ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯀꯔꯤꯅꯥ ꯐꯩꯔꯦꯝꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯇꯣꯝꯕ ꯊꯕꯛꯇꯤ ꯁꯨꯅꯤꯡꯗꯅ ꯅꯨꯡꯉꯥꯏꯕ ꯌꯥꯝꯅ ꯄꯥꯝꯕ, ꯃꯇꯝ ꯆꯨꯞꯄꯗ ꯋꯥꯉꯥꯡ ꯀꯝꯖꯥꯎ ꯍꯨꯟꯗꯨꯅꯇ ꯉꯥꯡꯂꯒ ꯂꯩꯕ ꯅꯨꯄꯥꯅꯤ꯫ ꯃꯥꯒꯤ ꯅꯨꯄꯤ ꯂꯥꯏꯕꯤꯅ ꯉꯝꯅꯕ ꯎꯄꯥꯏ ꯊꯤꯗꯨꯅ ꯃꯆꯥ ꯑꯅꯤ ꯑꯁꯤꯕꯨ ꯅꯣꯡꯃꯒꯤ ꯆꯔꯥ ꯋꯥꯠꯇꯅꯕ ꯍꯣꯠꯅꯔꯤ꯫ ꯊꯕꯛꯇꯤ ꯃꯅꯥ ꯑꯃꯠꯇ ꯁꯨꯅꯤꯡꯗꯕ ꯇꯣꯝꯕ ꯈꯣꯏꯖꯩ ꯈꯔ ꯄꯨꯔꯗꯨꯅ ꯅꯣꯡ ꯐꯨꯡ ꯉꯥꯟꯕꯗꯒꯤ ꯂꯩꯀꯥꯏ ꯄꯨꯈ꯭ꯔꯤꯗ ꯈꯣꯏ ꯆꯨꯞꯂꯨꯕꯗꯨ ꯉꯥ ꯃꯆꯥ ꯈꯔ ꯄꯨꯔꯗꯨꯅ ꯃꯌꯨꯝ ꯇꯝꯅ ꯍꯜꯂꯛꯏ꯫ ꯂꯥꯏꯕꯤ, ꯑꯣ ꯂꯥꯏꯕꯤ, ꯅꯪꯕꯨ ꯇꯥꯕ꯭ꯔꯣ? ꯑꯩ ꯍꯜꯂꯛꯂꯦꯅꯦꯍꯦ꯫ ꯉꯥꯁꯤ ꯑꯃꯨꯛꯇ ꯂꯧꯁꯤꯜꯂꯨ ꯂꯥꯎ꯫ ꯂꯩꯀꯥꯏ ꯄꯨꯈ꯭ꯔꯤꯁꯤꯁꯨ ꯑꯩꯅ ꯅꯨꯡꯇꯤꯒꯤ ꯈꯣꯏ ꯆꯣꯞ ꯆꯣꯞꯇꯅ ꯅꯣꯡꯃꯒꯤ ꯉꯥ ꯃꯔꯤ ꯃꯉꯥ ꯁꯠꯀꯠꯄꯗꯕ ꯁꯨꯛꯂꯦꯞ ꯂꯦꯞꯇ꯭ꯔꯕꯅꯤꯅ ꯉꯥꯕꯨ ꯑꯝꯇ ꯂꯩꯇ꯭ꯔꯕ꯭ꯔꯥ ꯀꯔꯤꯅꯣ? ꯅꯆꯥꯅꯨꯄꯥ ꯃꯥꯟꯕ ꯉꯥꯃꯨ ꯑꯃꯔ ꯑꯅꯤꯔ ꯐꯥꯔꯛꯄꯅꯤ꯫ ꯃꯁꯤ ꯑꯃꯨꯛꯇ ꯂꯧꯁꯤꯜꯂꯨ ꯂꯥꯎ꯫ ꯍꯩꯃꯥ, ꯄꯤꯛꯈ꯭ꯔꯕ ꯏꯃꯨꯡꯁꯤꯗ ꯀꯔꯤ ꯇꯧꯗꯅ ꯂꯩꯔꯤꯕꯅꯣ? ꯑꯩꯅ ꯀꯧꯕ ꯂꯝꯕꯒꯁꯤ ꯇꯥꯗꯦ ꯍꯥꯏ ꯋꯥꯅꯤ꯫ ꯂꯥꯏꯕꯤ, ꯍꯩ ꯂꯥꯏꯕꯤ! ꯕꯥꯕꯥ, ꯏꯃꯥ ꯂꯩꯇꯦ꯫ ꯏꯃꯥ ꯂꯩꯇꯕꯒꯤꯅꯤ ꯉꯁꯥꯏꯗꯒꯤ ꯌꯨꯝꯁꯦ ꯏꯆꯤꯛ ꯆꯤꯛꯏꯁꯦ꯫ ꯏꯃꯥ ꯂꯩꯔꯝꯃꯗꯤ ꯄꯥꯕꯨ ꯎꯕꯒ ꯉꯁꯥꯏꯅ ꯏꯁꯧ ꯍꯧꯔꯛꯑꯅꯤ꯫ ꯀꯔꯤ? ꯅꯃꯥ ꯆꯨꯝ ꯃꯥꯟꯕꯤꯗꯨ ꯂꯩꯇꯦꯕ? ꯁꯟꯙ꯭ꯌꯥ ꯌꯥꯆꯪꯂꯛꯂꯁꯤꯐꯥꯎ ꯃꯥꯗꯤ ꯀꯔꯥꯏ ꯆꯠꯂꯤꯕ? ꯍꯧꯖꯤꯛꯄꯨ ꯌꯨꯝꯒꯤ ꯅꯨꯄꯤꯅ ꯃꯤꯒꯤ ꯃꯌꯨꯝꯗ ꯆꯠꯄ ꯃꯇꯝꯂ ꯍꯥꯏꯕꯅꯤꯗ꯫ ꯃꯆꯥ ꯑꯄꯤꯛꯄ ꯑꯅꯤꯁꯤ ꯁꯦꯟꯅꯗꯅ ꯁꯟꯙ꯭ꯌꯥꯒꯤ ꯗꯨꯛ ꯊꯥꯎꯃꯩ ꯀꯠꯀꯗꯧ ꯃꯇꯝꯁꯤꯗ ꯃꯥꯅ ꯂꯩꯀꯥꯏ ꯀꯣꯏꯔꯤꯕꯅꯦ꯫ ꯍꯦ, ꯏꯄꯥꯒꯤ ꯊꯥꯗꯣꯏ, ꯅꯃꯥ ꯀꯔꯥꯏ ꯆꯠꯀꯅꯤ ꯍꯥꯏꯔꯝꯃꯤ? ꯀꯌꯥꯝ ꯀꯨꯏꯔꯦ ꯊꯣꯛꯈꯤꯕ? ꯑꯩꯁꯨ ꯈꯪꯗꯦ ꯕꯥꯕꯥ꯫ ꯃꯣꯏꯒꯤ ꯊꯈꯥꯏ ꯇꯥꯏ ꯍꯥꯏꯕ꯭ꯔꯥ ꯀꯩꯅꯣ, ꯁꯦꯜ ꯂꯩꯇꯦ ꯍꯥꯏꯗꯅ ꯏꯁꯧ ꯑꯔꯩꯕ ꯃꯈꯩ ꯇꯧꯔꯝꯃꯒ ꯉꯥꯡ ꯉꯥꯡꯗꯅ ꯊꯣꯛꯈꯤꯕꯅꯤ꯫ ꯍꯟ ꯍꯜꯂꯛꯈꯤꯁꯅꯨ꯫ ꯃꯗꯨꯒꯤ ꯍꯞꯇꯥ ꯊꯈꯥꯏ ꯂꯧꯕꯤ, ꯍꯞꯇꯥ ꯊꯈꯥꯏ ꯈꯨꯟꯕꯤ, ꯋꯥꯉꯥꯡ ꯈꯨꯗꯤꯡꯒꯤ ꯑꯣꯖꯥ, ꯑꯣꯖꯥꯅ ꯁꯣꯟꯕꯤꯗꯣ ꯉꯁꯤꯗꯤ ꯑꯩꯒꯤ ꯒꯨꯜ ꯈꯪꯍꯟꯒꯦ꯫ ꯃꯥꯅ ꯊꯥꯛꯂꯒ ꯆꯥꯕꯅꯤ ꯍꯥꯏꯗꯅ ꯑꯩꯅ ꯆꯩꯕꯤꯗꯕꯁꯤꯗ ꯃꯁꯥꯁꯦ ꯃꯃꯥ ꯑꯃꯅꯤ ꯍꯥꯏꯕꯁꯤ ꯄꯨꯡꯀꯥꯎ ꯀꯥꯎꯔꯕꯅꯦꯕ꯫ ꯈꯪꯅꯤꯗꯅ ꯉꯁꯤꯗꯤ ꯍꯟ ꯍꯜꯂꯛꯈꯤꯁꯅꯨ꯫ ꯀꯣꯝꯄꯥꯛ ꯃꯥꯟꯕ ꯃꯃꯥꯏꯗꯨꯗ ꯈꯣꯏꯖꯩꯁꯤꯅ ꯆꯤꯡꯒꯦꯕ ꯃꯥ꯫ ꯇꯥꯟꯖꯥꯗꯨꯗ ꯂꯥꯏꯕꯤ ꯃꯆꯥꯅꯨꯄꯥ ꯑꯄꯤꯛꯄꯗꯨ ꯐꯨ ꯐꯨꯗꯨꯅ ꯆꯪꯂꯛꯏ꯫ ꯅꯨꯃꯤꯠ ꯇꯥꯔꯕꯗꯤ ꯁꯥ ꯎꯆꯦꯛ ꯐꯥꯎꯕ ꯃꯌꯨꯝꯗ ꯍꯟꯖꯤꯟꯒꯅꯤ ꯈꯪꯉꯦ꯫ ꯃꯁꯤꯗꯩꯁꯤꯗ ꯅꯪꯅ ꯂꯝꯖꯥ ꯁꯔꯥ ꯃꯆꯥ ꯃꯌꯨꯝ ꯃꯀꯩ ꯂꯩꯖꯗꯕ ꯁꯥꯗꯅ ꯑꯁꯨꯛ ꯊꯦꯡꯂꯕꯁꯤ ꯐꯥꯎꯕ ꯂꯝꯖꯥꯎ ꯁꯣꯔꯣꯛꯇ ꯂꯩꯔꯝꯂꯤꯕꯅꯦꯕ꯫ ꯍꯌꯦꯡꯈꯩ ꯂꯩꯈꯤꯗ꯭ꯔꯥ ꯍꯥꯏꯌꯨ꯫ ꯍꯥꯏꯗꯨꯅꯤꯍꯦ ꯃꯁꯦ꯫ ꯏꯃꯥ, ꯐꯨꯔꯛꯀꯅꯨ, ꯅꯥꯏꯌꯦ꯫ ꯑꯩꯁꯦ ꯌꯨꯝꯗ ꯅꯨꯃꯤꯗꯥꯡ ꯇꯥꯔꯦꯅ ꯌꯨꯝꯗ ꯍꯟꯖꯤꯟꯖꯔꯛꯄꯅꯦ꯫ ꯏꯃꯥꯅ ꯂꯝꯕꯤꯗ ꯆꯠꯂꯒ ꯂꯩꯔꯝꯃꯤ ꯅꯠꯇ꯭ꯔꯣ? ꯀꯩꯅꯣ ꯈꯪꯗꯦ, ꯄꯪꯐꯨꯗ ꯐꯨꯏꯅꯦ꯫ ꯐꯨꯗ꯭ꯔꯕꯗꯤ ꯀꯩꯅꯣ? ꯏꯃꯥꯁꯤꯅ ꯊꯕꯛ ꯆꯠꯊꯣꯛꯈ꯭ꯔꯦ ꯈꯪꯂꯕꯗꯤ ꯌꯨꯝꯗ ꯅꯆꯦꯒ ꯏꯔꯦꯟꯖꯅ ꯂꯩꯕ ꯌꯥꯗ꯭ꯔꯣ? ꯍꯥ? ꯂꯩꯕ ꯍꯩꯇ꯭ꯔꯕ ꯌꯨꯝꯗ? ꯌꯥꯔꯣꯏꯌꯦ, ꯅꯪꯁꯨ ꯅꯄꯥ ꯁꯨꯅꯤꯡꯗꯕꯗꯨꯒꯤ ꯃꯆꯥꯅꯦ, ꯐꯔꯣꯏꯌꯦ꯫ ꯅꯄꯥꯒꯤ ꯏꯗꯣ ꯂꯧꯋꯦꯕ꯫ ꯑꯩꯅ ꯈꯥ ꯋꯥꯡ ꯆꯦꯟꯗꯅ ꯆꯤꯟ ꯊꯤ ꯊꯤꯗꯅ ꯇꯧꯔꯤ ꯃꯌꯥꯝꯁꯦ ꯏꯐꯤ ꯐꯅꯦꯛ ꯑꯍꯟꯕ ꯑꯃ ꯁꯦꯠꯅꯕ, ꯁꯅꯥ ꯂꯨꯄꯥ ꯁꯥꯅꯕ ꯅꯠꯇꯤꯌꯦ꯫ ꯅꯕꯨꯛ ꯃꯆꯥꯁꯤꯡꯗꯣ ꯅꯊꯤꯕꯣꯡ ꯅꯕꯨꯛ ꯊꯟꯅ ꯆꯥꯕ ꯉꯝꯅꯅꯕꯅꯤꯅꯦꯍꯦ꯫ ꯃꯍꯥ ꯁꯣꯔꯦꯟꯁꯥ, ꯅꯪ ꯉꯁꯤꯗꯤ ꯅꯊꯤꯕꯣꯡ ꯆꯥꯛ ꯑꯝꯇ ꯄꯤꯖꯔꯣꯏꯗꯕꯅꯤ ꯈꯪꯉꯨ ꯅꯪ꯫ ꯃꯁꯤꯒꯤ ꯆꯔꯣꯏ ꯃꯥꯟꯕꯤ ꯅꯨꯄꯤꯁꯤꯅ ꯀꯔꯤꯒꯤꯅꯣ ꯃꯄꯥ ꯑꯩ ꯂꯧꯕ ꯑꯅꯝ ꯍꯥꯏꯖꯤꯟꯗꯅ ꯀꯟꯕ ꯏꯆꯥꯅꯨꯄꯥꯁꯤ ꯐꯨ ꯐꯨꯗꯅ ꯄꯨꯔꯛꯂꯤꯕꯁꯦ? ꯃꯃꯥ ꯃꯥꯅ ꯈꯨꯂꯛꯁꯥ ꯑꯣꯏꯗꯅ ꯂꯩꯀꯥꯏ ꯁꯤꯟꯕ ꯊꯨꯡꯅꯕ ꯀꯣꯏꯔꯒ ꯂꯩꯔꯦ꯫ ꯃꯆꯥ ꯁꯦꯟꯅꯒꯦꯗꯤ ꯍꯥꯏꯗ꯭ꯔꯒ ꯃꯥꯅ ꯑꯣꯟꯁꯤꯟꯗꯅ ꯏꯆꯥꯁꯤꯗꯒ ꯐꯨꯔꯗꯅ ꯈꯪꯉꯤꯗꯅ꯫ ꯍꯩ ꯅꯨꯄꯤ, ꯀꯔꯤꯒꯤꯅꯣ ꯅꯪꯅ ꯅꯆꯥ ꯑꯄꯤꯛꯄꯁꯤꯗ ꯐꯨꯔꯤꯕꯁꯦ? ꯁꯟꯙ꯭ꯌꯥ ꯌꯥꯆꯪꯂꯛꯄꯁꯤꯗ ꯃꯤꯅ ꯇꯥꯔꯒ ꯏꯃꯨꯡꯁꯤ ꯀꯩꯊꯦꯜ ꯑꯣꯏꯅ ꯎꯔꯣꯏꯗ꯭ꯔꯅꯦꯍꯦ? ꯃꯁꯤ ꯂꯨꯛꯃꯥꯏ ꯃꯥꯟꯕꯤꯁꯤ ꯃꯁꯦ꯫ ꯍꯣꯏ, ꯏꯃꯨꯡꯁꯦ ꯃꯤꯅ ꯀꯩꯊꯦꯜ ꯑꯣꯏꯅ ꯎꯍꯟꯅꯤꯡꯗ꯭ꯔꯕꯗꯤ ꯅꯪꯁꯨ ꯃꯄꯥꯅꯤ, ꯅꯆꯥ ꯑꯅꯤꯈꯛ ꯂꯩꯕꯁꯦ ꯏꯃꯨꯡꯁꯤꯗ ꯅꯆꯥ ꯃꯁꯤꯡ ꯁꯨꯔꯤꯕ꯭ꯔꯥ ꯍꯥꯏꯅ ꯍꯥꯏꯐꯦꯠꯇꯁꯨ ꯌꯦꯡꯕꯤꯕ ꯃꯌꯥꯏꯅꯦ꯫ ꯅꯆꯥ ꯑꯅꯤ ꯁꯤꯐꯥꯎ ꯁꯦꯟꯅꯕ ꯉꯝꯗ꯭ꯔꯕꯗꯤ ꯅꯆꯥ ꯃꯉꯥꯒ ꯄꯣꯛꯂꯕꯗꯤ ꯅꯆꯥ ꯃꯁꯤꯡ ꯀꯥꯎꯗꯣꯔꯤꯅꯤ ꯍꯥ? ꯍꯩ, ꯂꯥꯏ ꯁꯒꯣꯜ ꯃꯥꯟꯕꯤ, ꯅꯨꯃꯤꯠ ꯆꯨꯞꯄ ꯑꯃ ꯂꯝꯕꯤ ꯁꯤꯟꯕ ꯊꯨꯡꯅ ꯊꯧꯔꯨꯔꯒ ꯍꯜꯂꯛꯄꯒ ꯏꯁꯧꯒ ꯇꯧꯗꯅ ꯈꯨꯅꯝꯁꯤꯗ ꯑꯣꯟ ꯑꯣꯟꯗꯅ ꯊꯥꯖꯤꯜꯂꯛꯂꯕꯗꯤ ꯅꯪ ꯎꯌꯥꯟ ꯃꯥꯟꯕ ꯅꯃꯥꯏꯗꯨ ꯑꯔꯦꯝꯕꯗ ꯀꯣꯞꯇꯅ ꯇꯣꯛꯀꯅꯤ꯫ ꯍꯣ, ꯃꯥꯏꯁꯤ ꯀꯣꯞꯅꯕ ꯊꯥꯖꯤꯜꯂꯛꯇꯧ ꯁꯔꯨꯛꯄꯨꯗꯤ ꯁꯤꯡꯒꯩꯕꯥꯛ ꯑꯃ ꯄꯥꯏꯔꯒ ꯀꯣꯛꯁꯤꯗ ꯊꯣꯝꯖꯤꯟꯒꯦꯒ ꯊꯣꯝꯖꯤꯟꯕꯤꯔꯛꯑꯣ꯫ ꯁꯤꯖꯈ꯭ꯔꯒꯦ꯫ ꯃꯤꯒꯤ ꯁꯦꯜꯍꯨꯟꯕꯤ ꯍꯞꯇꯥ ꯊꯈꯥꯏ ꯃꯌꯥꯝꯁꯤꯒꯤ ꯁꯥꯔꯤ ꯃꯊꯥ ꯃꯌꯥꯝꯁꯦ ꯀꯣꯛꯂꯒꯅꯦ ꯅꯨꯡꯉꯥꯏꯅ ꯂꯩꯔꯝꯂꯤꯅ ꯂꯩꯖꯈ꯭ꯔꯒꯦ꯫ ꯄꯨꯕ ꯊꯥꯡꯕ ꯉꯝꯖꯗ꯭ꯔꯦꯕ ꯑꯩ꯫ ꯍꯦ, ꯄꯨꯛꯂꯥꯎꯕꯤ ꯃꯥꯟꯕꯤ, ꯅꯆꯤꯟ ꯑꯗꯨꯛ ꯀꯟꯕ ꯅꯪꯕꯨ ꯌꯣꯡ ꯅꯤꯡꯊꯧꯅ ꯂꯥꯏꯔꯝꯂꯦꯟꯅ ꯆꯪꯍꯟꯕꯤꯔꯛꯀꯅꯤ ꯈꯜꯂꯤꯕ꯭ꯔꯣ? ꯍꯣ, ꯂꯥꯏꯔꯝꯂꯦꯟꯅ ꯆꯪꯍꯟꯕꯤꯔꯛꯇ꯭ꯔꯕꯁꯨ ꯀꯥꯏꯗꯦ꯫ ꯚꯨꯠ ꯑꯣꯜꯂꯒ ꯃꯤꯒꯤ ꯁꯩꯖꯤꯟ ꯁꯌꯥꯗ ꯅꯞꯂꯒ ꯑꯣꯏꯔꯁꯨꯅꯦ, ꯅꯨꯡꯉꯥꯏꯅ ꯂꯩꯖꯔꯒꯦ꯫ ꯃꯤꯒꯤ ꯁꯦꯟꯗꯣꯟ ꯃꯌꯥꯝꯁꯤꯒꯤ ꯃꯊꯥ ꯄꯨꯒꯗꯕꯒꯤ ꯁꯔꯨꯛ ꯁꯥꯈ꯭ꯔꯕ ꯀꯥꯂꯦꯟꯒꯤ ꯅꯨꯡꯁꯥꯒꯁꯦ ꯑꯩꯅ ꯁꯥꯔꯤꯕ ꯃꯊꯥꯁꯦ ꯃꯁꯤ ꯌꯧꯅ ꯁꯥꯕ ꯅꯠꯇꯦ꯫ ꯑꯗꯨꯅ ꯅꯣꯔꯣꯛꯇ ꯇꯥꯔꯁꯨ ꯃꯍꯨꯠꯅꯤ꯫ ꯑꯣ, ꯑꯑꯣꯟ ꯑꯑꯣꯟ ꯆꯥꯕ ꯌꯥꯝ ꯍꯩꯌꯦ ꯅꯪꯁꯦ꯫ ꯅꯃꯤꯠꯇꯨꯗ ꯁꯦꯜ ꯎꯕ ꯌꯥꯗꯤꯌꯦ꯫ ꯑꯗꯨꯅꯗꯤ ꯃꯤꯒꯤ ꯁꯦꯟꯗꯣꯟꯅ ꯅꯈ꯭ꯋꯥꯡ ꯀꯣꯏꯕ ꯇꯥꯕꯅꯤ ꯀꯩ꯫ ꯁꯦꯜ ꯄꯨꯕ ꯍꯩꯕꯤ ꯅꯪꯅ ꯃꯊꯥ ꯁꯥꯗꯅ ꯏꯪꯅ ꯆꯤꯛꯅ ꯄꯨꯈ꯭ꯔꯤ ꯃꯄꯥꯜꯗ ꯈꯣꯏ ꯆꯣꯞꯂꯒ ꯂꯩꯕ ꯑꯩꯅ ꯁꯥꯔꯨ ꯌꯥꯕ꯭ꯔꯣ? ꯍꯣ, ꯁꯨꯅꯤꯡꯗꯕ ꯅꯨꯄꯥ ꯅꯉꯣꯟꯗ ꯂꯩꯔꯨꯕꯗꯒꯤꯅꯦ ꯑꯩꯅ ꯉꯁꯤ ꯀꯣꯛ ꯁꯪꯄꯥꯏꯃꯨꯛ ꯆꯥꯎꯔꯤꯕꯁꯦ꯫ ꯃꯇꯨ ꯊꯤꯔꯒ ꯃꯆꯥ ꯄꯣꯛꯀꯅꯤ ꯈꯛ ꯈꯪꯕ, ꯁꯦꯜ ꯁꯤꯀꯤ ꯑꯃ ꯇꯥꯅꯤ ꯈꯪꯗꯕ, ꯏꯆꯥꯅ ꯀꯔꯤ ꯆꯥꯔꯤ, ꯏꯇꯨꯅ ꯀꯔꯤ ꯁꯦꯠꯂꯤ ꯍꯥꯏꯕ ꯈꯪꯗꯕ ꯅꯪꯕꯨ ꯅꯨꯄꯥꯔꯣ? ꯃꯋꯥ ꯃꯄꯨꯔꯣꯏꯕꯅ ꯁꯦꯜ ꯇꯥꯅꯤ ꯈꯪꯗꯕꯗꯒꯤ ꯃꯥꯒꯤ ꯅꯨꯄꯤꯅ ꯃꯆꯤꯟ ꯊꯤ ꯊꯤꯗꯨꯅ ꯁꯦꯜ ꯄꯨꯕ ꯍꯩꯔꯛꯄꯅꯤꯁꯦ ꯈꯤꯠ ꯀꯥꯎꯕꯤꯅꯨ꯫ ꯅꯣꯡꯃꯒꯤ ꯍꯥꯎꯕ ꯍꯥꯎꯇꯕ ꯆꯥꯛ ꯆꯔꯥ ꯑꯅꯤ ꯁꯨꯅ ꯆꯥꯕ ꯐꯪꯖꯔꯤꯕꯗꯣ ꯆꯤꯟ ꯀꯟꯕꯤ ꯅꯕꯦꯝꯃꯒꯤ ꯏꯄꯥꯜꯅꯅꯤ ꯍꯥꯏꯕꯁꯦ ꯈꯔ ꯈꯔꯁꯨ ꯈꯟꯊꯕꯤꯌꯣ꯫ ꯁꯦꯜ ꯄꯨꯕꯅ ꯍꯩ, ꯁꯦꯜ ꯁꯤꯖꯤꯟꯅꯕꯅ ꯍꯩꯇ꯭ꯔꯤꯕ ꯍꯥꯏꯔꯁꯨ ꯑꯩꯉꯣꯟꯗ ꯍꯦꯛꯇ ꯇꯥꯏꯅꯔꯛꯀꯅꯤ꯫ ꯅꯠꯇꯦ, ꯅꯪꯒꯤ ꯃꯁꯥ ꯅꯥꯟꯕ, ꯋꯥꯍꯩ ꯋꯥꯇꯥ ꯐꯖꯕ, ꯍꯋꯥ ꯁꯦꯟꯗꯟ ꯇꯣꯡꯕ ꯑꯣꯖꯥ ꯃꯌꯥꯝ ꯑꯗꯨꯗꯗꯤ, ꯍꯩ, ꯃꯣꯏꯅꯗꯤ ꯍꯞꯇꯥ ꯊꯈꯥꯏꯒꯤ ꯇꯣꯜꯂꯤꯕ ꯁꯦꯟꯗꯣꯟ ꯃꯌꯥꯝꯗꯨ ꯀꯣꯛꯄꯤꯒꯦ ꯀꯥꯏꯅꯗꯤ ꯅꯣꯡꯇ ꯍꯥꯏꯕꯤꯔꯛꯂꯤꯔꯣꯏ, ꯍꯥ? ꯃꯣꯏꯒꯤ ꯃꯤꯐꯝꯗꯤ ꯁꯣꯏꯕ ꯌꯥꯗꯦꯗꯅ ꯆꯥꯛ ꯐꯥꯎꯕ ꯅꯕꯨꯛ ꯊꯟꯗꯅ ꯍꯧꯒꯠꯈꯤꯅꯤ꯫ ꯑꯣꯖꯥ ꯂꯥꯛꯑꯦ ꯍꯥꯏꯔꯕꯗꯤ ꯅꯈꯣꯡ ꯍꯥꯝꯅꯤꯡꯕ ꯐꯥꯎꯕ ꯈꯥꯡꯖꯤꯜꯂꯒ ꯃꯣꯏꯒꯤ ꯚꯥꯁꯟ ꯃꯌꯥꯝꯗꯨ ꯇꯥꯕ ꯉꯝꯃꯤꯅꯦ꯫ ꯍꯣ, ꯃꯣꯏꯒꯤ ꯚꯥꯁꯟꯗꯣ ꯈꯔ ꯇꯥꯗ꯭ꯔꯕꯗꯤ ꯁꯦꯜ ꯄꯨꯕ ꯐꯪꯈꯤꯗ꯭ꯔꯣ? ꯃꯤꯔꯦꯝ ꯅꯪꯒ ꯑꯣꯟꯁꯤꯟꯅꯔꯒꯅꯦ, ꯋꯥꯔꯤ ꯁꯥꯟꯅꯗꯅ ꯑꯔꯦꯝꯕꯗ ꯈꯅꯥꯎ ꯀꯪꯅꯅꯕꯅꯤ꯫ ꯍꯌꯦꯡꯁꯦ ꯊꯈꯥꯏ ꯇꯥꯔꯤ꯫ ꯑꯗꯨꯅ ꯎꯄꯨꯗ ꯀꯔꯤ ꯀꯔꯤ ꯌꯥꯎꯕ, ꯌꯣꯟꯕ ꯌꯥꯕ ꯐꯤꯖꯦꯠ ꯐꯤꯒꯥꯏ ꯌꯥꯎꯔꯤꯒꯦ ꯑꯃꯨꯛꯇ ꯌꯦꯡꯂꯨꯈꯤꯒꯦ꯫ ꯑꯩꯅ ꯌꯣꯟꯃꯟꯗꯅ ꯎꯄꯨ ꯃꯅꯨꯡꯗꯨꯁꯨ ꯏꯍꯥꯡ ꯍꯥꯡꯂꯕꯅꯤꯅꯦ ꯇꯧꯔꯤꯁꯦ꯫ ꯌꯣꯟꯕ ꯌꯥꯕ ꯀꯔꯤ ꯄꯣꯠꯄꯨ ꯌꯥꯎꯔꯝꯗꯧꯔꯤꯕ? ꯌꯣꯟꯕ ꯍꯦꯟꯃꯟꯗꯅ ꯁꯦꯠꯅꯤꯡꯉꯥꯏ ꯐꯅꯦꯛ ꯐꯥꯎꯕ ꯍꯦꯛ ꯂꯩꯁꯤꯜꯂꯛꯇ꯭ꯔꯕꯅꯤ ꯇꯧꯔꯤꯁꯦ꯫ ꯑꯩꯅ ꯏ ꯀꯥꯔꯛꯑꯗꯤꯕ ꯅꯪꯒꯤ ꯐꯩꯖꯣꯝꯗꯨꯃꯁꯨ ꯌꯣꯟꯊꯣꯛꯄ ꯁꯣꯏꯗ꯭ꯔꯕꯅꯤ꯫ ꯎꯄꯨ ꯃꯅꯨꯡꯗ ꯁꯨꯝ ꯇꯥꯗꯅ ꯂꯩꯔꯒ ꯀꯩꯗꯧꯔꯨꯅꯤ? ꯅꯣꯡꯃꯇ ꯂꯩꯀꯥꯏꯒꯤ ꯊꯧꯗꯣꯛ ꯋꯥꯊꯣꯛ ꯑꯃꯠꯇ ꯆꯠꯄꯁꯨ ꯅꯠꯇꯦ꯫ ꯈꯨꯜꯒꯤ ꯄꯨꯈ꯭ꯔꯤꯗ ꯅꯨꯃꯤꯠ ꯆꯨꯞꯄ ꯑꯃ ꯂꯩꯔꯕꯅꯤꯅ ꯌꯨꯝꯁꯤꯗ ꯁꯦꯠꯅꯤꯡꯉꯥꯏ ꯆꯥꯅꯤꯡꯉꯥꯏ ꯂꯩꯇ꯭ꯔꯕꯁꯨ ꯅꯁꯥꯗꯒꯤ ꯋꯥꯡꯕ ꯍꯦꯟꯕ ꯈꯣꯏꯖꯩ ꯑꯃꯒ ꯃꯣꯔꯥ ꯁꯦꯒꯥꯏꯕꯗꯨ ꯑꯃꯒ ꯂꯩꯔꯕꯗꯤ ꯌꯥꯔꯕ ꯅꯠꯇ꯭ꯔꯣ? ꯍꯣ, ꯑꯩꯒꯤꯗꯤ ꯀꯔꯤꯁꯨ ꯀꯥꯏꯗꯤꯌꯦ꯫ ꯌꯣꯟꯅꯤꯡꯉꯥꯏ ꯄꯣꯠ ꯍꯦꯛ ꯂꯩꯇ꯭ꯔꯒꯅ ꯅꯆꯥ ꯄꯨꯛꯂꯥꯎꯕꯤ ꯃꯥꯟꯕ ꯑꯅꯤꯁꯦ ꯍꯦꯛ ꯌꯣꯟꯊꯣꯛꯈ꯭ꯔꯁꯨ ꯀꯥꯏꯗꯦ꯫ ꯃꯣꯏ ꯑꯅꯤꯅ ꯆꯥꯒꯦ ꯆꯥꯒꯦꯅ ꯈꯣꯡꯕꯁꯦ ꯇꯥꯗꯅꯕ꯫ ꯃꯁꯤꯒꯤ ꯁꯨꯝ ꯑꯀꯪꯕ ꯃꯥꯟꯕ ꯅꯨꯄꯥꯁꯤꯒ ꯑꯣꯟꯁꯤꯟꯅꯔꯒ ꯑꯩꯒꯤ ꯁꯦꯟꯊꯥꯡ ꯐꯪꯒꯗꯕ ꯅꯠꯇꯦ꯫ ꯏꯆꯦ ꯃꯦꯝꯆꯥꯍꯣꯏꯒꯤ ꯂꯨꯍꯣꯡꯕꯗꯨꯕꯨ ꯅꯨꯄꯤ ꯃꯌꯨꯝꯒꯤ ꯃꯤ ꯍꯟꯅꯈ꯭ꯔꯕ ꯖꯥꯠꯂꯅꯦ? ꯃꯇꯝꯁꯤꯒ ꯍꯥꯏꯔꯨꯔꯕꯗꯤ ꯍꯜꯂꯝꯕꯁꯨ ꯌꯥꯏ꯫ ꯃꯥꯒꯤ ꯃꯅꯥꯛꯇ ꯆꯠꯄ ꯅꯠꯇꯅ ꯑꯩꯒꯤ ꯎꯄꯥꯏ ꯂꯩꯇꯦ꯫ ꯍꯌꯦꯡꯗꯤ ꯅꯣꯡ ꯉꯥꯟꯗ꯭ꯔꯤꯉꯩꯗꯒꯤ ꯊꯈꯥꯏ ꯇꯥꯏ ꯍꯥꯏꯗꯅ ꯁꯦꯟꯍꯨꯟꯕꯤ ꯂꯧꯕ ꯂꯥꯛꯂꯅꯤ꯫ ꯑꯩ ꯂꯥꯏꯕꯛ ꯑꯃꯨꯛꯇ ꯌꯦꯡꯍꯧꯔꯨꯕꯅ ꯐꯅꯤ ꯁꯤꯗꯤ꯫" ꯑꯁꯤ ꯈꯜꯂꯗꯨꯅ ꯂꯥꯏꯕꯤ ꯃꯦꯝꯆꯥꯒꯤ ꯃꯌꯨꯝ ꯇꯝꯅ ꯂꯥꯛꯏ꯫ "ꯏꯆꯦ, ꯅꯨꯄꯤ ꯃꯌꯨꯝꯒꯤ ꯃꯤ ꯍꯟꯅꯈ꯭ꯔꯕ꯭ꯔꯣ?" "ꯍꯟꯈ꯭ꯔꯦ, ꯍꯟꯈ꯭ꯔꯦ꯫ ꯏꯆꯥꯒ ꯏꯃꯧꯒ ꯆꯥꯛ ꯄꯤꯖꯅꯕ ꯆꯥꯛꯈꯨꯝꯗ ꯃꯌꯥꯝ ꯂꯥꯡꯍꯧꯔꯤ꯫ ꯃꯄꯥꯟꯗ ꯃꯤ ꯂꯥꯛꯍꯧꯏ ꯍꯥꯏꯕꯗꯨꯗ ꯊꯣꯛꯂꯛꯂꯤꯕꯅꯤ꯫ ꯅꯠꯇꯦ, ꯅꯪꯕꯨ ꯄꯣꯠꯌꯦꯡ ꯊꯤꯟꯕ ꯂꯥꯛꯂꯤꯕꯔꯣ? ꯍꯌꯦꯡ ꯀꯣꯛ ꯏꯪꯅ ꯇꯞꯅ ꯄꯤꯔꯕꯁꯨ ꯌꯥꯕꯁꯤꯗ꯫" "ꯑꯁ, ꯏꯆꯦ, ꯅꯪꯁꯤꯃ꯫ ꯑꯩꯒꯤꯁꯦ ꯏꯆꯦꯒꯤ ꯄꯣꯠꯌꯦꯡ ꯊꯤꯟꯕ ꯂꯥꯛꯄ ꯅꯠꯇꯤꯌꯦ꯫" "ꯍꯣꯏꯅꯦ, ꯑꯩꯁꯨ ꯄꯣꯠꯌꯦꯡ ꯄꯤꯕ ꯂꯥꯛꯄ ꯑꯣꯏꯔꯝꯃꯣꯏ ꯈꯜꯂꯦꯕ꯫ ꯑꯩꯅ ꯄꯣꯠꯌꯦꯡ ꯄꯤꯔꯛꯀꯗꯕ ꯃꯤ ꯃꯥꯟꯗꯦꯅ ꯆꯦꯄꯥꯎ ꯌꯧꯔꯨꯅꯨ ꯍꯥꯏꯈꯤꯕꯅꯤ꯫ ꯀꯔꯤ ꯂꯩꯒꯦ ꯅꯪꯅ ꯑꯊꯦꯡꯕꯁꯤꯗ ꯅꯪꯍꯧꯔꯣꯏꯗꯕꯗꯧꯅ ꯐꯨꯠ ꯐꯥꯎꯖꯤꯜꯂꯛꯏꯕꯁꯤꯕꯣ? ꯏꯃꯧꯒꯤ ꯑꯋꯨꯟꯄꯣꯠ ꯌꯦꯡꯒꯦ ꯍꯥꯏꯕꯔꯣ?" "ꯏꯆꯦ, ꯆꯥꯅꯤꯡꯉꯥꯏ ꯐꯥꯎ ꯂꯩꯇꯕ ꯑꯩꯅ ꯃꯧꯒꯤ ꯑꯋꯨꯟꯄꯣꯠ ꯌꯦꯡꯂꯨꯔꯒ ꯀꯔꯤꯕꯨ ꯀꯥꯟꯅꯗꯧꯔꯤꯅꯣ? ꯁꯨꯝꯗꯧꯕꯅꯤ, ꯅꯅꯥꯎꯁꯦ ꯍꯌꯦꯡ ꯊꯈꯥꯏ ꯇꯥꯔꯤꯌꯦ꯫ ꯑꯗꯨꯒꯤ ꯑꯊꯨꯕꯒꯤ ꯏꯆꯦꯗꯒꯤ ꯁꯦꯜ ꯈꯖꯤꯛꯇ ꯂꯧꯔꯨꯒꯦ ꯍꯥꯏꯅ ꯂꯥꯛꯂꯤꯕꯅꯤ꯫" "ꯀꯔꯤꯅꯣꯗ ꯂꯥꯏꯕꯤ? ꯑꯌꯨꯛ ꯅꯨꯡꯊꯤꯜꯃꯛꯁꯨ ꯅꯠꯇꯦ, ꯅꯨꯃꯤꯗꯥꯡ ꯑꯊꯦꯡꯕꯁꯤꯗ꯫ ꯅꯠꯇꯦ, ꯅꯪꯕꯨ ꯅꯁꯥꯗ ꯀꯔꯤꯝꯇ ꯑꯀꯤꯕ ꯐꯥꯎꯗ꯭ꯔꯕ꯭ꯔꯥ ꯍꯥꯏ ꯋꯥꯅꯤ? ꯏꯆꯥ ꯅꯨꯄꯥ ꯂꯨꯍꯣꯡꯕꯒꯤ ꯃꯔꯥꯡ ꯃꯔꯥꯡ ꯃꯔꯛꯁꯤꯗ ꯏꯆꯦ ꯁꯦꯜꯒ ꯂꯩꯇꯦꯀꯣ꯫ ꯂꯥꯛꯂꯕꯅꯤꯅ ꯅꯆꯥ ꯑꯅꯤꯅ ꯆꯥꯅꯕ ꯑꯆꯥ ꯑꯊꯛ ꯈꯔ ꯄꯨꯈꯣꯁꯦ꯫" "ꯏꯆꯦ, ꯅꯅꯥꯎꯗꯤ ꯚꯨꯠ ꯄ꯭ꯔꯦꯠꯀ ꯑꯃꯠꯇ ꯀꯤꯕ ꯐꯥꯎꯗ꯭ꯔꯦ꯫ ꯍꯞꯇꯥ ꯊꯈꯥꯏꯅ ꯃꯀꯤꯔꯦ꯫ ꯑꯗꯨꯅꯕꯨ ꯁꯦꯜ ꯐꯪꯒꯗꯕ ꯏꯆꯦꯒꯤ ꯅꯈꯣꯡ ꯑꯁꯤꯗ ꯇꯨꯔꯔꯤꯕꯁꯤꯅꯤ꯫ ꯁꯦꯜ ꯂꯩꯇꯦꯒ ꯍꯥꯏꯅꯨꯀꯣ ꯏꯆꯦ꯫ ꯉꯁꯥꯏ ꯁꯣꯏꯗꯅ ꯄꯣꯠꯌꯦꯡ ꯁꯦꯜ ꯃꯌꯥꯝ ꯑꯃ ꯇꯥꯔꯝꯒꯅꯤ꯫ ꯑꯗꯨꯗꯒꯤ ꯅꯅꯥꯎꯒꯤ ꯑꯆꯤꯟꯕꯁꯦ ꯄꯤꯗꯕ ꯌꯥꯔꯣꯏꯀꯣ꯫ ꯃꯤꯒꯤ ꯃꯅꯥꯛꯇꯒ ꯑꯃꯠꯇ ꯆꯠꯇꯅ ꯏꯆꯦꯒꯤ ꯅꯅꯥꯛ ꯇꯝꯅ ꯂꯥꯛꯂꯤꯕꯁꯤꯅꯤ꯫" "ꯂꯥꯏꯕꯤ ꯏꯕꯦꯝꯃ, ꯅꯪꯁꯤ ꯂꯥꯏꯇꯦꯍꯦ ꯂꯥꯏꯃ꯫ ꯆꯤꯟꯗꯣꯜ ꯂꯩꯇꯣꯟꯅ ꯐꯔꯤꯕ, ꯁꯦꯜ ꯄꯤꯔꯣꯏꯒ ꯉꯝꯗꯦ꯫ ꯉꯁꯥꯏ ꯃꯤꯅ ꯄꯤꯔꯝꯕ ꯄꯣꯠꯌꯦꯡ ꯁꯦꯜ ꯐꯥꯎꯕ ꯃꯁꯤꯡ ꯄꯥꯊꯣꯛꯇ꯭ꯔꯤ꯫ ꯅꯇꯧꯗꯣ ꯎꯕꯗꯅꯦ ꯏꯆꯦꯁꯨ ꯅꯨꯡꯉꯥꯏꯇ꯭ꯔꯦ꯫ ꯑꯗꯨꯅ ꯅꯪꯒꯤ ꯁꯦꯜꯗꯣ ꯀꯌꯥꯅꯣ ꯄꯨꯈ꯭ꯔꯣ꯫ ꯊꯨꯅꯗꯤ ꯄꯤꯔꯛꯎꯀꯣ꯫ ꯄꯣꯠꯌꯦꯡ ꯁꯦꯜ ꯑꯍꯤꯡ ꯂꯦꯟꯗ꯭ꯔꯤꯉꯩꯗ ꯄꯤꯈꯤꯕꯅꯤ ꯀꯥꯏꯅ ꯊꯧꯅꯕꯗꯣ ꯏꯆꯦ ꯏꯀꯥꯏꯀꯣ꯫ ꯅꯅꯥꯎ ꯁꯨꯡꯁꯣꯏ ꯁꯣꯏꯔꯣꯏꯁꯦ꯫ ꯏꯆꯦ, ꯍꯌꯦꯡꯒ ꯍꯨꯜꯂꯕꯗꯤ ꯑꯩꯒꯤ ꯊꯈꯥꯏ ꯍꯨꯟꯕꯤꯁꯦ ꯇꯪꯈꯥꯏ ꯆꯜꯂꯅꯤ꯫ ꯑꯗꯨꯅ ꯍꯞꯇꯥ ꯍꯨꯟꯕꯤ ꯑꯃꯁꯨ ꯂꯧꯅꯕ ꯀꯟꯅ ꯑꯣꯖꯥꯁꯤꯡꯅ ꯍꯥꯏꯅꯔꯤ꯫ ꯑꯗꯨ ꯍꯦꯛ ꯄꯤꯔꯛꯄꯒ ꯏꯆꯦꯒꯤꯁꯨ ꯁꯣꯏꯗꯅ ꯅꯅꯥꯎ ꯑꯗꯨꯝ ꯇꯧꯖꯔꯛꯀꯦ꯫" "ꯐꯔꯦ, ꯐꯔꯦ, ꯏꯆꯦ ꯅꯪꯒꯤ ꯁꯦꯜꯗꯣ ꯂꯧꯊꯣꯛꯂꯨꯈꯤꯒꯦ꯫" ꯁꯤ ꯌꯧꯔꯗꯤ ꯃꯤ ꯍꯦꯛ ꯇꯥꯏꯗ꯫ ꯊꯤꯕꯕꯨ ꯀꯜꯂꯗꯤ ꯁꯦꯜ ꯐꯪꯉꯦꯗꯨꯅꯤ꯫ ꯁꯣꯔꯒꯁꯦ ꯑꯃꯨꯛꯇ ꯆꯥꯅꯤꯡ ꯇꯥꯅ ꯍꯣꯟꯈꯤꯒꯦ꯫ ꯉꯁꯥꯏ ꯃꯈꯩ ꯃꯊꯥ ꯁꯥꯃꯟꯗꯅ ꯁꯣꯔ ꯍꯣꯟꯐꯝꯒ ꯈꯪꯕꯖꯥꯠ ꯅꯠꯇꯦ ꯇꯧꯔꯤꯁꯦ꯫ ꯑꯁꯨꯝꯅ ꯁꯦꯜꯗꯨ ꯐꯪꯂꯕꯗ ꯂꯥꯏꯕꯤ ꯃꯊꯥ ꯀꯣꯛꯂꯦ ꯈꯟꯅ ꯃꯁꯥꯗꯨ ꯏꯌꯥꯡ ꯍꯦꯛ ꯌꯥꯡꯏ꯫ ꯃꯊꯪꯒꯤ ꯅꯣꯡꯐꯨꯡ ꯉꯥꯟꯕꯒꯗꯤ ꯍꯞꯇꯥ ꯊꯥꯈꯥꯏ ꯇꯥꯏ ꯍꯥꯏꯗꯅ ꯃꯥꯒꯤ ꯃꯥꯒꯤ ꯁꯦꯜ ꯂꯧꯕ ꯃꯍꯩ ꯃꯍꯩ ꯂꯥꯛꯅꯔꯤ꯫ ꯏꯃꯥ ꯏꯕꯦꯝꯃ, ꯑꯩꯒꯤ ꯌꯨꯝꯗ ꯁꯦꯜ ꯈꯣꯝꯕ ꯂꯥꯛꯂꯤꯕ ꯃꯤꯌꯥꯝꯁꯤꯗꯤ ꯕꯣꯔ ꯂꯥꯏ ꯈꯨꯔꯨꯝꯕ ꯂꯥꯛꯄꯗꯨ ꯃꯉꯥꯏꯔꯦꯅꯦ꯫ ꯏꯃꯥꯒꯤ ꯊꯥꯗꯣꯏ, ꯏꯁꯤꯡ ꯈꯨꯖꯥꯏ ꯑꯝꯇ ꯀꯜꯂꯛꯎ꯫ ꯏꯁꯤꯡ ꯑꯏꯪꯕ ꯈꯨꯖꯥꯏ ꯑꯝꯇ ꯅꯦꯠ ꯇꯥꯅ ꯊꯛꯆꯤꯜꯂꯒ ꯏꯃꯥꯒꯤ ꯊꯥꯖꯤꯟꯗ ꯍꯨꯟꯕ ꯃꯤꯍꯨꯟꯁꯦ ꯑꯃꯨꯛꯇ ꯐꯥꯖꯤꯟꯒꯦ꯫ ꯍꯩ ꯊꯥꯗꯣꯏ, ꯏꯃꯥꯅ ꯍꯥꯏꯔꯤꯁꯤ ꯇꯥꯕ꯭ꯔꯥ? ꯍꯣ, ꯅꯆꯥꯅꯨꯄꯤꯅ ꯇꯥꯗ꯭ꯔꯁꯨ ꯐꯖꯕꯤ ꯑꯩꯅꯗꯤ ꯇꯥꯔꯦ꯫ ꯉꯁꯤꯗꯤ ꯅꯪ ꯂꯣꯠꯄ ꯅꯪꯍꯧꯗ꯭ꯔꯕ꯭ꯔꯣ? ꯍꯩꯃꯥ, ꯏꯆꯦ, ꯀꯔꯣꯝꯗꯒꯤꯅꯣ ꯑꯌꯨꯛ ꯑꯉꯟꯕꯁꯤꯗ ꯌꯥꯝ ꯊꯥꯖꯗꯤꯌꯦ꯫ ꯁꯅꯥ ꯏꯕꯦꯝꯃꯗꯤ ꯁꯦꯜ ꯂꯧꯈꯤꯕ ꯅꯨꯃꯤꯠꯇꯒꯤ ꯅꯁꯛꯇꯣ ꯎꯖꯒꯦ ꯐꯪꯖꯈꯤꯗ꯭ꯔꯦ꯫ ꯑꯗꯨꯅ ꯑꯌꯨꯛꯁꯤꯗꯅꯦ ꯐꯨꯅꯤꯡ ꯁꯛꯇꯥ ꯇꯥꯕ ꯅꯁꯛꯇꯣ ꯌꯦꯡꯍꯧꯔꯨꯔꯒꯦ ꯍꯥꯏꯗꯅ ꯂꯥꯛꯂꯤꯕꯅꯤ꯫ ꯅꯌꯨꯝꯁꯤꯗ ꯑꯩꯅ ꯂꯥꯛꯂꯤꯕꯁꯦ ꯉꯁꯤꯒ ꯊꯥꯔꯒ ꯀꯌꯥꯔꯛꯇꯤ ꯁꯨꯔꯦ? ꯅꯪꯅ ꯎꯆꯤ ꯁꯥꯗꯅ ꯂꯩꯅꯨꯡꯗꯕꯨ ꯂꯣꯠꯂꯨꯕ꯭ꯔꯣ? ꯅꯣꯡꯃꯇ ꯎꯕ ꯀꯧꯕ ꯂꯩꯇꯦ꯫ ꯂꯣꯠꯄ ꯅꯠꯇꯦ ꯏꯆꯦ, ꯑꯩꯅ ꯌꯨꯝꯗ ꯂꯩꯇꯕ ꯇꯥꯟꯖꯥ ꯑꯣꯏ ꯇꯧꯔꯤꯅꯤ꯫ ꯐꯔꯦ ꯐꯔꯦ, ꯉꯁꯤꯗꯤ ꯇꯥꯟꯖꯥ ꯆꯥꯔꯕꯅꯤꯅ ꯀꯗꯥꯏ ꯑꯩꯒꯤ ꯁꯦꯜꯗꯣ ꯊꯨꯅ ꯄꯨꯊꯣꯔꯛꯎ꯫ ꯂꯩꯇꯦ ꯀꯥꯏꯅ ꯍꯥꯏꯕ ꯌꯥꯔꯣꯏ꯫ ꯅꯪꯒꯤ ꯅꯌꯨꯝꯁꯤꯗꯒꯤ ꯁꯦꯜ ꯂꯧꯕ ꯆꯪꯂꯛꯂꯝꯕ ꯃꯤ ꯃꯌꯥꯝꯗꯨꯒꯤ ꯃꯆꯤꯟ ꯍꯪꯂꯒ ꯆꯪꯂꯛꯂꯤꯕꯅꯤ ꯑꯩꯒꯤꯁꯦ꯫ ꯃꯤꯒꯤ ꯁꯦꯜꯅ ꯄꯤꯔꯒ ꯑꯩꯒꯤ ꯁꯦꯜꯅ ꯄꯤꯗꯕ ꯌꯥꯔꯣꯏ ꯍꯥꯏꯔꯤꯕꯁꯤꯅꯤ꯫ ꯑꯩ ꯁꯤꯕꯨ ꯁꯦꯜ ꯄꯥꯝꯕꯤꯗꯧꯅ ꯍꯞꯇꯥ ꯊꯥꯈꯥꯏ ꯍꯨꯟꯅꯕ ꯍꯣꯠꯅꯔꯤꯉꯩꯗ ꯍꯞꯇꯥ ꯊꯥꯈꯥꯏ ꯍꯨꯟꯕ ꯅꯪꯅꯗꯕ ꯁꯦꯜ ꯂꯧꯔꯨꯕ ꯅꯣꯏꯒꯤ ꯁꯦꯜ ꯁꯤꯡꯅꯕ ꯁꯦꯜꯒ ꯂꯩꯇ꯭ꯔꯦ ꯑꯩ꯫ ꯍꯦ, ꯀꯔꯤꯅꯣ ꯁꯦꯜ ꯄꯤꯔꯛꯎ ꯍꯥꯏꯔꯒ ꯅꯆꯤꯟꯅ ꯃꯨꯔꯨꯝ ꯃꯨꯔꯨꯝ ꯁꯣꯜꯂꯤꯕꯗꯣ? ꯑꯩꯕꯨ ꯄꯪꯊꯅꯕ ꯂꯥꯏꯋꯥ ꯁꯣꯜꯂꯤꯕ꯭ꯔꯣ? ꯀꯥꯟꯅꯔꯣꯏ, ꯀꯥꯟꯅꯔꯣꯏ꯫ ꯅꯪꯒꯤ ꯂꯥꯏꯋꯥꯒ ꯆꯪꯕꯤꯒꯗꯕ ꯐꯖꯕꯤ ꯅꯠꯇꯦ꯫ ꯂꯥꯏꯋꯥꯒ ꯄꯥꯟꯅꯔꯒ ꯊꯥꯖꯤꯜꯂꯛꯂꯕꯗꯤ ꯅꯌꯥꯁꯨ ꯌꯥꯎꯅ ꯀꯦꯅꯤꯀꯣ꯫ ꯍꯦ ꯏꯆꯦ, ꯋꯥꯒꯤ ꯋꯥ ꯆꯨꯝꯅ ꯉꯥꯡꯕꯤꯌꯨ꯫ ꯑꯩꯕꯨ ꯑꯃꯥꯏꯕꯤꯔꯣ? ꯀꯗꯥꯏꯗꯒꯤ ꯃꯤ ꯁꯨꯝꯕꯒꯤ ꯂꯥꯏꯋꯥꯅꯣ? ꯏꯆꯦꯒꯤ ꯁꯦꯜꯗꯣ ꯑꯩꯗꯤ ꯉꯁꯤ ꯄꯤꯕ ꯁꯨꯡꯉꯝ ꯍꯦꯛ ꯉꯝꯃꯔꯣꯏ꯫ ꯁꯦꯜ ꯂꯩꯇ꯭ꯔꯦ꯫ ꯏꯆꯦꯅ ꯊꯦꯡꯅ ꯆꯪꯂꯛꯂꯕꯅꯤꯅ ꯍꯥꯟꯅ ꯆꯪꯂꯛꯄ ꯃꯤꯅ ꯑꯔꯩꯕ ꯁꯦꯜ ꯃꯈꯩ ꯄꯨꯗꯨꯅ ꯆꯠꯅꯈ꯭ꯔꯦ꯫ ꯀꯌꯥꯗ ꯃꯤ ꯎꯁꯤꯠꯇ꯭ꯔꯤꯕ ꯑꯉꯥꯡ ꯃꯁꯤ꯫ ꯁꯦꯜ ꯄꯨꯔꯤꯕ ꯃꯥꯅ ꯑꯁꯨꯛ ꯃꯤ ꯎꯁꯤꯠꯇꯕ ꯈꯪꯉꯤꯗꯅ ꯑꯩꯁꯨ ꯑꯩꯅ ꯑꯉꯝꯕ ꯊꯕꯛ ꯇꯧꯕ ꯇꯥꯔꯦ꯫ ꯍꯦ, ꯅꯪ ꯁꯦꯜ ꯂꯩꯇꯦ ꯍꯥꯏꯕ ꯅꯠꯇ꯭ꯔꯣ? ꯑꯗꯨ ꯑꯣꯏꯔꯕꯗꯤ ꯅꯪꯒꯤ ꯅꯌꯨꯝꯁꯤꯗꯒꯤ ꯑꯩꯒꯤ ꯁꯦꯜꯒ ꯆꯥꯟꯅꯕ ꯄꯣꯠ ꯄꯨꯈꯤꯕ ꯇꯥꯔꯦꯗꯅ꯫" ꯂꯥꯏꯕꯤ ꯊꯋꯥ ꯏꯁꯥ ꯁꯥꯗꯨꯅ ꯈꯨꯝꯂꯛꯏ꯫ "ꯑꯗꯨꯗꯤ ꯏꯆꯦꯒꯤ ꯑꯄꯥꯝꯕꯅꯤ ꯀꯩꯅꯣ꯫ ꯊꯣꯡꯖꯤꯜ ꯁꯣꯝꯗ ꯂꯩ꯫ ꯏꯆꯦ, ꯅꯁꯥ ꯍꯦꯛꯇ ꯆꯪꯂꯒ ꯏꯆꯦꯒꯤ ꯇꯣꯜꯂꯤꯕ ꯁꯦꯜꯗꯨꯒ ꯆꯥꯟꯅꯕ ꯄꯣꯠꯇꯣ ꯍꯦꯛ ꯄꯨꯕꯤꯈ꯭ꯔꯣ꯫ ꯑꯗꯨꯒ ꯏꯆꯦꯅ ꯈꯪꯕꯤꯒꯗꯕꯗꯤ, ꯀꯔꯤꯒꯨꯝꯕ ꯑꯩꯒꯤ ꯏꯃꯨꯡꯁꯤꯗꯒꯤ ꯕꯥꯔꯇꯤꯟꯅꯤ ꯈꯪꯗꯦ, ꯈꯨꯗꯦꯡꯅꯤ ꯈꯪꯗꯦ, ꯐꯗꯤꯅꯤ ꯈꯪꯗꯦ, ꯑꯃꯕꯨ ꯍꯦꯛ ꯄꯨꯈ꯭ꯔꯕ, ꯏꯆꯦꯒꯤ ꯁꯦꯜꯗꯣ ꯑꯩꯅ ꯁꯨꯛꯁꯤꯡ ꯍꯦꯛ ꯁꯤꯡꯗ꯭ꯔꯦ꯫ ꯏꯆꯦꯒ ꯑꯩꯒ ꯁꯦꯜ ꯀꯣꯛꯅꯔꯦ꯫" ꯐꯖꯕꯤ ꯌꯨꯝ ꯑꯗꯨꯗ ꯉꯥꯏꯍꯥꯛ ꯃꯨꯟꯅ ꯌꯦꯡꯂꯒ, "ꯑꯩꯕꯨ ꯃꯥꯒꯤ ꯌꯨꯝ ꯃꯅꯨꯡꯁꯤꯗ ꯆꯪꯂꯗ꯭ꯔꯅꯦ? ꯌꯨꯝꯗꯥ ꯀꯩꯗꯥ ꯑꯁꯤꯒ ꯍꯥꯏꯔꯨꯔꯗꯤ ꯂꯨꯄꯥ 10 ꯄꯤꯕ ꯄꯣꯠꯇꯤ ꯂꯥꯏꯔꯗꯅ ꯂꯨꯄꯥ 5 ꯄꯤꯕ ꯄꯣꯠꯄꯨ ꯂꯩꯔꯝꯒꯗꯧ ꯃꯥꯟꯗꯦꯗ꯫ ꯁꯤꯗꯤ ꯑꯩ ꯆꯪꯗꯕꯅ ꯐꯅꯤ꯫ ꯃꯥꯒꯤ ꯃꯇꯧꯁꯤꯒ ꯍꯥꯏꯔꯨꯔꯕꯗꯤ ꯁꯦꯠꯂꯤꯕ ꯃꯐꯤꯁꯦ ꯃꯨꯜꯂꯒ ꯄꯨꯈꯤꯕ ꯌꯥꯕꯅꯤ꯫ ꯃꯤ ꯎꯁꯤꯠꯃꯟꯗꯦꯕ꯫ ꯑꯗ ꯁꯦꯠꯂꯤꯕ ꯃꯐꯤꯁꯦ ꯈꯨꯠꯅ ꯄꯥꯏꯗꯧꯕꯁꯨ ꯇꯜꯂꯤꯅꯦ, ꯃꯣꯠꯃꯟꯕꯁꯤꯗ꯫ ꯍꯩ ꯂꯥꯏꯕꯤ, ꯍꯌꯦꯡꯃꯛ ꯑꯩꯒꯤ ꯁꯦꯜꯗꯨ ꯄꯤꯗꯕ ꯁꯨꯛꯌꯥ ꯌꯥꯔꯣꯏ꯫ ꯉꯁꯤꯒꯤꯗꯤ ꯑꯩ ꯆꯠꯂꯒꯦ꯫ ꯍꯌꯦꯡꯒ ꯁꯣꯏꯔꯕꯗꯤꯅꯦ, ꯑꯩ ꯀꯅꯥꯅꯣ ꯈꯪꯍꯟꯒꯗꯕꯅꯤ ꯈꯪꯉꯨꯀꯣ꯫ ꯇꯁ, ꯀꯝꯗꯧꯏ? ꯑꯩꯅꯗꯤ ꯉꯝꯃꯦꯗꯅ꯫ ꯃꯥꯒꯤ ꯂꯨꯄꯥ 10ꯈꯛ ꯂꯧꯔꯨꯕꯒꯤ ꯄꯣꯠ ꯄꯨꯒꯦ ꯀꯥꯏꯗꯅ ꯃꯉꯣꯟꯗꯒꯤ ꯁꯦꯜ ꯍꯦꯟꯅ ꯂꯧꯔꯨꯕ ꯃꯤ ꯐꯥꯎꯕ ꯑꯩꯒ ꯈꯠꯅꯕ ꯇꯟꯗꯅ ꯁꯦꯜ ꯊꯧꯕ ꯂꯥꯛꯈꯤꯗꯕ ꯃꯤꯁꯨ ꯀꯣꯡꯒꯥꯏ ꯑꯃꯅꯤ꯫ ꯑꯩ ꯌꯨꯝꯗ ꯀꯨꯏꯅ ꯂꯩꯕ ꯌꯥꯗꯦ꯫ ꯃꯤꯒꯤ ꯎꯁꯣꯞꯀꯤ ꯀꯣꯔꯐꯨ ꯐꯦꯡꯕ ꯆꯠꯍꯧꯕꯅ ꯐꯅꯤ ꯁꯤꯗꯤ꯫ ꯅꯠꯇ꯭ꯔꯗꯤ ꯈꯠꯅꯒꯗꯧꯕ ꯃꯤ ꯃꯁꯤꯡ ꯁꯨꯝ ꯌꯥꯝꯈꯠꯂꯛꯀꯗꯧꯔꯤ ꯑꯩ꯫ ꯑꯁꯨꯝꯅ ꯅꯣꯡꯃꯒꯤ ꯅꯨꯃꯤꯠꯅꯤ ꯂꯥꯏꯕꯤ ꯃꯊꯥ ꯁꯥꯅ ꯃꯥꯡꯒꯣꯜ ꯑꯗꯨꯗ ꯐꯝꯗꯨꯅ ꯂꯩ꯫ ꯉꯁꯤꯁꯦ ꯊꯈꯥꯏꯒꯤ ꯁꯦꯟꯊꯥꯡꯁꯨ ꯇꯥꯔꯝꯒꯅꯤ꯫ ꯈꯨꯠꯁꯤꯗ ꯁꯤꯀꯤ ꯐꯥꯎ ꯂꯩꯇ꯭ꯔꯦ꯫ ꯀꯝꯗꯧꯅꯤ ꯇꯧꯔꯤꯁꯤꯗꯤ? ꯂꯩꯇ꯭ꯔꯦ ꯍꯥꯏꯗꯅ ꯄꯤꯗꯕꯁꯨ ꯌꯥꯔꯣꯏ꯫ ꯑꯣꯟꯊꯣꯛꯅ ꯀꯣꯛꯁꯤ ꯁꯥꯒꯗꯧꯔꯤꯗ ꯇꯧꯔꯤꯁꯦ꯫ ꯇꯥꯟꯖꯥꯗꯨꯗ ꯃꯆꯥꯅꯨꯄꯤ ꯊꯥꯗꯣꯏ ꯊꯣꯛꯂꯛꯇꯨꯅ, "ꯏꯃꯥ, ꯍꯧꯖꯤꯛ ꯊꯣꯡꯅꯤꯡꯉꯥꯏ ꯆꯦꯡ ꯑꯝꯇ ꯂꯩꯇꯤꯌꯦ꯫" "ꯍꯥ? ꯍꯧꯖꯤꯛꯀꯤ ꯆꯦꯡ ꯆꯔꯥ ꯂꯩꯇꯦꯕ? ꯐꯔꯦ, ꯐꯔꯦ, ꯏꯃꯥ ꯆꯦꯡꯗꯨ ꯄꯨꯔꯛꯂꯒꯦ, ꯉꯥꯏꯍꯥꯛ ꯉꯥꯏꯔꯝꯃꯨ꯫ ꯅꯅꯥꯎ ꯑꯇꯣꯝꯕꯗꯣ ꯅꯤꯡꯊꯤꯅ ꯁꯦꯟꯅꯔꯝꯃꯨꯀꯣ, ꯏꯃꯥ ꯆꯦꯡ ꯊꯤꯔꯨꯈꯤꯒꯦ꯫" ꯑꯁꯨꯝꯅ ꯂꯥꯏꯕꯤ ꯎꯄꯥꯏ ꯂꯩꯇ꯭ꯔꯗꯨꯅ ꯃꯆꯦ ꯊꯕꯥꯒꯤ ꯃꯅꯥꯛꯇ ꯂꯥꯛꯏ꯫ "ꯍꯩꯃꯥ, ꯂꯥꯏꯕꯤ, ꯅꯪ ꯂꯥꯛꯂꯤꯕ꯭ꯔꯣ?" "ꯍꯣꯏ ꯏꯆꯦ, ꯏꯇꯩꯗꯤ ꯊꯕꯛ ꯆꯠꯊꯣꯛꯈꯤꯕ꯭ꯔꯥ?" "ꯅꯇꯩꯗꯤ ꯂꯥꯡꯐꯩ ꯆꯠꯈꯤꯕ ꯉꯁꯤ ꯅꯣꯡ ꯅꯤꯅꯤ ꯁꯨꯔꯦ꯫ ꯅꯪꯕꯨ ꯀꯔꯤ ꯂꯩꯔꯒꯦ?" "ꯏꯆꯦ, ꯉꯁꯤꯁꯦ ꯃꯤꯒꯤ ꯁꯦꯟꯊꯥꯡꯁꯨ ꯇꯥꯔꯦ꯫ ꯍꯧꯖꯤꯛ ꯑꯌꯨꯛꯀꯤ ꯆꯦꯡ ꯆꯔꯥꯁꯨ ꯂꯩꯍꯧꯗꯦ꯫ ꯑꯗꯨꯅ ꯏꯆꯦꯗ ꯁꯦꯜ ꯑꯍꯦꯟꯕ ꯂꯩꯕ꯭ꯔꯥ ꯍꯪꯂꯨꯒꯦ ꯍꯥꯏꯅ ꯂꯥꯛꯄꯅꯤ꯫" "ꯁꯦꯜꯒ ꯂꯥꯏꯔꯤ, ꯂꯥꯏꯕꯤ, ꯅꯪꯒꯤ ꯅꯨꯄꯥꯗꯨꯕꯨ ꯁꯦꯜ ꯊꯣꯛꯄ ꯊꯕꯛ ꯑꯃꯠꯇ ꯇꯧꯗ꯭ꯔꯕꯗꯤ ꯀꯝꯗꯧꯅ ꯌꯨꯝ ꯄꯥꯟꯒꯅꯤ? ꯅꯆꯥ ꯑꯄꯤꯛꯄ ꯑꯅꯤꯗꯨꯁꯨ ꯅꯣꯡꯃ ꯅꯣꯡꯃꯒꯤ ꯆꯥꯎꯔꯛꯀꯅꯨ ꯍꯥꯏꯕ ꯌꯥꯔꯣꯏ꯫ ꯅꯪꯅ ꯋꯥꯔꯤꯕꯗꯣ ꯏꯆꯦꯁꯨ ꯈꯪꯏ꯫ ꯅꯣꯡ ꯐꯥꯗꯣꯛ ꯑꯩꯈꯣꯏꯅ ꯅꯇꯦꯡ ꯄꯥꯡꯕꯁꯤꯅꯗꯤ ꯌꯨꯝ ꯑꯣꯏꯅ ꯄꯥꯟꯕ ꯌꯥꯔꯣꯏꯅꯦ꯫ ꯅꯪꯕꯨ ꯅꯪꯒꯤ ꯅꯨꯄꯥꯗꯣ ꯁꯦꯜ ꯊꯣꯛꯄ ꯊꯕꯛ ꯇꯧꯅꯕ ꯈꯔ ꯍꯥꯏꯌꯨꯅꯦ, ꯅꯠꯇ꯭ꯔꯕꯗꯤ ꯃꯤꯒꯤ ꯁꯦꯟꯗꯣꯟꯅ ꯈ꯭ꯋꯥꯡ ꯀꯣꯏꯕ ꯇꯥꯔꯦ꯫ ꯈꯪꯗ꯭ꯔꯦꯗ ꯏꯆꯦ, ꯀꯔꯤꯕꯨ ꯍꯥꯏꯒꯗꯕꯅꯣ? ꯑꯩꯁꯨ ꯅꯅꯥꯎ ꯅꯨꯄꯥꯗ ꯊꯕꯛ ꯁꯨꯗꯨꯅ ꯁꯦꯜ ꯇꯥꯜꯂꯨ ꯍꯥꯏꯅ ꯍꯥꯏꯔꯤꯕꯅꯤ, ꯇꯥꯕ ꯀꯧꯕ ꯂꯩꯇꯦ꯫ ꯅꯣꯡꯃꯒꯤ ꯆꯦꯡ ꯆꯔꯥ ꯋꯥꯟꯗꯨꯅ ꯆꯥꯕ ꯍꯥꯏꯕꯁꯦ ꯂꯥꯌꯦꯡꯕ ꯉꯝꯗ꯭ꯔꯕ ꯑꯅꯥꯕ ꯑꯃꯒ ꯄꯥꯡꯈꯛ ꯑꯣꯏꯔꯤꯕꯅꯤ꯫ ꯇꯣꯝꯕꯗꯣ ꯋꯥꯈꯜ ꯇꯥꯅꯕ ꯅꯤꯡꯊꯤꯅ ꯍꯥꯏ꯫ ꯃꯥꯅꯕꯨ ꯁꯦꯜ ꯇꯥꯟꯅꯤꯡꯂꯕꯗꯤ ꯅꯇꯩꯒ ꯄꯨꯟꯅ ꯂꯥꯡꯐꯩ ꯆꯠꯇꯨꯅ ꯁꯦꯜ ꯇꯥꯟꯃꯤꯟꯅꯕ ꯌꯥꯏ꯫ ꯏꯃꯥꯁꯨ ꯅꯪꯒꯤ ꯈꯟꯕꯗ ꯃꯁꯥꯗꯣ ꯂꯥꯏꯃꯟ ꯑꯣꯏꯔꯕꯅꯤ꯫ ꯑꯁꯨꯝꯅ ꯁꯨꯝ ꯌꯨꯝ ꯄꯥꯟꯕꯗꯤ ꯌꯥꯔꯣꯏ꯫ ꯑꯗꯨꯅ ꯇꯣꯝꯕꯗꯣ ꯋꯥꯈꯜ ꯇꯥꯅꯕ ꯅꯤꯡꯊꯤꯅ ꯋꯥꯔꯤ ꯇꯧ꯫ ꯉꯁꯤꯒꯤꯗꯤ ꯅꯪꯒꯤ ꯆꯦꯡꯗꯨꯒ ꯁꯦꯜꯗꯨꯒ ꯏꯆꯦ ꯄꯤꯔꯒꯦ꯫ ꯑꯁꯨꯝꯅ ꯊꯕꯥꯁꯨ ꯃꯅꯥꯎ ꯑꯁꯤꯒꯤ ꯑꯋꯥꯕ ꯈꯪꯕꯅ ꯃꯥꯒꯤ ꯑꯔꯩꯕ ꯄꯨꯊꯣꯛꯇꯨꯅ ꯃꯅꯥꯎꯅꯨꯄꯤ ꯑꯁꯤꯗ ꯄꯤ꯫ ꯁꯣꯝꯗꯅ ꯇꯣꯝꯕ ꯖ꯭ꯋꯥꯔ ꯁꯥꯟꯅꯐꯝ ꯑꯗꯨꯗ ꯖ꯭ꯋꯥꯔ ꯀꯟꯅ ꯁꯥꯟꯅꯔꯤ꯫ ꯑꯁ, ꯍꯟꯗꯛꯁꯨ ꯌꯥꯗꯦ ꯑꯩꯒꯤꯗꯤ꯫ ꯏꯇꯥꯎ ꯊꯦꯝꯕꯨꯡ ꯃꯉꯥꯏꯔꯦ ꯃꯗꯥꯎ ꯌꯥꯔꯤꯁꯦ꯫ ꯅꯣꯡꯃꯇ ꯃꯥꯡꯉꯦ ꯀꯧꯕ ꯍꯥꯏꯗꯦ꯫ ꯂꯧꯁꯤꯟꯕꯒꯤ ꯁꯔꯨꯛꯇ ꯍꯦꯛ ꯑꯣꯏ ꯑꯋꯣꯏꯕ꯫ ꯏꯁꯣꯔꯅ ꯆꯥꯟꯕ ꯃꯄꯣꯛ ꯍꯥꯏꯗꯨ ꯁꯤꯅꯤꯅꯦ꯫ ꯏꯇꯥꯎ, ꯉꯁꯤꯒ ꯑꯩꯅ ꯁꯦꯜ ꯈꯣꯛꯂꯕꯗꯤ ꯑꯩꯒꯤ ꯅꯨꯄꯤꯒꯤ ꯁꯅꯥ ꯁꯥꯕꯤꯒꯦ ꯈꯜꯂꯤ꯫ ꯑꯩꯅ ꯖ꯭ꯋꯥꯔ ꯁꯥꯟꯅꯕ ꯆꯠꯄꯗ ꯏꯁꯧ ꯂꯥꯡꯗꯅꯕ꯫ ꯁꯥꯕꯤꯌꯨ, ꯁꯥꯕꯤꯌꯨ꯫ ꯅꯗꯥꯎ ꯂꯩꯕꯅꯤꯅ ꯑꯩꯗꯤ ꯏꯇꯨꯒꯤ ꯁꯅꯥ ꯁꯥꯕꯤꯕꯗꯤ ꯂꯥꯏꯔꯗꯅ ꯏꯇꯨꯅ ꯃꯤꯒꯤ ꯁꯦꯟꯊꯥꯡ ꯍꯨꯟꯅꯅꯕ ꯐꯛꯈꯥꯗ ꯂꯣꯠꯂꯒ ꯊꯝꯕ ꯁꯦꯜꯗꯣ ꯍꯨꯔꯥꯜꯂꯒ ꯑꯩꯅ ꯄꯨꯔꯛꯂꯤꯕꯁꯦ꯫ ꯍꯣꯔꯦꯟ ꯑꯩꯒꯤ ꯐꯖꯕ ꯁꯛꯁꯦ ꯎꯕꯒ ꯅꯨꯡꯁꯤꯕꯅ ꯂꯣꯏꯔꯅꯤ꯫ ꯍꯥꯏꯁꯨ ꯍꯥꯏꯕꯅꯤ ꯏꯇꯥꯎ, ꯅꯪꯒꯤ ꯅꯨꯄꯤꯗꯣ ꯃꯆꯤꯟ ꯀꯟꯕꯗꯒꯤ ꯍꯦꯟꯗꯣꯛꯇꯅ ꯁꯦꯜ ꯄꯨꯕꯗꯁꯨ ꯂꯩꯀꯥꯏꯁꯤꯗ ꯃꯃꯤꯡ ꯐꯖꯅ ꯆꯠꯂꯦꯍꯦ꯫ ꯃꯥꯒꯤ ꯁꯦꯜ ꯈꯨꯄꯨꯗꯨꯒ ꯍꯥꯏꯔꯨꯔꯕꯗꯤ ꯏꯇꯥꯎ ꯇꯣꯝꯕ, ꯅꯪꯗꯤ ꯅꯍꯥꯟꯅ ꯅꯨꯡꯉꯥꯏ ꯂꯩꯕ ꯌꯥꯔꯕꯅꯤ꯫ ꯁꯦꯜ ꯄꯥꯏꯒꯦ ꯍꯥꯏꯔꯕꯗꯤ ꯁꯦꯜ ꯄꯨꯕꯁꯨ ꯍꯩꯕ ꯃꯊꯧ ꯇꯥꯏ꯫ ꯑꯗꯨꯅ ꯑꯩꯒꯤ ꯅꯨꯄꯤꯗꯣ ꯁꯦꯜ ꯄꯨꯕ ꯇꯝꯍꯜꯂꯤꯕꯅꯤ꯫ ꯀꯩꯗꯧꯔꯨꯅꯤ? ꯋꯥꯅ ꯅꯨꯡꯁꯥ ꯃꯔꯛ ꯑꯁꯤꯗ ꯊꯕꯛ ꯁꯨꯔꯨꯗꯅ꯫ ꯀꯨꯟꯖꯣꯅ, "ꯌꯥꯔꯦꯗ, ꯇꯥꯕ ꯉꯝꯗ꯭ꯔꯦ꯫ ꯋꯥꯆꯣꯏ ꯉꯥꯡꯗꯨꯅ ꯂꯩꯒꯗꯕꯒꯤ ꯁꯔꯨꯛꯄꯨꯗꯤ ꯁꯥꯟꯅꯕꯁꯦ ꯌꯥꯎꯁꯤꯜꯂꯛꯑꯣ꯫ ꯑꯁꯤꯡꯕ ꯁꯥꯔꯒ ꯉꯥꯡꯗꯨꯅ ꯂꯩꯇ꯭ꯔꯁꯨ꯫ ꯍꯣ, ꯁꯦꯜ ꯌꯥꯎꯗꯕꯒꯤꯅꯦ ꯑꯩꯅ ꯅꯥꯀꯜꯁꯤꯗ ꯐꯝꯂꯒ ꯂꯩꯔꯤꯁꯦ꯫ ꯑꯩꯒꯤ ꯏꯆꯥ ꯑꯇꯣꯝꯕꯗꯣ ꯂꯝꯁꯨ ꯌꯥꯝ ꯍꯦꯜꯂꯤ, ꯑꯗꯨ ꯑꯣꯏꯅ ꯊꯥꯕ ꯌꯥꯒꯗ꯭ꯔꯣ?" ꯀꯨꯟꯖꯣꯅ, "ꯍꯦꯔꯥ, ꯖ꯭ꯋꯥꯔ ꯁꯥꯟꯅꯕꯗ ꯏꯆꯥ ꯊꯥꯗꯣꯛꯄ ꯀꯥꯏꯗꯨꯗꯤ ꯌꯥꯝ ꯏꯖꯠ ꯌꯥꯎꯗꯕ ꯊꯕꯛꯅꯤ꯫ ꯑꯩꯒꯤꯁꯨ ꯂꯥꯛꯅ ꯐꯥꯅ ꯉꯝꯗꯕ ꯏꯆꯥ ꯚꯥꯔꯤꯗ ꯂꯩ ꯀꯩꯅꯣ꯫ ꯊꯥꯗꯣꯔꯛꯎ ꯍꯥꯏꯕ꯭ꯔꯣ? ꯃꯤꯅ ꯖꯨꯋꯥꯔ ꯁꯥꯟꯅꯔꯒ ꯑꯩꯅ ꯅꯥꯀꯜꯗ ꯌꯦꯡꯕ ꯍꯧꯅꯗꯦꯗ꯫ ꯈꯨꯜꯒꯤ ꯄꯨꯈ꯭ꯔꯤꯗ ꯈꯣꯏ ꯆꯣꯞꯂꯨꯈꯤꯒꯦ꯫ ꯍꯣꯔꯦꯟ ꯆꯔꯥ ꯏꯟꯁꯥꯡꯗꯁꯨ ꯀꯥꯟꯅꯅꯤ꯫" "ꯀꯔꯤꯒꯤ ꯏꯟꯁꯥꯡꯅꯣ? ꯉꯥꯗꯨ ꯌꯣꯟꯊꯣꯛꯂꯒ ꯁꯦꯜꯗꯨꯅ ꯖꯨꯋꯥꯔ ꯁꯥꯟꯅꯧ꯫ ꯅꯗꯥꯎ ꯂꯩꯔꯕꯗꯤ ꯁꯦꯜꯌꯥꯝ ꯑꯃ ꯐꯪꯕꯁꯨ ꯌꯥꯕ꯫" "ꯍꯣꯏ, ꯍꯣꯏ, ꯑꯣꯖꯥ꯫ ꯑꯩꯅ ꯁꯦꯜ ꯄꯨꯔꯒ ꯂꯥꯛꯄ ꯉꯥꯏꯔꯝꯃꯨ꯫ ꯅꯥꯃꯩꯒ ꯊꯦꯛꯀꯠꯇꯅ ꯆꯤꯔꯥꯏ ꯑꯇꯥꯡꯕꯗꯨ ꯄꯨꯔꯒ ꯆꯦꯜꯂꯝꯒꯅꯨꯀꯣ꯫" "ꯍꯣꯏ, ꯂꯥꯛꯇ ꯂꯥꯛꯑꯣ꯫ ꯀꯩꯁꯨ ꯆꯦꯜꯂꯝꯃꯣꯏ꯫ ꯑꯩꯒꯤ ꯂꯥꯏꯕꯛꯀ ꯁꯝꯅꯕ ꯆꯤꯔꯥꯏ ꯑꯇꯥꯡꯕꯁꯤꯒꯤ ꯃꯄꯥꯟꯅꯅꯤ ꯑꯩꯅ ꯗꯥꯎ ꯌꯥꯖꯔꯤꯁꯦ꯫" ꯇꯣꯟꯗꯥꯡꯅ, "ꯌꯥꯔꯦ, ꯌꯥꯔꯦ, ꯅꯣꯏꯒꯤ ꯋꯥꯔꯤꯗꯣ ꯑꯗꯥꯏ ꯂꯣꯏꯁꯤꯜꯂꯨ꯫ ꯑꯩ ꯈꯣꯡ ꯍꯥꯝꯅꯤꯡꯉꯦ꯫" ꯅꯥꯀꯜ ꯑꯃꯗꯅ ꯂꯥꯏꯕꯤ ꯏꯃꯨꯡ ꯄꯨꯕ ꯉꯝꯅꯕ ꯍꯥꯏꯗꯨꯅ ꯈꯥꯒ ꯋꯥꯡꯒ ꯆꯦꯟꯗꯨꯅ ꯑꯉꯝꯕ ꯃꯈꯩ ꯍꯣꯠꯅꯔꯤ꯫ ꯊꯥꯒꯣꯏꯅ, "ꯅꯨꯡꯁꯥꯅꯦꯅ ꯇꯧꯔꯤꯁꯤꯅ ꯑꯣꯟꯊꯣꯛꯅꯁꯨ ꯁꯥꯈ꯭ꯔꯦꯍꯦ ꯂꯥꯏꯃ꯫ ꯐꯧ ꯆꯔꯣꯡꯁꯤꯁꯨ ꯑꯣꯟꯊꯣꯛꯅ ꯐꯈ꯭ꯔꯦ꯫ ꯐꯧꯊꯣꯛꯁꯨ ꯂꯩꯒꯗꯧ ꯃꯥꯜꯂꯤ꯫ ꯆꯍꯤꯒꯤ ꯃꯁꯤꯒꯤ ꯂꯧꯐꯝꯁꯦ ꯑꯗꯨꯝ ꯐꯗꯨꯅ ꯂꯩꯔꯕꯅꯤ꯫ ꯍꯟꯗꯛꯅ ꯑꯃꯨꯛꯀ ꯍꯦꯜꯂꯦ ꯐꯕ꯫" ꯂꯥꯏꯕꯤꯅ, "ꯈꯪꯗ꯭ꯔꯦꯗ ꯏꯆꯦ, ꯂꯧ ꯌꯥꯝ ꯆꯥꯕ ꯃꯣꯏꯅ ꯅꯣꯛ ꯅꯣꯛꯇꯅ ꯆꯥꯕ꯫ ꯏꯁꯥꯒꯤ ꯏꯔꯧ ꯏꯁꯤꯡ ꯂꯩꯖꯗꯕ ꯑꯩꯈꯣꯏꯅ ꯃꯣꯏꯒꯤ ꯈꯨꯂꯪ ꯈꯔ ꯆꯠꯂꯒ ꯅꯣꯡꯃꯒꯤ ꯆꯔꯥ ꯋꯥꯠꯇꯅꯕ ꯍꯣꯠꯅꯕ꯫ ꯀꯔꯤꯗꯤ ꯎꯄꯥꯏ ꯂꯩ? ꯏꯋꯥ ꯐꯠꯇꯕ ꯑꯩꯈꯣꯏꯗꯤ ꯏꯆꯥ ꯊꯥꯛꯄ ꯉꯝꯅꯕ ꯅꯣꯡꯖꯨ ꯅꯨꯡꯁꯥ ꯈꯥꯏꯕ ꯌꯥꯗꯦꯗꯣ꯫ ꯅꯪꯒꯤ ꯇꯣꯝꯕ ꯍꯥꯏꯕ ꯅꯨꯄꯥꯗꯨꯁꯨ ꯃꯆꯥ ꯅꯥꯎꯔꯣꯟ ꯑꯅꯤ ꯁꯨꯔꯕꯅꯤ꯫ ꯋꯥꯈꯜ ꯈꯖꯤꯛꯇꯁꯨ ꯇꯥꯕ ꯃꯌꯥꯏ ꯍꯥꯏꯕꯅꯤꯗ꯫ ꯅꯨꯃꯤꯠ ꯆꯨꯞꯄ ꯑꯃꯕꯨ ꯄꯨꯈ꯭ꯔꯤ ꯃꯄꯥꯟꯗ ꯈꯣꯏꯖꯩ ꯑꯃ ꯄꯥꯏꯔꯒ ꯍꯦꯛꯇ ꯂꯩꯔꯝꯅꯤ꯫ ꯈꯣꯏ ꯆꯣꯞꯄꯤꯕ꯭ꯔꯥ, ꯖ꯭ꯋꯥꯔ ꯁꯥꯟꯅꯕ ꯃꯌꯥꯝ ꯁꯪꯂꯤꯕ꯭ꯔꯥ, ꯒ꯭ꯌꯥꯟ ꯇꯥꯗꯦ꯫ ꯍꯥꯏꯔꯨꯔꯁꯨ ꯃꯥꯅ ꯊꯣꯛꯄ ꯉꯝꯅꯕ ꯍꯦꯛꯇ ꯈꯨꯝꯂꯛꯀꯅꯤ꯫ ꯈꯪꯗ꯭ꯔꯦꯗ ꯏꯆꯦ, ꯅꯨꯄꯥ ꯑꯣꯏꯕ ꯃꯥꯅ ꯃꯇꯨ ꯃꯆꯥ ꯑꯩꯈꯣꯏꯅ ꯀꯔꯤ ꯆꯥꯔꯤ, ꯀꯔꯤ ꯁꯦꯠꯂꯤ ꯍꯥꯏꯕꯒꯤ ꯋꯥꯈꯜ ꯃꯆꯦꯠ ꯑꯃꯠꯇ ꯈꯟꯗ꯭ꯔꯕꯗ ꯀꯔꯤꯕꯨ ꯍꯥꯏꯔꯨꯗꯧꯔꯤꯅꯣ? ꯏꯃꯨꯡ ꯑꯃꯗ ꯅꯣꯡꯃꯒꯤ ꯆꯪꯂꯤ ꯃꯌꯥꯝ ꯃꯤꯒꯤ ꯁꯦꯟꯗꯣꯏ ꯄꯨꯕ ꯊꯥꯡꯕ ꯉꯝꯗ꯭ꯔꯗꯅ ꯏꯁꯧ ꯈꯖꯤꯛ ꯂꯥꯡꯂꯨꯔꯕꯁꯨ ꯅꯨꯄꯤ ꯐꯠꯇꯦ, ꯏꯁꯧ ꯂꯥꯡꯉꯤ ꯍꯦꯛꯇ ꯍꯥꯏꯕ, ꯏꯁꯧ ꯂꯥꯡꯕꯤ ꯇꯥꯕ꯫ ꯑꯗꯨꯅ ꯑꯩ ꯐꯅ ꯁꯥꯎꯅꯤꯡꯂꯕꯁꯨ ꯇꯣꯛꯂꯕꯅꯤ꯫ ꯍꯥ ꯍꯥ, ꯂꯥꯏꯕꯤ ꯏꯕꯦꯝꯃ, ꯏꯋꯥ ꯐꯠꯇꯕ ꯁꯤꯕ ꯉꯥꯏꯕ, ꯏꯆꯥ ꯐꯠꯇꯕ ꯆꯥꯎꯕ ꯉꯥꯏꯕ ꯍꯥꯏꯕꯗꯣ ꯇꯥꯔꯦ꯫ ꯅꯪ ꯑꯩꯒꯤ ꯂꯥꯏꯕꯛꯁꯤꯗꯤ ꯑꯁꯨꯛ ꯅꯤꯡꯉꯝꯗ ꯊꯃꯣꯏ ꯆꯥꯛꯅ ꯂꯦꯟꯕ ꯄꯨꯟꯁꯤꯁꯤꯕꯨ ꯀꯔꯝꯕ ꯄꯨꯟꯁꯤꯅꯣ ꯈꯪꯗ꯭ꯔꯦ꯫ ꯋꯥꯃꯜꯂꯛꯄꯁꯤꯗꯤ ꯏꯆꯦꯗꯤ ꯅꯨꯄꯤꯗꯤ ꯄꯥꯞ ꯀꯌꯥꯅ ꯄꯨꯟꯁꯤꯜꯂꯒ ꯁꯦꯝꯕꯅꯤ ꯀꯥꯏꯅ ꯍꯥꯏꯅꯕꯗꯣ ꯆꯨꯝꯂꯗ꯭ꯔꯥ ꯍꯥꯏꯗꯅ ꯈꯜꯂꯕꯅꯤꯀꯣ꯫ ꯍꯩꯃꯥ, ꯏꯆꯦ, ꯋꯥꯔꯤ ꯅꯨꯡꯉꯥꯏꯔꯤꯉꯩꯗ ꯅꯨꯃꯤꯠꯁꯦ ꯃꯌꯨꯝ ꯆꯪꯈꯤꯗꯧꯔ ꯃꯥꯜꯂꯦ꯫ ꯃꯝꯗ꯭ꯔꯤꯉꯩꯗ ꯂꯧ ꯁꯪꯉꯝꯁꯤꯃꯗꯤ ꯈꯥꯎꯕ ꯂꯣꯏꯁꯤꯟꯍꯧꯅꯕ ꯇꯧꯁꯤ, ꯅꯠꯇ꯭ꯔꯗꯤ ꯇꯥ ꯄꯨꯛꯆꯥꯎꯗꯣ ꯈꯨꯠꯁꯨꯃꯟ ꯄꯤꯌꯨ ꯍꯥꯏꯔꯨꯕꯗ ꯃꯥꯒꯤ ꯍꯧꯅꯕꯤ ꯊꯕꯛ ꯂꯣꯏꯒ ꯂꯣꯏꯗꯦꯒ ꯍꯥꯏꯗꯅ ꯃꯥꯒꯤ ꯍꯧꯅꯕꯤꯗꯣ ꯇꯧꯔꯛꯄ ꯇꯥꯔꯦ꯫ ꯍꯣꯏ, ꯍꯣꯏ, ꯈꯔ ꯊꯨꯅ ꯂꯣꯏꯁꯤꯟꯅꯕ ꯇꯧꯁꯤ, ꯊꯦꯡꯈ꯭ꯔꯅꯤ꯫" ꯅꯣꯡꯃꯒꯤ ꯅꯨꯃꯤꯠꯅꯤ ꯇꯣꯝꯕ ꯃꯊꯥ ꯁꯥꯅ ꯃꯪꯒꯣꯜ ꯆꯨꯔꯤ ꯇꯥꯐꯝ ꯑꯗꯨꯗ ꯐꯝꯂꯒ ꯃꯥꯒꯤ ꯊꯣꯛꯄ ꯃꯪꯗꯨꯅ ꯂꯩꯔꯤ꯫ "ꯑꯩꯕꯨ ꯉꯁꯤꯗꯤ ꯁꯦꯜꯁꯨ ꯑꯃꯠꯇ ꯂꯩꯇꯦ, ꯀꯝꯗꯧꯅꯤ ꯇꯧꯔꯤꯁꯤꯗꯤ? ꯈꯨꯠꯁꯤꯗ ꯂꯨꯄꯥ 5ꯇ ꯂꯩꯔꯕꯗꯤ ꯍꯣꯔꯦꯟ ꯃꯥꯏꯔꯦꯟꯅ ꯖ꯭ꯋꯥꯔꯗ ꯃꯥꯒꯤ ꯑꯅꯤꯔꯛ ꯆꯥꯕꯤ ꯂꯧꯐꯝꯗꯣ ꯊꯥꯗꯣꯔꯛꯂꯕꯗꯤ ꯑꯩꯅ ꯃꯄꯨ ꯑꯣꯏꯍꯧꯕ ꯌꯥꯔꯤꯕꯅꯤꯁꯦ꯫ ꯑꯩꯒꯤ ꯅꯨꯄꯤ ꯅꯨꯃꯤꯠ ꯌꯨꯡꯕꯤ ꯃꯥꯟꯕꯤ ꯃꯆꯤꯡ ꯐꯠꯇꯕꯤ ꯍꯧꯗꯣꯡꯗꯨꯅ ꯀꯔꯣꯝꯗ ꯑꯃꯨꯛ ꯆꯠꯈ꯭ꯔꯕꯖꯥꯠꯅꯣ ꯈꯪꯗꯦ꯫ ꯌꯨꯝꯒꯤ ꯃꯈꯥꯗ ꯁꯨꯡꯂꯩ ꯍꯦꯛ ꯂꯩꯔꯣꯏꯗꯕꯅꯤ꯫ ꯈꯔ ꯆꯩꯔꯕꯁꯨ ꯉꯥꯡꯂꯕꯁꯨ ꯑꯩꯒꯤ ꯅꯨꯄꯤ ꯑꯃꯟꯕꯤꯗꯣ ꯅꯠꯇ꯭ꯔꯕꯗꯤ ꯈꯣꯡꯕꯥꯟ ꯇꯥꯐꯝ ꯇꯣꯝꯕ ꯑꯩꯉꯣꯟꯗ ꯁꯦꯜ ꯄꯤꯕꯤꯅꯕ ꯃꯤꯁꯦ ꯑꯃꯠꯇ ꯂꯩꯇꯕꯅꯤ꯫ ꯀꯥꯟꯅꯗꯦ ꯁꯤꯗꯤ꯫ ꯑꯩꯒꯤ ꯅꯨꯄꯤ ꯃꯈꯣꯡ 108 ꯄꯥꯟꯕꯤ ꯊꯣꯛꯈꯤꯕꯗꯒꯤ ꯍꯟꯖꯤꯜꯂꯛꯀꯅꯤ ꯈꯪꯗꯕꯤꯗꯣ ꯁꯨꯝ ꯉꯥꯏꯔꯒ ꯂꯩꯔꯒ ꯑꯩꯒꯤ ꯃꯇꯝ ꯊꯦꯡꯈꯤꯅꯕꯅꯤ꯫ ꯏꯇꯨ ꯂꯩꯇ꯭ꯔꯤꯉꯩꯁꯤꯗ ꯈꯨꯌꯥ ꯂꯨꯈꯨꯝ ꯐꯥꯛꯂꯨꯈꯤꯒꯦ꯫ ꯃꯍꯧꯁꯥꯅ ꯈꯨꯌꯥ ꯂꯨꯈꯨꯝ ꯐꯥꯛꯄꯁꯦ ꯑꯩꯗꯤ ꯁꯦꯜ ꯌꯥꯝ ꯐꯪꯕꯅꯤ꯫ ꯊꯥꯏꯅ ꯏꯃꯥ ꯁꯤꯒꯟꯕꯤꯗꯨꯅ ꯁꯤꯗ꯭ꯔꯤꯉꯩꯗꯒꯤ ꯍꯧꯅ꯫" ꯑꯁꯤ ꯍꯥꯏꯗꯨꯅ ꯇꯣꯝꯕ ꯐꯝꯂꯝꯕꯗꯒꯤ ꯐꯨꯛ ꯍꯧꯒꯠꯇꯨꯅ ꯃꯈꯣꯏꯒꯤ ꯀꯥꯗ ꯄ꯭ꯔꯞ ꯄ꯭ꯔꯞ ꯆꯪꯂꯛꯏ꯫ ꯑꯗꯨꯒ ꯂꯥꯏꯕꯤꯅ ꯁꯦꯜ ꯊꯝꯂꯝꯒꯅꯤ ꯍꯥꯏꯅ ꯃꯥꯅ ꯈꯟꯖꯕ ꯃꯐꯝ ꯈꯟ ꯈꯟꯗꯅ ꯐꯥꯛꯇꯨꯅ ꯌꯦꯡꯏ꯫ "ꯑꯁ, ꯑꯁꯨꯛ ꯌꯥꯝꯅ ꯀꯟꯅ ꯊꯤꯕꯕꯨ ꯐꯪꯗꯦꯕ꯫ ꯀꯗꯥꯏꯗꯕꯨ ꯂꯣꯠꯂꯒ ꯊꯝꯂꯤꯕ ꯁꯦꯜ? ꯊꯤꯕ ꯌꯥꯕ ꯊꯤꯔꯦ, ꯂꯩꯇꯦꯕꯁꯦ꯫ ꯁꯦꯜ ꯐꯪꯕꯗꯤ ꯂꯥꯏꯔꯗꯅ ꯀꯥꯆꯤꯟ ꯀꯣꯌꯥ ꯍꯨꯝꯅꯕ ꯍꯣꯠꯅꯕꯗ ꯇꯤꯂꯥꯏꯈꯨꯝꯕꯤꯗꯨꯝ ꯆꯨꯔꯦꯗ ꯇꯧꯔꯤꯁꯦ꯫ ꯑꯗꯨꯕꯨꯗꯤ ꯑꯩ ꯈꯪꯗꯅꯕ ꯁꯦꯜ ꯂꯣꯠꯄꯗ ꯑꯩꯒꯤ ꯅꯨꯄꯤꯁꯨ ꯑꯋꯥꯕ ꯑꯃꯗꯤ ꯑꯣꯏꯖꯔꯕꯅꯤꯗꯣ꯫" ꯑꯁꯤ ꯍꯥꯏꯗꯨꯅ ꯇꯣꯝꯕ ꯃꯥꯒꯤ ꯐꯃꯨꯡꯗ ꯂꯩꯔꯤꯕ ꯃꯣꯟꯗꯣ ꯐꯠ ꯍꯦꯛ ꯍꯥꯏꯒꯠꯂꯨꯕꯗ ꯁꯦꯜ ꯈꯔ ꯀꯣꯟꯁꯤꯟꯗꯨꯅ ꯂꯩꯔꯤꯕꯗꯣ ꯍꯦꯛ ꯎꯔꯦ꯫ "ꯂꯥꯏꯕꯤ ꯏꯕꯦꯝꯃ, ꯅꯪꯅ ꯇꯧꯕ ꯊꯕꯛꯁꯤꯃ ꯑꯩꯅꯗꯤ ꯀꯅꯥꯒꯤ ꯎꯄꯨ ꯅꯨꯡꯕꯨ ꯀꯥꯆꯤꯟ ꯀꯣꯌꯥ ꯁꯦꯠꯇꯅ ꯐꯥꯛꯇꯅ ꯁꯦꯜ ꯊꯤꯔꯨꯔꯤ꯫ ꯑꯗꯨꯒ ꯅꯪꯗꯤ ꯁꯦꯜꯁꯦ ꯑꯩꯒꯤ ꯑꯣꯏꯖꯔꯣ ꯍꯥꯏꯗꯅ ꯑꯩꯒꯤ ꯃꯣꯟ ꯃꯈꯥꯁꯤꯗ ꯅꯤꯡꯊꯤꯅ ꯊꯝꯕꯤꯔꯝꯂꯤ ꯋꯥ ꯑꯣꯏꯔꯦ꯫ ꯅꯨꯡꯁꯤꯗꯀꯣ, ꯑꯩꯒꯤ ꯅꯨꯄꯤ ꯂꯥꯏꯔꯕꯤ꯫ ꯉꯁꯤꯗꯤ ꯅꯪꯒꯤ ꯅꯨꯄꯥ ꯇꯣꯝꯕ ꯑꯩꯁꯦ ꯂꯧꯐꯝ ꯑꯃꯒꯤ ꯃꯄꯨ ꯑꯣꯏꯗꯧꯔꯤꯕꯅꯤ ꯅꯪꯒꯤ ꯁꯦꯜꯁꯤꯒꯤ ꯃꯄꯥꯡꯅ꯫ ꯖꯥꯏ ꯁꯦꯜꯒꯤ ꯂꯥꯏꯔꯦꯝꯕꯤ ꯏꯃꯥ, ꯍꯣꯔꯦꯟꯗꯤ ꯅꯆꯥꯒꯤ ꯊꯨꯡꯂꯛꯄ ꯖ꯭ꯋꯥꯔ ꯆꯦꯗꯣ ꯃꯒꯨꯟ ꯂꯩꯕ ꯃꯌꯥꯝꯕꯨ ꯃꯥꯏꯊꯤꯕ ꯄꯤꯕ ꯉꯝꯕ ꯆꯦ ꯉꯥꯛꯇ ꯑꯣꯏꯍꯟꯕꯤꯌꯨꯀꯣ꯫" ꯑꯁꯤ ꯍꯥꯏꯗꯨꯅ ꯃꯣꯟꯗꯥ ꯅꯨꯡꯉꯥꯏꯅ ꯇꯣꯝꯕꯅ ꯍꯦꯛ ꯊꯣꯛꯂꯛꯄꯒ ꯂꯥꯏꯕꯤꯁꯨ ꯃꯈꯨꯠꯇ ꯀꯔꯤ ꯀꯔꯤꯅꯣ ꯈꯔ ꯌꯥꯟꯗꯨꯅ ꯆꯪꯂꯛꯄꯒ ꯃꯄꯥ ꯍꯦꯛ ꯆꯥꯟꯅꯩ꯫ ꯑꯣꯟꯊꯣꯛꯅ ꯃꯣꯟꯗꯥ ꯅꯨꯡꯉꯥꯏꯅ ꯑꯌꯨꯛꯁꯤꯗ ꯅꯣꯛꯐꯦꯠ ꯅꯣꯛꯐꯦꯠ꯫ ꯀꯔꯤ ꯀꯔꯝꯕ ꯋꯥꯈꯜꯗꯕꯨ ꯅꯣꯛꯅꯤꯡꯂꯤꯕꯅꯣ ꯈꯪꯗꯦ꯫ ꯀꯨꯏꯔꯦ ꯑꯩꯈꯣꯏꯗꯤ ꯅꯣꯛꯅꯤꯡꯕ ꯀꯥꯏꯗꯣ ꯁꯨꯛꯐꯥꯎ ꯍꯦꯛ ꯐꯥꯎꯈꯤꯗꯕ꯫ ꯁꯨꯅꯤꯡꯗꯕ ꯃꯤꯅ ꯅꯣꯛꯄ ꯎꯔꯒ ꯈꯤꯠ ꯃꯍꯦꯜꯂꯤ ꯁꯥꯎꯅꯤꯡꯕꯁꯨ꯫ ꯃꯔꯝ ꯂꯩꯗꯅ ꯅꯣꯛꯂꯤꯕꯅꯤ꯫ ꯅꯊꯧ ꯀꯔꯤ ꯂꯩꯒꯦ? ꯑꯩꯅ ꯅꯣꯛꯄꯗ ꯅꯪꯅ ꯅꯔꯜ ꯇꯤꯡꯕ꯭ꯔꯣ? ꯍꯥ? ꯅꯣꯡꯄꯨꯡ ꯉꯥꯟꯕꯗꯒꯤ ꯂꯩꯀꯥꯏ ꯁꯤꯟꯕ ꯊꯨꯡꯕ ꯃꯈꯩ ꯆꯠꯂꯨꯔꯒ ꯌꯨꯝꯁꯤ ꯍꯦꯛ ꯌꯧꯔꯛꯄꯒ ꯏꯁꯧ ꯍꯦꯛꯇ ꯂꯥꯡꯅꯤꯡꯕ꯭ꯔꯥ ꯃꯃꯥ ꯅꯪꯁꯦ? ꯑꯣ, ꯅꯁꯛꯇꯣ ꯁꯨꯅꯤꯡꯗꯕ, ꯋꯥꯖꯥꯎ ꯉꯥꯡꯕ ꯅꯪꯒꯤ ꯅꯁꯛꯇꯣ ꯍꯦꯛ ꯎꯕꯒ ꯁꯦꯁꯦ, ꯑꯩꯒꯤ ꯆꯤꯟꯁꯦ ꯉꯥꯡꯅꯤꯡꯕꯅ ꯈꯞ ꯈꯞ ꯍꯦꯛꯇ ꯆꯣꯡꯉꯦ꯫ ꯅꯕꯦꯝꯃ ꯑꯩꯅ ꯆꯠꯂꯨꯔꯤꯕꯁꯦ ꯂꯦꯝꯅ ꯆꯠꯄ ꯅꯠꯇꯦ, ꯅꯣꯡꯃꯒꯤ ꯆꯔꯥ ꯋꯥꯠꯇꯅꯕ ꯆꯠꯂꯨꯔꯤꯕꯅꯤ꯫ ꯑꯩꯅ ꯍꯦꯛ ꯆꯠꯄ ꯇꯣꯛꯄ ꯅꯨꯃꯤꯠꯇ ꯅꯪꯒꯤ ꯆꯥꯛꯁꯪ ꯑꯇꯦꯛꯄꯁꯤꯗ ꯃꯨꯁꯤ ꯃꯨꯁꯤ ꯉꯥꯜꯂꯤ ꯃꯩꯉꯥꯟ ꯑꯁꯤꯁꯨꯅꯦ ꯃꯨꯠꯀꯗꯧꯔꯤꯕ, ꯈꯪꯂꯦꯗꯅ? ꯊꯥꯗꯣꯏꯅ, "ꯏꯃꯥ, ꯑꯩꯈꯣꯏꯒꯤ ꯀꯔꯤ ꯏꯟꯁꯥꯡ ꯊꯣꯡꯗꯣꯏꯅꯣ?" ꯁꯦ, ꯁꯦ, ꯏꯃꯥꯅ ꯅꯃꯥꯕꯣꯛꯍꯣꯏꯗꯒꯤ ꯄꯥꯟ ꯈꯔ ꯄꯨꯔꯛꯄꯅꯤ꯫ ꯃꯁꯤ ꯃꯣꯔꯣꯛ ꯁꯥꯔꯞꯅ ꯍꯦꯛꯇ ꯏꯔꯣꯜꯂꯨ꯫ ꯇꯨꯡꯍꯟꯕꯤ ꯐꯖꯕ ꯈꯔꯁꯨ ꯂꯝꯕꯤꯗ ꯅꯪ ꯃꯥꯝꯇꯣꯟꯅ ꯄꯥꯠ ꯀꯥꯔꯛꯄꯗ ꯊꯦꯡꯅꯕꯗ ꯄꯤꯔꯛꯄꯅꯤ꯫ ꯃꯁꯤꯃ ꯅꯤꯡꯊꯤꯅ ꯇꯥꯎꯔꯣ꯫ ꯏꯃꯥ, ꯏꯪꯈꯣꯜ ꯅꯥꯄꯤꯁꯦ ꯈꯔ ꯐꯣꯏꯗꯣꯛꯂꯝꯒꯦ꯫ ꯆꯥꯛ ꯉꯜꯂꯨ꯫ ꯏꯃꯥ, ꯃꯤꯒꯤ ꯈꯨꯂꯪ ꯆꯠꯀꯗꯕ ꯂꯩꯀꯣ꯫ ꯍꯩ, ꯏꯄꯥꯒꯤ ꯊꯥꯗꯣꯏ, ꯐꯖꯔꯦꯍꯦ ꯉꯥꯗꯨꯗꯤ꯫ ꯑꯩꯅ ꯅꯨꯃꯤꯠ ꯆꯨꯞꯄ ꯑꯃ ꯈꯣꯏ ꯆꯣꯞꯄꯗꯗꯤ ꯑꯁꯤꯒꯨꯝꯕ ꯐꯖꯕ ꯃꯍꯥꯎ ꯂꯩꯕ ꯉꯥꯁꯤꯗꯤ ꯅꯣꯡꯃꯇ ꯈꯣꯏꯗ ꯊꯨꯗꯦ꯫ ꯏꯄꯥꯁꯨ ꯆꯥꯛ ꯆꯥꯔꯒ ꯑꯣꯏꯅ ꯆꯠꯂꯒꯦꯍꯦ꯫ ꯆꯥꯛ ꯃꯩ ꯊꯥꯒꯠꯄ ꯍꯧꯔꯨ ꯂꯥꯛꯑꯣ꯫ ꯏꯄꯥ ꯄꯥꯟꯁꯤ ꯈꯦꯠꯄꯤꯔꯛꯀꯦ꯫ ꯅꯨꯄꯥ ꯑꯃꯅꯤꯒꯤ ꯂꯦꯝꯖꯐꯝ ꯃꯆꯦꯠ ꯑꯃꯠꯇ ꯐꯥꯎ ꯎꯗꯦꯕ꯫ ꯂꯥꯏꯕꯤ ꯏꯕꯦꯝꯃ, ꯑꯁꯨꯛ ꯁꯨꯅꯤꯡꯗꯕ ꯅꯨꯄꯥꯁꯤꯕꯨ ꯅꯪꯅ ꯀꯗꯥꯏꯗꯒꯤ ꯍꯥꯏꯖꯤꯟꯗꯅ ꯅꯄꯨꯔꯣꯏꯕ ꯑꯣꯏꯔꯝꯂꯤꯕꯅꯣ? ꯈꯜꯂꯨ ꯈꯜꯂꯨꯔꯒꯅꯦ ꯑꯩ ꯏ ꯌꯥꯝ ꯀꯥꯏꯗ ꯇꯧꯔꯤꯁꯦ꯫ ꯁꯦꯜ ꯊꯣꯛꯄ ꯊꯕꯛ ꯁꯨꯗ꯭ꯔꯕꯁꯨ ꯅꯨꯄꯥ ꯑꯃ ꯑꯣꯏꯕꯒꯤ ꯑꯌꯨꯛ ꯉꯟꯅ ꯌꯥꯍꯧꯔꯒ ꯏꯪꯈꯣꯜ ꯑꯁꯤꯗꯁꯨ ꯅꯤꯡꯊꯤꯅ ꯀꯣꯏꯕ ꯃꯌꯥꯏ ꯍꯥꯏꯕꯅꯤꯗ꯫ ꯃꯈꯨꯠꯅꯦꯅ ꯑꯅꯤꯈꯛ ꯄꯥꯜꯂꯤꯕꯁꯤꯁꯨ ꯆꯥꯛ ꯆꯥꯈꯣꯝ ꯑꯃꯈꯛ ꯆꯥꯅꯕ ꯄꯥꯟꯕꯗꯨ ꯃꯉꯥꯏꯔꯦꯕ ꯇꯧꯔꯤꯁꯦ꯫ ꯑꯁꯨꯝꯅ ꯂꯥꯏꯕꯤꯅ ꯁꯥꯎꯔꯥꯡꯅꯅ ꯂꯩꯔꯤꯉꯩ ꯅꯨꯄꯤ ꯑꯃ ꯁꯥꯎꯔꯞ ꯇꯧꯅ ꯆꯪꯂꯛꯇꯨꯅ, "ꯍꯩ, ꯂꯥꯏꯕꯤ, ꯀꯩꯅꯣ ꯅꯪꯅ ꯇꯧꯔꯤꯕꯁꯦ? ꯃꯤꯒꯤ ꯑꯉꯥꯡ ꯁꯅꯥ ꯁꯥꯅꯕ ꯁꯦꯜꯅꯤ ꯁꯣꯏꯕ ꯌꯥꯔꯣꯏꯀꯣ ꯍꯥꯏꯗꯅ ꯑꯗꯨꯛ ꯐꯖꯅ ꯍꯥꯏꯔꯒ ꯅꯪꯅ ꯁꯦꯜ ꯂꯧꯈꯤꯕ ꯅꯨꯃꯤꯠꯇꯨꯗꯒꯤ ꯉꯁꯤ ꯐꯥꯎꯕ ꯅꯁꯛꯇꯣ ꯎꯒꯦ ꯐꯪꯈꯤꯗ꯭ꯔꯦꯅꯦ꯫ ꯏꯕꯦꯝꯃꯗꯤ ꯑꯣꯟꯊꯣꯛꯅꯁꯨ ꯍꯩꯗꯀꯣ꯫ ꯁꯤꯟꯗꯣ ꯂꯩꯇꯣꯟꯗꯤ ꯏꯆꯦ, ꯅꯅꯥꯎ ꯁꯨꯛꯁꯣꯏ ꯁꯣꯏꯔꯣꯏ꯫ ꯉꯁꯤ ꯍꯞꯇꯥ ꯇꯥꯕꯒꯤ ꯇꯉꯥꯏ ꯐꯗꯕꯒꯤ ꯍꯌꯦꯡ ꯅꯣꯡꯉꯥꯟꯕꯒ ꯁꯦꯜ ꯊꯤꯜꯂꯛꯀꯦꯅ ꯍꯥꯏꯔꯝꯕ꯫ ꯑꯗꯨꯒ ꯊꯥ ꯀꯌꯥ ꯁꯨꯔꯒꯦ? ꯍꯩ, ꯆꯤꯟꯊꯤꯕꯤ! ꯍꯦꯔꯥ ꯏꯆꯦ, ꯀꯔꯤꯅꯣꯗ? ꯁꯦꯜ ꯈꯔ ꯑꯗꯨ ꯅꯪꯅꯗꯕꯒꯤ ꯂꯧꯔꯨꯕꯅꯤ꯫ ꯑꯗꯨ ꯌꯧꯅꯁꯨ ꯉꯥꯡꯕꯤꯔꯛꯀꯅꯨꯗ꯫ ꯂꯥꯛꯄꯒ ꯂꯋꯥꯏ ꯂꯦꯝꯐꯨꯗꯒꯤ ꯍꯦꯛꯇ ꯂꯥꯛꯊꯔꯛꯑꯦ ꯍꯥꯏ ꯋꯥꯅꯤ꯫ ꯍꯩ, ꯁꯦꯂꯥꯠꯄꯤ! ꯅꯉꯣꯟꯗꯕꯨ ꯈꯣꯜ ꯋꯥꯡꯅ ꯆꯩꯗ꯭ꯔꯕꯗꯤ ꯈꯨꯠꯀꯁꯤ ꯂꯣꯟꯅꯔꯒ ꯑꯩꯒꯤ ꯁꯦꯜꯗꯣ ꯁꯤꯡꯕꯤꯔꯣ ꯍꯥꯏꯅ ꯈꯨꯔꯨꯝꯃꯨ ꯍꯥꯏꯔꯤꯕ꯭ꯔꯣ? ꯈꯨꯝꯃꯣ ꯅꯆꯤꯟꯗꯣ! ꯑꯣꯟꯊꯣꯛꯄꯒꯤ ꯃꯤ ꯑꯃꯗꯒꯤ ꯍꯦꯛ ꯁꯦꯜ ꯂꯧꯔꯣꯏꯗ ꯑꯩꯁꯦ꯫ ꯃꯤꯒꯤ ꯁꯦꯜ ꯑꯁꯨꯛ ꯌꯥꯝꯅ ꯄꯨꯔꯛꯄꯁꯦ ꯏꯆꯦꯒꯨꯝꯕꯤ ꯅꯨꯄꯤꯗꯤ ꯑꯃꯠꯇ ꯊꯦꯡꯅꯖꯔꯛꯇ꯭ꯔꯤ꯫ ꯁꯩꯇꯥ! ꯁꯩꯇꯅ ꯁꯥꯈꯤ! ꯑꯣꯟꯊꯣꯛꯅ ꯆꯥꯎꯔꯦꯗ ꯏꯕꯦꯝꯃꯗꯤ꯫ ꯅꯣꯛꯇꯨꯝ ꯅꯣꯛꯆꯅꯤꯡꯉꯤ꯫ ꯁꯦꯜ ꯃꯄꯨ ꯑꯣꯏꯅ ꯁꯥꯎꯒꯗ꯭ꯔꯥ ꯍꯥꯏꯔꯒ, ꯁꯦꯟꯗꯣꯟꯕꯤ ꯃꯥꯅꯒ ꯑꯣꯏꯅ ꯑꯩꯉꯣꯟꯗ ꯑꯣꯟꯈꯠꯇꯅ ꯁꯥꯎꯖꯤꯜꯂꯛꯄꯤꯒ ꯇꯧ꯫ ꯍꯩ ꯍꯩ, ꯁꯥꯎꯖꯤꯟꯅꯕꯅꯒ ꯀꯥꯟꯅꯔꯣꯏ꯫ ꯏꯁꯥ ꯂꯥꯛꯂꯤꯉꯩꯁꯤꯗ ꯑꯩꯒꯤ ꯁꯦꯜꯗꯣ ꯊꯨꯅ ꯄꯨꯊꯣꯔꯛꯎ꯫ ꯑꯩ ꯅꯪꯒꯤ ꯅꯌꯨꯝ ꯑꯃꯟꯕꯁꯤꯗ ꯍꯟꯖꯤꯟ ꯍꯟꯖꯤꯟ ꯆꯪꯂꯛꯄ ꯌꯥꯝ ꯏꯀꯥꯏꯀꯣ꯫ ꯑꯁꯨꯛ ꯈꯣꯂꯩ ꯈꯣꯟꯗꯥ ꯂꯨꯖꯗꯕ ꯅꯨꯄꯤꯁꯤꯒꯤ ꯃꯔꯜ ꯇꯣꯟꯕ ꯍꯧꯅꯗꯦꯗ ꯍꯩ꯫ ꯍꯣꯔꯦꯟ ꯊꯈꯥꯏ ꯍꯨꯟꯅꯕꯅꯦꯅ ꯊꯝꯕ ꯁꯦꯜꯗꯣ ꯄꯤꯕꯗꯤ ꯄꯤꯈ꯭ꯔꯒꯦ꯫ ꯊꯣꯛꯄ ꯃꯥꯏ ꯂꯥꯛꯆꯁꯅꯤ꯫ ꯀꯔꯤꯅꯣ ꯂꯩꯕꯤ? ꯅꯪꯒꯤꯁꯦ ꯑꯩꯕꯨ ꯎꯁꯤꯠꯇ꯭ꯔꯤꯔꯥ? ꯍꯣꯏꯅꯤ ꯃꯥꯏꯅꯤꯒ ꯑꯃꯠꯇ ꯍꯥꯏꯗꯈꯩ ꯅꯥꯆꯤꯟ ꯑꯇꯨꯝꯕꯗꯨ ꯇꯨꯝꯊꯣꯛꯂꯒ ꯃꯨꯔꯨꯝ ꯃꯨꯔꯨꯝ ꯁꯣꯜꯂꯤꯕꯗꯣ꯫ ꯑꯩꯒꯤ ꯁꯦꯜꯗꯣ ꯀꯗꯥꯏꯅꯣ? ꯊꯕꯛ ꯌꯥꯝ ꯆꯤꯟꯕ ꯃꯤꯅꯤ ꯑꯩꯁꯦ, ꯅꯪꯒꯨꯝꯕ ꯃꯤꯔꯦꯝ ꯅꯠꯇꯦ꯫ ꯉꯔꯥꯡꯒꯤ ꯉꯥꯈꯥ ꯃꯥꯒꯨꯝꯕꯤꯅꯁꯨ ꯑꯩꯕꯨ ꯑꯁꯨꯛ ꯍꯟꯊꯅ ꯉꯥꯡꯕ, ꯍꯅꯨꯕ ꯀꯣꯛꯇꯥꯡ ꯑꯃꯗ ꯅꯝꯂꯩ ꯂꯩꯁꯤꯜꯂꯒ꯫ ꯍꯣꯏ, ꯍꯣꯏ, ꯍꯅꯨꯕꯗ ꯐꯥꯔꯒ ꯂꯩꯁꯤꯜꯂꯒ ꯏꯆꯦ ꯁꯥꯕꯤ, ꯃꯤꯔꯦꯝ ꯑꯩ ꯏꯃꯨꯡꯗꯒꯤ ꯁꯦꯜ ꯂꯧꯊꯣꯛꯆꯔꯨꯈꯤꯒꯦ꯫ ꯃꯁꯤꯒꯤ ꯂꯥꯏꯕꯤ ꯍꯥꯏꯕꯤ ꯆꯥꯒꯥ ꯃꯥꯟꯕꯤꯁꯦ ꯆꯣꯡꯁꯤꯜꯂꯒ ꯐꯣꯏꯔꯨꯅꯤꯁꯦ꯫ ꯑꯩꯅ ꯈꯔ ꯄꯤꯛꯄꯁꯤꯗ ꯆꯣꯡꯁꯤꯟꯕꯤꯗ꯭ꯔꯕꯅꯤ꯫ ꯁꯦꯜ ꯊꯧꯕ ꯂꯥꯛꯏꯕꯁꯦ ꯃꯃꯥꯏ ꯏꯀꯥꯏꯒꯦꯗꯤ ꯍꯥꯏꯗ꯭ꯔꯒ ꯑꯣꯟꯈꯠꯇꯅ ꯆꯥꯒꯦꯕꯨ ꯇꯧꯏꯅꯦ꯫ ꯉꯝꯃꯤ, ꯉꯝꯃꯤ, ꯌꯥꯝ ꯉꯝꯃꯤꯀꯣ꯫ ꯍꯧꯖꯤꯛꯀꯥꯟꯒꯤ ꯃꯤꯁꯤꯡꯁꯦ ꯌꯥꯝ ꯉꯝꯃꯤ꯫ ꯂꯥꯏꯕꯤ ꯏꯃꯨꯡꯗ ꯆꯪꯂꯛꯇꯨꯅ ꯃꯥꯅ ꯉꯁꯥꯏ ꯊꯝꯂꯝꯕ ꯁꯦꯜ ꯑꯗꯨ ꯀꯟꯅ ꯊꯤꯔꯤ꯫ ꯑꯩꯕꯨ ꯉꯁꯥꯏ ꯍꯥꯊꯨ ꯍꯥꯊꯨ ꯇꯧꯕꯗꯨꯗ ꯊꯝꯐꯝ ꯀꯥꯎꯔꯕ꯭ꯔꯅꯦ? ꯀꯥꯎꯗꯦꯗ꯫ ꯑꯩꯕꯨ ꯑꯩꯈꯣꯏ ꯅꯨꯄꯥꯒꯤ ꯃꯣꯟ ꯃꯈꯥꯁꯤꯗ ꯊꯝꯂꯝꯕꯅꯤ꯫ ꯅꯤꯡꯁꯤꯡꯉꯤ꯫ ꯃꯁꯤꯒꯤ ꯁꯨꯅꯤꯡꯗꯕ ꯅꯨꯄꯥꯁꯤꯅ ꯁꯣꯏꯗꯅ ꯂꯧꯊꯣꯛꯑꯝꯃꯅꯤ ꯈꯪꯉꯦꯕ꯫ ꯃꯔꯝ ꯆꯥꯗꯅ ꯌꯥꯝ ꯅꯣꯛꯈꯤꯕ꯫ ꯍꯣ ꯃꯄꯥ, ꯇꯥꯕ꯭ꯔꯣ? ꯀꯩꯅꯣ ꯃꯃꯥ? ꯑꯩ ꯆꯥꯛ ꯊꯣꯡꯉꯤꯌꯦ꯫ ꯅꯆꯥꯅꯨꯄꯤꯁꯤ ꯊꯕꯛ ꯇꯧꯕꯗꯤ ꯌꯥꯝ ꯃꯣꯜꯂꯤ꯫ ꯉꯥꯏꯉꯝꯁꯤ ꯉꯝꯗꯦ꯫ ꯑꯗꯨꯅ ꯑꯩꯅ ꯑꯣꯏꯅ ꯍꯦꯛꯇ ꯊꯣꯡꯂꯕꯅꯤ꯫ ꯆꯥꯛ ꯊꯣꯡꯕꯒ ꯂꯥꯏꯔꯤ, ꯑꯃꯨꯛꯇ ꯊꯨꯅ ꯂꯥꯛꯎ꯫ ꯀꯔꯤꯅꯣ ꯃꯤ ꯃꯃꯥ ꯅꯪꯕꯨ? ꯅꯪꯍꯧꯔꯣꯏ ꯃꯇꯥꯒꯨꯝꯅ ꯑꯩꯕꯨ ꯂꯥꯛ ꯂꯥꯛꯇꯅ ꯀꯧꯕꯤꯔꯛꯏꯁꯤꯕꯣ? ꯀꯗꯥꯏ? ꯑꯩꯅ ꯁꯤꯗ ꯊꯝꯂꯝꯕ ꯁꯦꯜꯗꯣ ꯊꯨꯅ ꯄꯤꯔꯛꯑꯣ꯫ ꯍꯥ? ꯈꯪꯗꯦꯍꯦ ꯑꯩꯗꯤ꯫ ꯅꯪꯒꯤ ꯁꯦꯜꯒ ꯂꯧꯖꯗꯦꯀꯣ꯫ ꯅꯪꯅ ꯊꯝꯐꯝ ꯀꯥꯎꯔꯒ ꯑꯩꯕꯨ ꯁꯦꯜ ꯍꯨꯔꯥꯟꯕꯒꯤ ꯕꯗꯅꯥꯝꯒ ꯑꯃꯨꯛ ꯄꯤꯕꯤꯔꯅꯨ꯫ ꯅꯨꯄꯥ ꯅꯪꯕꯨ ꯁꯦꯜꯗꯣ ꯄꯤꯔꯛꯎꯗ꯫ ꯑꯩ ꯑꯩꯅ ꯊꯝꯂꯝꯕ ꯁꯦꯜꯕꯨ ꯅꯪꯅ ꯂꯧꯗꯅ ꯌꯨꯝꯁꯤꯗ ꯀꯅꯥ ꯂꯥꯛꯇꯅ ꯂꯧꯗꯧꯔꯤꯒꯦ? ꯃꯄꯥꯟꯗ ꯃꯤ ꯉꯥꯏꯔꯒ ꯂꯩꯔꯤꯕꯅꯤ꯫ ꯁꯦꯜꯗꯣ ꯄꯤꯔꯛꯑꯣ ꯍꯥꯏꯕꯅꯦ꯫ ꯏꯃꯥ ꯀꯝꯕꯤ ꯉꯧ ꯆꯥꯗꯅ ꯁꯤꯅꯤ꯫ ꯑꯩ ꯅꯪꯒꯤ ꯁꯦꯜꯗꯨ ꯁꯨꯡꯂꯧ ꯂꯧꯗꯦꯁꯦ꯫ ꯂꯥꯏꯕꯤ ꯎꯄꯥꯏ ꯂꯩꯇꯦ꯫ ꯃꯈꯣꯏꯗꯧ ꯊꯤꯠꯅ ꯇꯣꯝꯕꯕꯨ ꯁꯥꯎꯅ ꯌꯦꯡꯂꯝꯗꯨꯅ ꯃꯄꯥꯟꯗ ꯇꯞꯅ ꯑꯃꯨꯛ ꯊꯣꯛꯂꯛꯇꯨꯅ, "ꯏꯆꯦ ꯇꯣꯝꯕꯤ, ꯅꯪ ꯉꯁꯤꯗꯤ ꯁꯥꯎꯔꯅꯨ꯫ ꯍꯌꯦꯡ ꯁꯣꯏꯗꯅ ꯑꯩ ꯏꯆꯦꯒꯤ ꯁꯦꯜꯗꯣ ꯊꯤꯜꯂꯛꯑꯒꯦ꯫" ꯅꯣꯏ ꯃꯉꯥꯏꯔꯦꯅꯦ ꯁꯤꯡꯉꯤꯁꯦ꯫ ꯃꯤꯅ ꯌꯨꯝꯁꯤꯗ ꯁꯦꯜ ꯊꯧꯕ ꯂꯥꯛꯂꯒ ꯅꯇꯩ ꯅꯅꯥꯎ ꯈꯠꯅ ꯁꯤꯟꯅꯔꯒ ꯊꯩꯗꯣꯛꯂꯤꯕꯅꯤꯅꯦ꯫ ꯑꯣꯟꯊꯣꯛꯅꯕꯨ ꯍꯩꯗ ꯀꯗꯔꯗꯤ꯫ ꯅꯣꯏ ꯅꯇꯩ ꯅꯅꯥꯎꯒꯤ ꯇꯥꯠ ꯄꯥꯠꯁꯤꯗꯤ ꯍꯧꯗꯣꯡ ꯐꯥꯎꯕ ꯏꯀꯥꯏꯔꯝꯒꯅꯤ꯫ ꯍꯌꯦꯡ ꯁꯣꯏꯕ ꯌꯥꯔꯣꯏꯀꯣ꯫ ꯀꯔꯤꯒꯨꯝꯕ ꯑꯩꯒꯤ ꯁꯦꯜꯗꯣ ꯍꯌꯦꯡꯒ ꯁꯣꯏꯔꯕꯗꯤ ꯅꯥꯐꯤ ꯃꯨꯜꯂꯒ ꯈꯣꯡꯒꯣꯏꯅꯒꯗꯕꯅꯤ ꯈꯪꯉꯨ꯫ ꯃꯤꯒꯤ ꯁꯦꯜ ꯄꯨꯅꯤꯗ ꯈꯪꯕ, ꯁꯦꯜ ꯁꯤꯡꯅꯤ ꯍꯥꯏꯕꯗꯤ ꯈꯪꯗꯕ ꯅꯈꯣꯏꯁꯦ ꯄꯔꯥ ꯇꯝꯕꯤꯗ꯭ꯔꯤꯈꯩ ꯅꯁꯥꯅ ꯋꯥꯈꯜ ꯇꯥꯔꯛꯄꯒꯤ ꯋꯥ ꯂꯩꯇꯦ꯫ ꯑꯩꯒꯤ ꯁꯦꯜꯗꯣ ꯍꯌꯦꯡ ꯁꯣꯏꯕ ꯌꯥꯔꯣꯏꯀꯣ, ꯍꯥꯏꯕꯤꯔꯤꯁꯤꯅꯤ꯫ ꯂꯥꯏꯕꯤ, ꯇꯣꯝꯕꯤꯅ ꯉꯥꯡꯂꯝꯕ ꯋꯥꯍꯩ ꯈꯔꯗꯨ ꯃꯥ ꯇꯁꯦꯡꯅ ꯏꯀꯥꯏꯔꯦ꯫ ꯑꯗꯨꯕꯨ ꯃꯤꯒꯤ ꯃꯔꯜ ꯇꯣꯜꯂꯨꯕ ꯀꯧꯕꯅ ꯏꯀꯥꯏꯅ ꯂꯨꯛꯊꯗꯨꯅ ꯂꯩꯍꯧꯕ ꯅꯠꯇꯅ ꯀꯔꯤꯗꯤ ꯎꯄꯥꯏ ꯂꯩ? ꯑꯁꯥꯎꯕ ꯄꯨꯝꯕ ꯇꯥꯏꯅꯐꯝꯗꯤ ꯂꯩꯇ ꯅꯤꯡꯉꯝꯗ ꯇꯣꯝꯕꯗ ꯌꯦꯡꯗꯨꯅ, "ꯅꯪꯕꯨ ꯀꯔꯝꯕ ꯅꯨꯄꯥꯅꯣ? ꯅꯃꯥꯡꯗ ꯏꯁꯨꯡ ꯏꯃꯥꯟꯅꯕꯤꯅ ꯑꯁꯨꯛ ꯍꯟꯊꯅ ꯉꯥꯡꯂꯕ ꯑꯁꯤ ꯐꯥꯎꯕ ꯇꯥꯗꯨꯅ ꯂꯩꯕ ꯉꯝꯕ? ꯁꯦꯜꯗꯣ ꯃꯈꯣꯏ ꯃꯄꯥꯅ ꯂꯧꯁꯤꯜꯂꯕ ꯅꯠꯇ꯭ꯔꯣ? ꯑꯁꯨꯛ ꯋꯥꯅ ꯑꯩꯅ ꯏꯆꯥꯒꯤ ꯏꯋꯥꯒꯤ ꯍꯣꯠꯅꯔꯤꯕ ꯃꯌꯥꯝꯁꯦ ꯅꯪꯅ ꯈꯪꯗ꯭ꯔꯤꯕ ꯀꯔꯤꯒꯤꯅꯣ? ꯐꯠꯇꯦ ꯈꯪꯂꯕ ꯅꯪꯁꯦ꯫ ꯑꯩꯒꯤꯗꯤ ꯏꯄꯨꯔꯣꯏꯕꯅꯦ, ꯏꯆꯥ ꯑꯅꯤꯁꯤꯒꯤ ꯃꯄꯥꯅꯦ ꯈꯜꯂꯒ ꯑꯩ ꯈꯥꯡꯂꯕꯅꯤꯀꯣ ꯑꯩ꯫ ꯉꯁꯤꯒꯤ ꯑꯁꯤꯒꯨꯝꯂꯕ ꯃꯤꯒꯤ ꯃꯤꯆꯩ ꯀꯌꯥꯅꯣ ꯑꯩꯒꯤ ꯄꯨꯟꯁꯤꯗ ꯇꯥꯗꯨꯅ ꯂꯦꯟꯈꯤꯒꯗꯕ? ꯅꯪ ꯌꯥꯝ ꯐꯠꯇꯦ, ꯅꯪ ꯌꯥꯝ ꯐꯠꯇꯦ ꯃꯄꯥ꯫ ꯑꯩꯒꯤ ꯀꯔꯤꯁꯨ ꯈꯟꯗ꯭ꯔꯕꯁꯨ ꯄꯤꯛꯈꯤꯕ ꯏꯆꯥ ꯑꯅꯤꯁꯤꯒꯤ ꯈꯔꯗꯤ ꯈꯟꯐꯝ ꯊꯣꯛꯇꯕꯔꯣ? ꯁꯨꯝꯅ ꯅꯣꯡꯃ ꯀꯥꯡꯗꯅ ꯌꯨꯝꯁꯤꯗ ꯁꯦꯜ ꯊꯧꯕ ꯂꯥꯛꯄ ꯃꯤꯌꯥꯝꯒꯤ ꯃꯤꯆꯩ ꯇꯥꯗꯨꯅ ꯂꯩꯔꯒ ꯀꯔꯝꯕ ꯏꯆꯥꯅ ꯑꯐꯕ ꯏꯆꯥ ꯑꯣꯏꯔꯛꯀꯅꯤ? ꯑꯩꯅ ꯉꯁꯤ ꯍꯤꯡꯂꯤꯕꯁꯦ ꯏꯆꯥ ꯑꯃꯗꯤ ꯅꯪꯒꯤꯗꯃꯛ ꯈꯜꯂꯒꯅꯦ ꯃꯈꯣꯏ ꯃꯄꯥ꯫ ꯃꯈꯣꯏ ꯃꯄꯥꯅ ꯍꯤꯡꯂꯤꯕ ꯄꯨꯟꯁꯤꯗꯣ ꯀꯅꯥꯒꯤꯅꯣ? ꯅꯁꯥ ꯈꯛꯀꯤ ꯈꯜꯂꯒ ꯍꯤꯡꯂꯤꯕ ꯅꯠꯇ꯭ꯔꯣ? ꯅꯪ ꯁꯤꯐꯝꯗꯗꯤ ꯈꯣꯡ ꯈꯨꯠ ꯂꯦꯡꯕ ꯉꯝꯕ ꯑꯁꯤꯕ ꯃꯤꯒ ꯄꯥꯡꯈꯛ ꯑꯣꯏꯔꯕꯅꯤ꯫ ꯍꯤꯡꯂꯤ ꯍꯥꯏꯕꯒꯤ ꯀꯥꯟꯅꯕ ꯂꯩꯇ꯭ꯔꯕ ꯃꯤ ꯑꯃ ꯑꯣꯏꯕꯒꯤ ꯃꯇꯨ ꯃꯆꯥ ꯅꯨꯡꯁꯤꯕ ꯃꯁꯛ ꯈꯪꯗ꯭ꯔꯕ ꯑꯁꯨꯝꯅ ꯍꯤꯡꯗꯨꯅ ꯂꯩꯒꯗꯕ꯫ ꯅꯨꯡꯉꯥꯏꯒꯗꯕꯒꯤ ꯁꯔꯨꯛ ꯇꯁꯦꯡꯅ ꯅꯪ ꯁꯤꯈ꯭ꯔꯣꯕ ꯅꯪ꯫ ꯂꯨꯈ꯭ꯔꯥꯕꯤ ꯑꯣꯏꯔꯕꯁꯨ ꯏꯆꯥ ꯑꯅꯤꯁꯤꯒ ꯑꯩ ꯏꯪꯅ ꯍꯤꯡꯖꯍꯧꯔꯒꯦ ꯑꯩ꯫ ꯅꯪ ꯑꯃ ꯂꯩꯔꯒ ꯑꯩꯕꯨ ꯑꯍꯦꯟꯕ ꯑꯋꯥꯕ ꯄꯤꯕꯗ ꯅꯠꯇꯅ ꯄꯤꯛꯂꯤꯕ ꯏꯆꯥ ꯑꯅꯤꯁꯤꯁꯨ ꯌꯥꯎꯅ ꯄꯨꯝꯅꯃꯛ ꯃꯥꯡꯒꯗꯕꯒꯤ ꯁꯔꯨꯛ ꯑꯩ ꯈꯥꯡꯕ ꯉꯝꯗ꯭ꯔꯦ ꯑꯩ꯫ ꯅꯪ ꯁꯤꯈ꯭ꯔꯣ ꯅꯨꯄꯥ, ꯑꯩ ꯈꯥꯡꯕ ꯉꯝꯗ꯭ꯔꯦ꯫ ꯅꯪ ꯁꯤꯈ꯭ꯔꯣ꯫ ꯇꯣꯝꯕ ꯃꯔꯥꯜ ꯂꯩꯔꯕ ꯀꯧꯕꯅ ꯂꯥꯏꯕꯤꯕꯨ ꯊꯦꯝꯖꯤꯟꯕꯁꯨ ꯉꯝꯗ ꯇꯨꯃꯤꯟ ꯂꯦꯞꯇꯨꯅ ꯂꯩ꯫ ꯊꯣꯏꯊꯣꯏꯕꯅ ꯅꯨꯡꯁꯤꯅ ꯃꯃꯥꯒꯤ ꯁꯤꯟꯊꯔꯤꯕ ꯃꯄꯤ ꯑꯗꯨꯕꯨ ꯇꯩꯊꯣꯛꯄꯤꯗꯨꯅ, "ꯏꯃꯥ, ꯀꯩꯒꯤ ꯀꯞꯄꯤꯅꯣ? ꯑꯩ ꯂꯩꯔꯤꯁꯤꯗꯤ, ꯀꯞꯀꯅꯣꯕ꯫ ꯏꯃꯥꯅ ꯀꯞꯄ ꯎꯔꯗꯤ ꯑꯩꯁꯨ ꯃꯤꯠꯇꯒꯤ ꯄꯤ ꯑꯗꯨꯝ ꯇꯥꯏ꯫ ꯑꯩꯅ ꯍꯌꯦꯡ ꯆꯥꯎꯔꯒ ꯄꯥꯕ ꯁꯨꯃꯥꯏꯅ ꯁꯨꯅꯤꯡꯗꯕ ꯃꯤ ꯑꯣꯏꯔꯣꯏ꯫ ꯊꯕꯛ ꯃꯌꯥꯝ ꯁꯨꯔꯒ ꯁꯦꯜ ꯇꯥꯜꯂꯒ ꯏꯃꯥꯒ ꯏꯆꯦꯒ ꯅꯨꯡꯉꯥꯏꯅ ꯊꯝꯗꯣꯏꯅꯤ꯫" "ꯏꯃꯥ ꯀꯞꯇꯤꯌꯦ, ꯏꯆꯥꯕꯨ ꯀꯞꯄꯤꯔꯣ? ꯏꯆꯥꯗꯤ ꯍꯥꯏꯕ ꯏꯟꯕ ꯏꯆꯦ ꯀꯞꯄ ꯌꯥꯗꯦ꯫" "ꯏꯃꯥ, ꯀꯩꯅꯣꯝꯃ ꯌꯦꯡꯒꯦꯔꯥ?" "ꯀꯩꯅꯣ ꯏꯃꯥ ꯌꯦꯡꯉꯤꯁꯦ?" "ꯇꯨ, ꯁꯦꯜ ꯃꯌꯥꯝꯁꯦ꯫" "ꯏꯃꯥꯒꯤ ꯊꯣꯏꯊꯣꯏꯕ, ꯀꯗꯥꯏꯗꯒꯤ ꯁꯦꯜꯅꯣ? ꯀꯅꯥꯗꯒꯤ ꯂꯧꯔꯛꯄ ꯁꯦꯜꯅꯣ? ꯏꯃꯥꯗ ꯍꯥꯏꯌꯨ꯫ ꯀꯔꯤꯒꯤ ꯃꯤꯉꯣꯟꯗꯒꯤ ꯁꯦꯜ ꯅꯤꯔꯤꯕꯅꯣ? ꯏꯃꯥꯅ ꯑꯗꯨꯒꯨꯝꯕ ꯐꯠꯇꯕ ꯊꯕꯛ ꯇꯧꯕ ꯌꯥꯗꯦ ꯍꯥꯏꯕ ꯅꯠꯇ꯭ꯔꯣ?" "ꯏꯃꯥ, ꯑꯩ ꯃꯤꯉꯣꯟꯗꯒꯤ ꯁꯦꯜ ꯅꯤꯗꯤꯌꯦ꯫ ꯑꯩꯗꯤ ꯍꯌꯦꯡ ꯆꯥꯎꯔꯒ ꯊꯕꯛ ꯃꯌꯥꯝ ꯁꯨꯅꯕ ꯍꯧꯖꯤꯛꯇꯒꯤ ꯊꯕꯛ ꯁꯨꯕ ꯇꯝꯃꯤꯅꯤ꯫ ꯂꯧꯕꯨꯛꯇ ꯃꯤꯒꯤ ꯏꯪꯈꯣꯜ ꯀꯣꯏꯕꯒꯤ, ꯁꯟ ꯂꯥꯛꯄ ꯁꯪꯕꯤꯕꯒꯤ, ꯑꯗꯨꯒꯅꯦ, ꯃꯣꯏꯒꯤ ꯄꯣꯠ ꯊꯥꯕꯗ ꯑꯩꯅ ꯏꯁꯤꯡ ꯆꯥꯏꯕꯁꯨ ꯌꯥꯎꯕꯤꯕꯒꯤ ꯏꯄꯨꯒ ꯏꯕꯣꯛꯀꯅ ꯄꯤꯔꯛꯄ ꯁꯦꯜꯅꯤ꯫ ꯌꯥꯝꯗ꯭ꯔꯥ? ꯑꯩꯗꯤ ꯏꯃꯥꯅ ꯍꯥꯏꯕ ꯏꯜꯂꯤ꯫ ꯑꯩꯗꯤ ꯃꯤꯉꯣꯟꯗꯒꯤ ꯁꯦꯜꯁꯨ ꯅꯤꯗꯦ꯫ ꯁꯤꯗꯤ ꯑꯩꯅ ꯊꯕꯛ ꯁꯨꯕꯒꯤ ꯐꯪꯕ ꯁꯦꯜꯅꯤ꯫ ꯏꯆꯦꯁꯨ ꯅꯨꯡꯊꯤꯟꯗ ꯃꯅꯤꯡꯒꯤ ꯏꯆꯦ ꯊꯔꯣ ꯍꯣꯏꯗ ꯆꯐꯨ ꯁꯥꯕ ꯍꯦꯛ ꯍꯦꯛ ꯆꯠꯄꯅꯤ꯫ ꯏꯆꯦꯒ ꯑꯩꯒꯅ ꯇꯥꯟꯕ ꯁꯦꯜꯗꯣ ꯍꯌꯦꯡ ꯑꯩꯈꯣꯏꯒꯤ ꯌꯨꯝ ꯐꯖꯕ ꯁꯥꯅꯕ ꯇꯨꯡꯁꯤꯜꯂꯤꯅꯤ꯫" "ꯑꯁꯨꯛ ꯄꯤꯛꯂꯤꯕ ꯏꯆꯥ ꯑꯅꯤꯅ ꯅꯃꯥ ꯑꯩꯒꯤ ꯑꯋꯥꯕ ꯌꯦꯡꯕ ꯉꯝꯗ꯭ꯔꯗꯅ ꯁꯦꯜ ꯇꯥꯜꯂꯕꯅꯤꯀꯣ꯫" ꯑꯁꯤ ꯍꯥꯏꯗꯨꯅ ꯂꯥꯏꯕꯤ ꯅꯤꯡꯉꯝꯗꯅ ꯃꯆꯥꯕꯨ ꯀꯣꯟꯗꯨꯅ ꯀꯞꯂꯤ꯫ ꯇꯣꯝꯕꯗꯤ ꯃꯤꯅꯨꯡꯁꯤ ꯍꯥꯏꯕꯗꯨ ꯃꯆꯦꯠ ꯑꯃꯠꯇ ꯂꯩꯇ꯭ꯔꯕꯒꯨꯝ ꯃꯃꯥ ꯃꯆꯥꯒꯤ ꯃꯇꯧ ꯍꯥꯏꯔꯞ ꯌꯦꯡꯂꯝꯂꯒ ꯏꯃꯨꯡꯗ ꯆꯪꯗꯨꯅ ꯃꯥꯒꯤ ꯆꯥꯐꯝ ꯊꯣꯛꯄ ꯆꯥꯔꯒ ꯆꯠꯈꯤꯔꯝꯃꯤ꯫ ꯂꯥꯏꯔꯕ ꯏꯃꯨꯡꯗ ꯂꯥꯏ ꯆꯪꯉꯤ, ꯑꯋꯥꯕꯗ ꯑꯋꯥꯕ ꯄꯤ ꯍꯥꯏꯕꯗꯨ ꯇꯁꯦꯡꯅ ꯂꯥꯏꯕꯤ ꯃꯥꯒꯤ ꯃꯐꯝꯗ ꯊꯣꯛꯂꯔꯦ꯫ ꯅꯨꯄꯥ ꯑꯣꯏꯕ ꯃꯥꯅ ꯏꯃꯨꯡ ꯃꯅꯨꯡ ꯃꯇꯨ ꯃꯆꯥꯒꯤ ꯀꯔꯤꯁꯨ ꯈꯟꯗ꯭ꯔꯕꯗ ꯅꯨꯄꯤ ꯃꯥꯅ ꯐꯅ ꯀꯟꯅ ꯍꯣꯠꯅꯔꯕꯁꯨ ꯃꯦꯟꯕ ꯉꯝꯕꯗꯤ ꯅꯠꯇꯦ꯫ ꯉꯁꯤꯁꯨ ꯇꯣꯝꯕꯒꯤ ꯍꯧꯅꯕꯤ ꯖ꯭ꯋꯥꯔ ꯁꯦꯜ ꯂꯩꯇꯕꯒꯤ ꯃꯁꯤ ꯃꯁꯤ ꯃꯪꯗꯨꯅ ꯀꯅꯥꯗꯒꯤ ꯁꯦꯜ ꯅꯤꯁꯤꯒꯦ ꯍꯥꯏꯅ ꯋꯥꯈꯜ ꯇꯧꯔꯤ꯫ ꯊꯣꯏꯊꯣꯏꯕꯅ, "ꯏꯆꯦ, ꯇꯨ ꯇꯨ, ꯑꯩꯈꯣꯏ ꯌꯨꯝꯒꯤ ꯁꯩꯖꯤꯟꯗ ꯁꯤꯡꯕ꯭ꯔꯥꯡ ꯃꯀꯣꯜ ꯁꯥꯏ꯫" "ꯍꯩꯃꯥ, ꯑꯇꯣꯝꯕ, ꯁꯤꯗꯤ ꯀꯨꯏꯔ ꯃꯥꯜꯂꯦ, ꯃꯆꯥꯁꯨ ꯂꯩꯕ ꯃꯥꯜꯂꯤ ꯃꯀꯣꯟꯗ꯫" ꯇꯥꯟꯖꯥꯗꯨꯗ ꯇꯣꯝꯕ ꯆꯪꯂꯛꯇꯨꯅ, "ꯅꯣꯏ ꯅꯆꯤꯟ ꯅꯅꯥꯎꯅ ꯉꯥꯏꯍꯥꯛꯇ ꯇꯨꯃꯤꯟ ꯂꯩꯕ ꯍꯩꯇ꯭ꯔꯤꯁꯤ ꯀꯔꯤꯅꯣ, ꯍꯥ? ꯅꯃꯥ ꯂꯝꯕꯥꯏꯕꯤꯗꯨꯅ ꯀꯔꯣꯝ ꯂꯩꯈ꯭ꯔꯦ? ꯅꯃꯥ ꯆꯤꯡꯒꯟꯕꯤꯗꯨ ꯂꯧꯗꯅ ꯅꯆꯤꯟ ꯅꯅꯥꯎꯁꯨ ꯉꯥꯏꯍꯥꯛꯇ ꯅꯆꯤꯟ ꯇꯨꯃꯤꯟꯅ ꯂꯩꯕ ꯍꯩꯇ꯭ꯔꯦꯅꯦ, ꯍꯥ? ꯏꯅ ꯏ ꯀꯥꯕꯅꯦ, ꯗꯥꯎꯅ ꯁꯨꯛꯌꯥ ꯌꯥꯗꯕ꯫ ꯉꯁꯤ ꯅꯆꯤꯟ ꯅꯅꯥꯎ ꯑꯅꯤꯃꯛ ꯖ꯭ꯋꯥꯔꯗ ꯊꯥꯗꯣꯛꯑꯝꯅꯤꯍꯦ꯫ ꯑꯔꯦꯝꯕꯗ ꯌꯥꯝ ꯂꯥꯡꯒꯅꯨ, ꯏꯄꯥ ꯇꯥꯅꯤꯡꯗꯦ꯫" "ꯏꯆꯦ, ꯑꯩꯈꯣꯏ ꯄꯥꯕꯁꯦ ꯏꯃꯥꯅ ꯆꯩꯃꯟꯗꯅ ꯉꯥꯎꯔ ꯃꯥꯜꯂꯦ꯫ ꯃꯆꯥꯕꯨ ꯖ꯭ꯋꯥꯔꯗ ꯊꯥꯗꯣꯛꯀꯅꯤꯌꯦ꯫ ꯏꯃꯥ ꯇꯥꯔꯗꯤ ꯑꯩꯈꯣꯏ ꯕꯕꯥꯁꯦ ꯅꯍꯥꯟꯒꯤ ꯑꯗꯨꯃꯥꯏꯅ ꯅꯝꯁꯤꯜꯂꯒ ꯐꯨꯕꯤꯗꯣꯏꯅꯤ꯫" "ꯍꯦ, ꯆꯣꯡꯂꯝ ꯆꯥꯗꯕ ꯃꯆꯥ, ꯑꯗꯨ ꯍꯥꯏꯕ ꯌꯥꯕ ꯋꯥꯔꯥ? ꯃꯤꯅ ꯇꯥꯔꯒ ꯑꯩꯁꯤ ꯅꯃꯥꯅ ꯉꯝꯕ ꯃꯥꯜꯂꯣꯏꯗ꯭ꯔꯣ? ꯂꯩꯀꯥꯏꯅꯦꯅ ꯇꯧꯔꯤꯁꯤꯅ ꯑꯩꯒꯤ ꯃꯔꯝꯗ ꯊꯥꯒꯠꯅꯗꯧꯒꯤ ꯉꯥꯏꯔꯒ ꯂꯩꯔꯝꯃꯤ꯫ ꯏꯆꯥꯅꯦꯅ ꯚꯨꯠ ꯍꯥꯄꯨ ꯆꯨꯕ ꯃꯥꯟꯕꯁꯤꯅ ꯃꯔꯣꯜ ꯑꯃ ꯄꯪꯕꯅꯦ꯫" "ꯑꯁ, ꯇꯥꯅꯤꯡꯗꯦꯁꯦ ꯄꯥꯕ꯫ ꯇꯨ, ꯁꯥꯏꯖꯤꯟꯗ ꯎꯆꯦꯛ ꯃꯀꯣꯜ ꯁꯥꯔꯤꯁꯨ ꯑꯗꯨꯝ ꯌꯦꯡꯉꯣ, ꯊꯕꯛꯁꯨ ꯂꯩꯔꯝꯃꯣꯏ꯫" "ꯍꯥ, ꯀꯔꯤ? ꯏꯃꯨꯡꯗ ꯎꯆꯦꯛ ꯃꯀꯣꯜ ꯂꯩꯔꯦꯕ? ꯑꯩꯅ ꯌꯨꯝꯒꯤ ꯏꯁꯤ ꯁꯤꯟꯃꯟꯗꯕꯁꯤꯗ ꯎꯆꯦꯛꯁꯤꯡꯁꯤꯅ ꯃꯤ ꯂꯩꯅꯗꯕ ꯌꯨꯝꯒ ꯃꯥꯜꯂꯨꯔꯕ ꯖꯥꯠꯂꯥ? ꯍꯩꯃ, ꯍꯩꯃ, ꯁꯤꯗꯤ ꯁꯦꯝꯕ꯭ꯔꯥꯡ ꯃꯀꯣꯟꯅꯤ꯫ ꯍꯩ, ꯆꯁꯥ, ꯌꯨꯝ ꯃꯅꯨꯡꯗ ꯁꯦꯝꯕ꯭ꯔꯥꯡ ꯃꯀꯣꯟ ꯁꯥꯕꯁꯤ ꯌꯥꯝ ꯐꯩ, ꯆꯥꯛ ꯂꯟ ꯆꯪꯉꯤ, ꯇꯧꯔꯨ ꯇꯧꯔꯨꯕ ꯊꯕꯛꯇ ꯃꯪꯒꯣꯜ ꯑꯣꯏ ꯍꯥꯏꯅꯕꯅꯤ꯫" "ꯑꯁꯦꯡꯕꯔꯣ ꯄꯥꯕ?" "ꯑꯁꯦꯡꯕꯅꯤꯅꯦ, ꯅꯄꯥ ꯑꯩꯅꯕꯨ ꯏꯆꯥꯗ ꯑꯔꯥꯟꯕ ꯄꯥꯎ ꯍꯥꯏꯒꯗ꯭ꯔꯣ?" "ꯄꯥꯕ, ꯑꯗꯨꯗꯤ ꯑꯩꯈꯣꯏ ꯏꯃꯨꯡꯁꯤ ꯅꯨꯡꯉꯥꯏꯔꯅꯤꯀꯣ? ꯃꯤꯅꯁꯨ ꯁꯦꯜ ꯊꯧꯕ ꯂꯥꯛꯑꯒ ꯏꯃꯥꯗ ꯊꯤꯅ ꯊꯤꯅ ꯆꯩꯔꯔꯣꯏꯀꯣ?" "ꯀꯨꯏꯔꯔꯣꯏ, ꯀꯨꯏꯔꯔꯣꯏ꯫ ꯑꯩꯈꯣꯏ ꯌꯨꯝ ꯑꯃꯟꯕꯁꯦ ꯌꯨꯝ ꯐꯖꯕ ꯑꯃ ꯁꯥꯊꯔꯗꯧꯅꯤ꯫ ꯏꯄꯥ, ꯌꯦꯡꯕꯗ ꯀꯜ꯫ ꯑꯗꯣ ꯏꯆꯥ ꯑꯅꯤꯕꯨ ꯁꯦꯜꯒ ꯌꯥꯝ ꯇꯥꯜꯂꯦ ꯍꯥꯏꯕ ꯄꯥꯎ ꯇꯥꯏꯗ, ꯍꯥ? ꯅꯣꯏꯒꯤ ꯁꯦꯜꯒ ꯂꯩꯔꯕꯗꯤ ꯏꯄꯥꯗ ꯄꯤꯔꯧꯗꯅ꯫ ꯅꯣꯏꯅ ꯄꯤꯕ ꯁꯦꯜ ꯈꯤꯇꯪꯗꯨ ꯄꯨꯔꯒ ꯁꯦꯜ ꯃꯌꯥꯝ ꯑꯃ ꯄꯨꯔꯛꯀꯦ꯫" "ꯂꯩꯇꯦ, ꯂꯩꯇꯦ꯫ ꯄꯥꯕꯗ ꯄꯤꯅꯕ ꯁꯦꯜ ꯂꯩꯇꯦ꯫ ꯖ꯭ꯋꯥꯔꯗ ꯊꯥꯗꯣꯛꯇꯣꯏꯅꯤ ꯈꯪꯉꯤ ꯄꯥꯕꯒꯤꯗꯣ꯫ ꯏꯃꯥꯗꯁꯨ ꯁꯦꯜ ꯃꯌꯥꯝ ꯄꯨꯔꯛꯀꯅꯤ ꯑꯗꯨꯝ ꯍꯥꯏ, ꯁꯦꯜꯗꯤ ꯁꯨꯄꯨ ꯄꯨꯔꯛꯇꯦ꯫ ꯄꯥꯕ ꯅꯪ ꯅꯆꯤꯟ ꯊꯤ꯫" "ꯃꯁꯤꯃꯁꯨ ꯃꯃꯥ ꯂꯧꯕ ꯑꯣꯏꯅ ꯇꯧꯔꯗꯅ꯫ ꯅꯍꯥꯟꯈꯩꯅ ꯅꯃꯥꯒꯤ ꯏꯁꯧ ꯇꯥꯔꯒ ꯆꯠꯄꯒꯤ ꯏꯗꯥꯎ ꯂꯩꯇꯕ꯫ ꯉꯁꯤꯗꯤ ꯌꯨꯝꯁꯤꯗ ꯁꯦꯝꯕ꯭ꯔꯥꯡ ꯃꯀꯣꯟꯁꯨ ꯁꯥꯔꯕꯅꯤꯅ ꯃꯤꯅ ꯊꯥꯔꯛꯄ ꯁꯦꯜ ꯃꯈꯩ ꯏꯄꯥꯅ ꯂꯣꯏꯅ ꯑꯣꯏꯔꯗꯧꯅꯤ꯫ ꯊꯥꯖꯗ꯭ꯔꯒ ꯎꯆꯦꯛ ꯃꯈꯣꯜ ꯑꯁꯤ ꯌꯦꯡꯉꯨ꯫ ꯑꯐꯕ ꯈꯨꯗꯝꯅꯤꯅꯦ ꯃꯁꯦ꯫" ꯇꯣꯝꯕꯅ ꯑꯁꯨꯝꯅ ꯑꯣꯏꯗ ꯄꯥꯗ ꯀꯌꯥ ꯑꯃ ꯄꯤꯛꯂꯤꯕ ꯃꯆꯥ ꯑꯅꯤꯗꯨꯗ ꯍꯥꯏꯖꯤꯜꯂꯕꯅꯤꯅ ꯊꯥꯗꯣꯏ ꯑꯃꯗꯤ ꯊꯣꯏꯊꯣꯏꯕ ꯁꯦꯜ ꯃꯌꯥꯝ ꯑꯃ ꯐꯪꯂꯅꯤ ꯈꯜꯂꯗꯨꯅ ꯍꯥꯏꯔꯛꯏ꯫ "ꯕꯥꯕꯥ, ꯑꯩꯒꯤ ꯁꯦꯜ ꯂꯩꯌꯦ, ꯁꯤ ꯄꯨꯔꯒ ꯍꯣꯔꯦꯟ ꯁꯦꯜ ꯃꯌꯥꯝ ꯑꯃ ꯄꯨꯔꯛꯎꯀꯣ꯫ ꯑꯩ ꯀꯣꯟꯊꯣꯡꯗ ꯉꯥꯏꯔꯝꯗꯣꯏꯅꯤ꯫ ꯉꯥꯏꯔꯝꯃꯨ, ꯉꯥꯏꯔꯝꯃꯨ꯫ ꯄꯥꯕꯒꯤ ꯉꯛꯇ ꯌꯥꯜꯂꯤꯕ ꯈꯨꯗꯩ ꯃꯇꯦꯛꯁꯦ, ꯃꯁꯤꯅ ꯁꯦꯜ ꯃꯌꯥꯝ ꯑꯃ ꯌꯣꯝꯂꯒ ꯅꯝꯕꯣ ꯄꯣꯔꯒ ꯄꯨꯔꯛꯀꯦ ꯉꯁꯤꯗꯤ꯫" ꯊꯥꯗꯣꯏꯁꯨ ꯃꯥꯒꯤ ꯁꯦꯜ ꯈꯔ ꯄꯨꯊꯣꯔꯛꯂꯒ, "ꯕꯥꯕꯥ, ꯑꯩꯅ ꯆꯐꯨ ꯁꯥꯕꯒꯤ ꯐꯪꯂꯛꯄ ꯁꯦꯜꯅꯤ꯫ ꯍꯣꯔꯦꯟ ꯁꯦꯜ ꯃꯌꯥꯝ ꯄꯨꯔꯛꯎꯀꯣ꯫ ꯃꯤꯒꯤ ꯇꯣꯜꯂꯤꯕ ꯁꯦꯜꯁꯤꯡꯁꯦ ꯍꯥꯟꯅ ꯁꯤꯡꯗꯣꯛꯈꯤꯁꯤ꯫" "ꯁꯦꯜ ꯄꯨꯔꯛꯇ꯭ꯔꯤꯉꯩꯗ ꯅꯃꯥ ꯁꯥꯗꯅ ꯁꯤꯡꯗꯣꯛꯄ ꯑꯣꯟꯊꯣꯛ ꯍꯩꯈ꯭ꯔꯦꯗ ꯏꯆꯥꯗꯤ꯫ ꯍꯣꯏ, ꯍꯣꯏ, ꯏꯄꯥ ꯁꯦꯜ ꯂꯧꯕ ꯆꯠꯂꯦꯍꯦ꯫" "ꯏꯆꯦ, ꯍꯣꯔꯦꯟꯗꯤ ꯄꯥꯕꯅ ꯁꯦꯜ ꯃꯌꯥꯝ ꯄꯨꯔꯛꯑꯅꯤ, ꯅꯨꯡꯉꯥꯏꯀꯣ? ꯌꯨꯝ ꯐꯖꯕꯁꯨ ꯁꯥꯔꯅꯤ, ꯃꯤꯅ ꯁꯦꯜ ꯊꯧꯕꯁꯨ ꯂꯥꯛꯑꯔꯣꯏ꯫ ꯑꯁ, ꯑꯩ ꯌꯥꯝ ꯅꯨꯡꯉꯥꯏꯗꯦ ꯏꯆꯦ꯫" "ꯑꯇꯣꯝꯕ, ꯊꯦꯡꯈ꯭ꯔꯅꯤ꯫ ꯏꯃꯥꯅ ꯊꯥꯔꯝꯕ ꯏꯪꯈꯣꯜ ꯄꯣꯠꯁꯤꯡꯁꯦ ꯏꯁꯤꯡ ꯆꯥꯏꯊꯣꯛꯎꯔꯁꯤ, ꯑꯗꯨꯒ ꯄꯥꯕ ꯂꯥꯛꯄ ꯉꯥꯏꯔꯨꯁꯤ꯫" "ꯍꯣꯏ꯫" ꯏꯆꯥ ꯆꯥꯎꯔꯛꯄ ꯀꯥꯏꯁꯦ ꯅꯨꯡꯉꯥꯏꯗ꯫ ꯑꯩꯒꯤ ꯅꯨꯄꯤꯗꯒꯤ ꯁꯦꯜ ꯅꯤꯕꯗꯒꯤ ꯍꯦꯟꯗꯣꯛꯇꯅ ꯏꯆꯥꯗꯒꯤ ꯁꯦꯜ ꯅꯤꯕꯁꯨ ꯐꯪꯖꯔꯦ꯫ ꯑꯩꯅ ꯑꯁꯤꯡꯕ ꯃꯄꯥ ꯑꯃ ꯑꯣꯏꯔꯝꯕꯒꯤ ꯑꯄꯪꯕ ꯏꯆꯥ ꯑꯅꯤꯗꯨꯗꯒꯤ ꯊꯦꯝꯂꯒ ꯂꯧꯔꯛꯄ ꯁꯦꯜꯁꯦ꯫ ꯃꯆꯥ ꯀꯣꯛꯍꯟꯕꯤꯌꯨꯀꯣ, ꯖ꯭ꯋꯥꯔꯒꯤ ꯂꯥꯏꯔꯦꯝꯕꯤ ꯏꯃꯥ ꯏꯕꯦꯝꯃ, ꯅꯠꯇ꯭ꯔꯕꯗꯤ ꯑꯩꯅ ꯇꯧꯕ ꯀꯗꯔꯗ ꯏꯆꯥ ꯑꯅꯤꯅ ꯊꯥꯖꯕꯒꯤ ꯋꯥꯗꯤ ꯂꯩꯇꯦꯍꯦ꯫ ꯂꯟꯒꯤ ꯂꯥꯏꯔꯦꯝꯕꯤ ꯏꯃꯥ, ꯅꯆꯥ ꯇꯣꯝꯕ ꯑꯩꯕꯨ ꯉꯁꯤꯗꯤ ꯊꯧꯖꯥꯟꯕꯤꯌꯨꯀꯣ꯫ ꯑꯩꯒꯤ ꯅꯨꯄꯤꯒꯤ ꯃꯐꯝꯗ ꯁꯨꯅꯤꯡꯗꯕ ꯃꯄꯨꯔꯣꯏꯕ ꯑꯣꯏꯖꯔꯕꯁꯨ, ꯑꯩꯒꯤ ꯏꯆꯥ ꯑꯅꯤꯒꯤ ꯃꯐꯝꯗꯗꯤ ꯆꯤꯟꯊꯤꯕ ꯃꯄꯥꯗꯗꯤ ꯑꯣꯏꯍꯟꯕꯤꯅꯨ꯫ ꯖꯣꯏ ꯖꯣꯏ꯫ ꯃꯇꯝꯗꯤ ꯑꯁꯨꯝ ꯍꯧꯈꯤ꯫ ꯀꯔꯤꯁꯨ ꯈꯪꯖꯗ꯭ꯔꯤꯕ ꯄꯤꯛꯂꯤꯕ ꯑꯉꯥꯡ ꯑꯅꯤꯗꯨꯗꯤ ꯍꯔꯥꯎꯅ ꯃꯄꯥꯅ ꯁꯦꯜ ꯃꯌꯥꯝ ꯑꯃ ꯄꯨꯔꯛꯂꯅꯤ ꯈꯟꯅ ꯉꯥꯏꯖꯔꯤ꯫ "ꯏꯆꯦ, ꯄꯥꯕꯅ ꯁꯦꯜ ꯃꯌꯥꯝ ꯑꯃ ꯄꯨꯔꯛꯂꯗꯤ ꯏꯆꯦꯒ ꯑꯩꯒꯁꯨ ꯁꯅꯥꯍꯣꯏ, ꯄꯥꯔꯤꯍꯣꯏ, ꯑꯇꯩ ꯑꯇꯩ ꯏꯇꯥꯎ ꯃꯌꯥꯝꯅ ꯃꯍꯩ ꯇꯝꯕ ꯆꯠꯄꯗꯧꯅ ꯏꯆꯦꯒ ꯑꯩꯒꯁꯨ ꯆꯠꯄ ꯌꯥꯔꯅꯤꯀꯣ?" "ꯊꯣꯏꯊꯣꯏꯕ, ꯏꯍꯩ ꯇꯝꯕ ꯆꯠꯄꯗ ꯏꯆꯦꯅ ꯏꯄ꯭ꯋꯥꯒꯤ ꯈꯨꯠꯀ ꯁꯝꯕꯤꯗꯣꯏꯅꯤ꯫" ꯇꯥꯟꯖꯥꯗꯨꯗ ꯃꯤꯒꯤ ꯈꯨꯂꯪ ꯆꯠꯂꯨꯕ ꯂꯥꯏꯕꯤꯁꯨ ꯍꯜꯂꯛꯄꯒ ꯃꯆꯥ ꯑꯅꯤꯅ ꯀꯣꯟꯊꯣꯡ ꯃꯌꯥꯗ ꯐꯤ ꯑꯃꯟꯕ ꯑꯃꯅ ꯊꯨꯡꯕꯣꯏ ꯊꯨꯡꯗꯕꯣꯏ ꯏꯟꯃꯤꯟꯅꯗꯨꯅ ꯐꯝꯂꯤꯕꯗꯨ ꯎꯔꯗꯨꯅ, "ꯏꯃꯥꯒꯤ ꯊꯥꯗꯣꯏ, ꯏꯃꯥꯒꯤ ꯑꯇꯣꯝꯕ, ꯅꯆꯤꯟ ꯅꯧꯄꯥꯕꯨ ꯏꯃꯥ ꯉꯥꯏꯔꯝꯃꯤꯔꯣ? ꯂꯥꯛꯑꯣ, ꯂꯥꯛꯑꯣ, ꯌꯨꯝꯗ ꯆꯪꯉꯁꯤ꯫ ꯏꯃꯥꯅ ꯅꯨꯃꯤꯗꯥꯡꯒꯤ ꯆꯦꯡ ꯆꯔꯥꯁꯨ ꯄꯨꯔꯛꯑꯦ꯫ ꯉꯁꯤꯗꯤ ꯆꯥꯛꯇꯣ ꯏꯃꯥ ꯊꯣꯡꯕꯤꯔꯒꯦ꯫ ꯂꯥꯛꯑꯣ, ꯂꯥꯛꯑꯣ꯫" "ꯏꯃꯥ, ꯏꯆꯦꯒ ꯑꯩꯒ ꯄꯥꯕ ꯍꯜꯂꯛꯄ ꯉꯥꯏꯔꯝꯃꯤꯅꯦ꯫ ꯑꯩꯈꯣꯏ ꯄꯥꯕꯅ ꯁꯦꯜ ꯃꯌꯥꯝ ꯑꯃ ꯄꯨꯔꯛꯀꯅꯤ ꯍꯥꯏꯅ ꯏꯆꯦꯈꯩꯒꯒꯤ ꯊꯕꯛ ꯁꯨꯔꯒ ꯇꯨꯡꯁꯤꯟꯕ ꯁꯦꯟꯗꯣ ꯑꯩꯈꯣꯏ ꯄꯥꯕꯅ ꯄꯨꯈꯤꯌꯦ꯫ ꯏꯃꯥ, ꯍꯣꯔꯦꯟꯗꯤ ꯄꯥꯕꯅ ꯄꯨꯔꯛꯄ ꯁꯦꯜ ꯃꯌꯥꯝꯗꯣ ꯏꯆꯦꯈꯩꯒꯅ ꯃꯁꯤꯡ ꯊꯤꯗꯣꯏꯅꯤ꯫" ꯃꯆꯥ ꯑꯇꯣꯝꯕꯒꯤ ꯋꯥꯍꯩꯗꯨ ꯇꯥꯕꯗ ꯂꯥꯏꯕꯤ ꯇꯤꯡ ꯍꯦꯛ ꯂꯥꯎꯏ꯫ ꯑꯁꯥꯎꯕ ꯄꯨꯝꯕ ꯇꯥꯏꯅꯐꯝꯗꯤ ꯂꯩꯇ ꯃꯔꯥꯜ ꯂꯩꯖꯗ꯭ꯔꯕ ꯄꯤꯛꯂꯤꯕ ꯑꯉꯥꯡ ꯑꯅꯤꯗꯨꯗ ꯑꯣꯟꯁꯤꯟꯗꯨꯅ ꯈꯪꯁꯥꯎ ꯁꯥꯎꯅ ꯍꯥꯏꯔꯛꯏ꯫ "ꯀꯔꯤ? ꯄꯤꯛꯂꯤꯕ ꯃꯆꯥꯁꯤꯗꯒꯤ ꯐꯥꯎꯕ ꯁꯦꯜ ꯂꯧꯗꯨꯅ ꯖ꯭ꯋꯥꯔ ꯁꯥꯟꯅꯕ ꯉꯝꯂꯕꯀꯣ? ꯍꯦ, ꯅꯈꯣꯏꯗꯤ ꯊꯨꯅ ꯌꯨꯝꯗ ꯆꯪꯉꯨ꯫ ꯅꯣꯏꯗ ꯀꯅꯥꯅ ꯊꯕꯛ ꯁꯨꯔꯒ ꯁꯦꯜ ꯇꯥꯜꯂꯨ ꯍꯥꯏꯒꯦ? ꯅꯣꯡꯃꯒꯤ ꯆꯔꯥ ꯐꯥꯎꯕꯗꯤ ꯋꯥꯠꯍꯟꯗꯦꯗꯅ꯫ ꯅꯄꯥ ꯐꯠꯇꯕꯒꯤ ꯃꯆꯥꯅꯤ, ꯐꯔꯣꯏꯌꯦ꯫ ꯑꯩ ꯇꯟꯗ ꯏꯆꯥꯅꯤ ꯍꯥꯏꯗꯅ ꯂꯪꯊꯣꯛꯄ ꯌꯥꯗꯕꯒꯤ ꯈꯥꯡꯂꯕꯅꯤ꯫ ꯉꯝꯗ꯭ꯔꯦ ꯑꯩꯁꯨ, ꯉꯝꯗ꯭ꯔꯦ꯫ ꯏꯋꯥ ꯐꯠꯇꯕ ꯁꯤꯕ ꯉꯥꯏꯔꯤꯉꯩ ꯏꯆꯥꯅꯤꯁꯨ ꯑꯃꯨꯛ ꯌꯥꯎꯁꯤꯜꯂꯦ꯫ ꯂꯥꯏꯕꯤ ꯑꯩꯒꯤ ꯂꯥꯏꯕꯛꯁꯦ ꯑꯣꯟꯊꯣꯛꯅꯁꯨ ꯊꯤꯈ꯭ꯔꯦꯗꯀꯣ꯫ ꯃꯊꯪꯃꯨꯛꯀꯤ ꯃꯄꯣꯛꯇꯗꯤ ꯃꯤ ꯑꯣꯏꯅꯒ ꯄꯣꯛꯇꯕ ꯑꯣꯏꯒꯦ ꯑꯩ꯫ ꯃꯤ ꯑꯣꯏꯅ ꯄꯣꯛꯂꯝꯗꯅ ꯑꯩꯁꯦ ꯃꯩꯊꯛꯇ ꯉꯧꯔꯦ, ꯃꯩꯁꯥ ꯐꯪꯉꯦ, ꯈꯥꯡꯕ ꯉꯝꯗ꯭ꯔꯦ꯫" ꯃꯃꯥꯒꯤ ꯑꯁꯥꯎꯕ ꯃꯇꯧꯗꯨ ꯎꯕꯗ ꯊꯥꯗꯣꯏ ꯑꯃꯗꯤ ꯊꯣꯏꯊꯣꯏꯕ ꯀꯤꯅ ꯃꯆꯤꯟ ꯃꯧꯄ꯭ꯋꯥ ꯌꯦꯡꯅꯗꯨꯅ ꯂꯩ꯫ ꯂꯥꯏꯕꯤ ꯃꯈꯥ ꯇꯥꯏ꯫ "ꯑꯁꯨꯛ ꯐꯠꯇꯕ ꯅꯨꯄꯥ ꯈꯪꯉꯤꯗꯅ ꯉꯁꯤꯗꯤ ꯋꯥ ꯆꯞ ꯆꯥꯕꯤ ꯑꯃ ꯉꯥꯡꯅꯒꯦ꯫ ꯐꯔꯛꯀꯗ꯭ꯔꯥ ꯈꯟꯅ ꯈꯥꯡꯕ ꯌꯥꯕꯗꯤ ꯈꯥꯡꯉꯦ꯫ ꯇꯨꯝꯗꯕ ꯃꯤ ꯍꯧꯗꯣꯛꯂꯒ ꯍꯧꯒꯠꯂꯛꯀꯗꯕ ꯂꯩꯇꯦ꯫ ꯑꯩꯒꯤ ꯃꯇꯝ ꯃꯥꯡꯗꯅ ꯇꯣꯛꯄ ꯅꯠꯇꯅ꯫" ꯂꯥꯏꯕꯤ ꯉꯁꯤꯗꯤ ꯇꯁꯦꯡꯅ ꯃꯩ ꯍꯧꯕ ꯃꯈꯩ ꯁꯥꯎꯔꯦ꯫ ꯃꯝꯁꯤꯜꯂꯛꯂꯕꯗꯨ ꯐꯥꯎꯕ ꯏꯃꯨꯡ ꯃꯩ ꯊꯥꯡꯒꯠꯄ ꯇꯧꯗ ꯃꯄꯨꯔꯣꯏꯕꯕꯨ ꯍꯜꯂꯛꯄ ꯉꯥꯏꯔꯤ꯫ ꯅꯨꯃꯤꯗꯥꯡ ꯃꯇꯝ ꯌꯧꯔꯕꯗ ꯇꯣꯝꯕꯁꯨ ꯃꯣꯂꯤ ꯃꯣꯂꯤ ꯃꯌꯨꯝ ꯇꯝꯅ ꯆꯪꯂꯛꯏ꯫ ꯇꯣꯝꯕꯕꯨ ꯎꯔꯕꯗ ꯂꯥꯏꯕꯤ ꯁꯥꯎꯅ, "ꯍꯟꯗꯤ ꯍꯜꯂꯛꯂꯦꯗꯅ꯫ ꯅꯠꯇꯦ, ꯃꯈꯣꯏ ꯃꯄꯥꯅ ꯈꯜꯂꯤꯕ ꯋꯥꯈꯜꯁꯤꯕꯨ ꯀꯔꯤ ꯋꯥꯈꯜꯅꯣ? ꯑꯁꯨꯛ ꯄꯤꯛꯂꯤꯕ ꯅꯆꯥ ꯑꯅꯤꯁꯤꯗꯒꯤ ꯁꯦꯜ ꯅꯤꯔꯒ ꯃꯄꯥ ꯅꯪꯅ ꯖ꯭ꯋꯥꯔ ꯁꯥꯟꯅꯕ ꯆꯠꯄ ꯉꯝꯂꯕꯅꯤꯀꯣ? ꯅꯪꯕꯨ ꯇꯁꯦꯡꯅ ꯃꯤꯒꯤ ꯋꯥꯈꯜ ꯆꯦꯟꯗꯕ꯭ꯔꯣ? ꯃꯃꯥ ꯃꯄꯥ ꯑꯣꯏꯔꯤꯕ ꯑꯩꯈꯣꯏꯅ ꯏꯆꯥ ꯑꯅꯤꯁꯤꯕꯨ ꯃꯍꯩ ꯃꯁꯤꯡ ꯇꯝꯍꯜꯂꯒ ꯇꯨꯡꯒꯤ ꯂꯝꯕꯤ ꯁꯦꯝꯒꯗꯕ ꯃꯇꯝ ꯑꯁꯤꯗ ꯃꯃꯥ ꯃꯄꯥ ꯂꯩꯇꯕ ꯃꯆꯥꯒꯨꯝ ꯏꯆꯥ ꯑꯅꯤꯁꯤꯅ ꯂꯦꯜꯂꯤ ꯄꯨꯟꯁꯤ ꯑꯁꯦ ꯌꯦꯡꯕ ꯄꯦꯟꯗ꯭ꯔꯤꯕ꯭ꯔꯣ? ꯏꯋꯥ ꯏꯄꯨꯔꯣꯏꯕ ꯅꯪ ꯑꯃ ꯏꯆꯥꯎ ꯆꯥꯎꯅ ꯂꯩꯅ ꯂꯩꯅ ꯑꯩꯅ ꯂꯨꯈ꯭ꯔꯥꯕꯤ ꯑꯃꯒꯨꯝ ꯍꯤꯡꯂꯤꯕ ꯄꯨꯟꯁꯤꯁꯦ ꯅꯪꯕꯨ ꯌꯦꯡꯕ ꯉꯝꯂꯤꯕ꯭ꯔꯣ? ꯂꯩꯀꯥꯏꯁꯤꯗ ꯍꯧꯃꯤꯟ ꯀꯥꯃꯤꯟꯅꯔꯛꯄ ꯅꯁꯨꯡ ꯅꯃꯥꯟꯅꯕ ꯀꯌꯥꯅ ꯃꯇꯨ ꯃꯆꯥ ꯀꯔꯝꯕ ꯃꯑꯣꯡꯗ ꯊꯝꯃꯤ ꯍꯥꯏꯕ ꯎꯅ ꯎꯅ ꯇꯥꯡꯂꯕ ꯅꯃꯤꯠꯇꯨꯅ ꯎꯕ ꯉꯝꯗꯕ꯭ꯔꯣ? ꯑꯩ ꯉꯁꯤꯗꯤ ꯅꯪꯕꯨ ꯌꯥꯝ ꯋꯥꯔꯧꯏ꯫ ꯅꯨꯄꯥ, ꯑꯩ ꯈꯥꯡꯕ ꯉꯝꯗ꯭ꯔꯦ꯫ ꯑꯁꯨꯝꯅ ꯁꯨꯝ ꯍꯤꯡꯒꯗꯕꯒꯤ ꯁꯔꯨꯛ ꯑꯩ ꯄꯤꯛꯂꯤꯕ ꯏꯆꯥ ꯑꯅꯤꯁꯤ ꯄꯨꯔꯒ ꯑꯩ ꯏꯄꯥꯝꯗ ꯍꯟꯈ꯭ꯔꯒꯦ꯫ ꯑꯩ ꯈꯥꯡꯕꯒꯤ ꯄꯥꯡꯒꯜ ꯂꯩꯇ꯭ꯔꯦ ꯑꯩ꯫ "ꯏꯔꯦ ꯂꯥꯏꯕꯤ, ꯅꯆꯥ ꯑꯅꯤꯗꯒꯤ ꯁꯦꯜ ꯑꯆꯣꯏꯕ ꯈꯔ ꯅꯤꯔꯨꯕꯒꯤ ꯑꯗꯨ ꯌꯧꯅ ꯑꯩꯕꯨ ꯊꯤꯅ ꯉꯥꯡꯕꯗꯤ ꯍꯧꯅꯗꯦꯗ꯫ ꯐꯔꯁꯨ ꯐꯠꯇ꯭ꯔꯁꯨ ꯑꯩꯁꯤ ꯅꯄꯨꯔꯣꯏꯕꯅꯤ꯫" ꯂꯥꯏꯕꯤ ꯁꯤꯟꯊꯔꯤꯕ ꯃꯄꯤꯗꯨ ꯇꯩꯊꯣꯛꯂꯒ, "ꯑꯩꯈꯣꯏ ꯅꯨꯄꯥ, ꯅꯪꯁꯤ ꯃꯤ ꯑꯃꯅꯤꯀꯣ꯫ ꯃꯤ ꯑꯃ ꯑꯣꯏꯔꯒ ꯑꯗꯨꯝ ꯋꯥꯈꯜ ꯈꯟꯊꯕ ꯉꯝꯗꯅ ꯍꯤꯡꯕ ꯃꯤꯑꯣꯏꯕ꯫ ꯃꯤꯑꯣꯏꯕ ꯑꯩꯈꯣꯏꯁꯦ ꯒꯨꯜ ꯑꯍꯨꯝꯅ ꯄꯨꯜꯂꯒ ꯁꯦꯝꯂꯛꯏ ꯍꯥꯏꯅ ꯍꯥꯏꯅꯔꯤꯕꯅꯤ꯫ ꯒꯨꯜ ꯑꯃꯅ ꯄꯨꯛꯅꯤꯡ, ꯋꯥꯈꯜ ꯑꯃꯗꯤ ꯑꯄꯥꯝ ꯅꯨꯡꯁꯤ꯫ ꯒꯨꯜ ꯑꯃꯅ ꯋꯥꯈꯜ ꯂꯧꯁꯤꯡ꯫ ꯒꯨꯜ ꯑꯃꯅ ꯄꯥꯡꯒꯜ ꯊꯧꯅꯥ꯫ ꯅꯨꯄꯥ ꯅꯪꯗꯤ ꯅꯈꯣꯡ ꯅꯈꯨꯠ ꯁꯣꯏꯅꯥꯏꯗ꯭ꯔꯕꯁꯨ ꯃꯥꯂꯦꯝꯁꯤꯗꯒꯤ ꯈ꯭ꯋꯥꯏꯗꯒꯤ ꯁꯣꯏꯅꯥꯏꯕ ꯃꯤ꯫ ꯋꯥꯈꯜ ꯈꯟꯕ ꯉꯝꯗ꯭ꯔꯕ, ꯅꯁꯥ ꯅꯨꯡꯁꯤꯕ ꯈꯪꯗ꯭ꯔꯕ, ꯅꯁꯥꯒꯤ ꯄꯥꯡꯒꯜ ꯊꯧꯅꯥ ꯄꯨꯊꯣꯛꯄ ꯉꯝꯗ꯭ꯔꯕ, ꯎꯅ ꯎꯅ ꯇꯥꯡꯂꯕ ꯃꯈꯣꯏ ꯅꯨꯄꯥꯒꯤ ꯃꯤꯠꯇꯣ ꯑꯃꯨꯛꯇ ꯁꯣꯔ ꯁꯥꯡꯅ, ꯁꯣꯔ ꯁꯥꯡꯅ ꯍꯣꯜꯂꯒ ꯃꯤꯠ ꯎꯏꯁꯤꯟꯗꯨꯅ ꯇꯨꯡꯒꯤ ꯂꯝꯕꯤ ꯌꯦꯡꯕꯤꯌꯨ꯫ ꯌꯨꯝꯊꯪꯅꯕꯗ ꯂꯩꯔꯤꯕ ꯇꯥ ꯆꯥꯎꯕꯁꯤ ꯁꯣꯏꯅꯥꯏꯔꯕ, ꯆꯠꯄꯗ ꯃꯤꯒꯤ ꯃꯇꯦꯡ ꯂꯧꯗꯨꯅ ꯆꯠꯂꯤꯕ ꯃꯤꯁꯛ ꯑꯃꯅ ꯃꯥꯒꯤ ꯄꯥꯡꯒꯜ ꯊꯧꯅꯥ ꯄꯨꯝꯕ ꯄꯨꯊꯣꯛꯇꯨꯅ ꯆꯐꯨꯗ ꯁꯥꯔꯒ ꯃꯇꯨ ꯃꯆꯥ ꯃꯤꯒꯤ ꯃꯤꯈꯥ ꯊꯥꯍꯟꯗꯅ ꯊꯝꯂꯤꯕꯁꯤ ꯌꯦꯡꯉꯨ꯫ ꯂꯩꯀꯥꯏ ꯑꯁꯤꯗ ꯑꯩꯅ ꯁꯦꯜ ꯄꯨꯔꯨꯗꯕ ꯀꯔꯝꯕ ꯌꯨꯝꯊꯣꯡ ꯌꯥꯎꯔꯤꯒꯦ? ꯑꯩꯅ ꯄꯨꯔꯨꯔꯤꯕ ꯁꯦꯜ ꯑꯗꯨ ꯀꯔꯤꯒꯤꯅꯣ? ꯅꯪ ꯑꯃꯗꯤ ꯏꯆꯥ ꯑꯅꯤꯕꯨ ꯅꯕꯨꯛ ꯊꯟꯈꯤꯔꯣꯏ ꯈꯟꯕꯒꯤ ꯅꯠꯇ꯭ꯔꯣ? ꯅꯨꯡꯒꯤ ꯃꯨꯔꯇꯤꯗ ꯋꯥ ꯉꯥꯡꯂꯤꯕ ꯑꯩꯁꯦ ꯄꯪꯗ꯭ꯔꯥ? ꯄꯥꯎꯈꯨꯝ ꯐꯪꯂꯔꯣꯏ ꯈꯪꯅ ꯈꯪꯅ ꯁꯣꯟꯊꯔꯕ ꯊꯃꯣꯏꯒꯤ ꯃꯔꯣꯜ ꯇꯝꯂꯤꯕ ꯑꯩꯁꯤꯁꯨ ꯑꯉꯥꯎꯕꯤꯅꯤ꯫ ꯑꯁꯤ ꯍꯥꯏꯔꯝꯗꯨꯅ ꯂꯥꯏꯕꯤ ꯃꯆꯥ ꯑꯅꯤꯕꯨ ꯄꯨꯗꯨꯅ ꯃꯄꯥꯝꯗ ꯆꯠꯈ꯭ꯔꯦ꯫ ꯃꯇꯝ ꯀꯨꯏꯅ ꯑꯃꯝꯕ ꯇꯥꯏꯕꯪꯗ ꯍꯤꯡꯂꯨꯔꯕ ꯇꯣꯝꯕ ꯂꯥꯏꯕꯤꯅ ꯃꯥꯕꯨ ꯊꯥꯗꯣꯛꯇꯨꯅ ꯆꯠꯈ꯭ꯔ ꯃꯇꯝ ꯑꯁꯤꯗꯗꯤ ꯇꯞꯅ ꯇꯞꯅ ꯋꯥꯈꯜ ꯇꯥꯔꯛꯄꯒꯨꯝꯅ ꯇꯧꯔꯦ꯫ ꯇꯣꯝꯕꯅ ꯃꯪꯂꯒ ꯐꯝꯂꯤꯉꯩ ꯃꯄꯥꯟꯗ ꯅꯨꯄꯤ ꯑꯃꯅ ꯈꯣꯟꯖꯦꯜ ꯀꯟꯅ ꯀꯧꯔꯛꯂꯝꯃꯤ꯫ "ꯂꯥꯏꯕꯤ! ꯍꯦ ꯂꯥꯏꯕꯤ! ꯅꯪ ꯇꯥꯕ꯭ꯔꯥ? ꯃꯄꯥꯟꯁꯤꯗ ꯊꯨꯅ ꯊꯣꯛꯂꯛꯎ! ꯂꯣꯠꯇꯅꯒ ꯀꯥꯟꯅꯔꯣꯏ!" ꯇꯣꯝꯕ ꯊꯣꯛꯂꯛꯇꯨꯅ, "ꯏꯆꯦ, ꯀꯅꯥ ꯍꯪꯕꯅꯣ?" "ꯍꯦ, ꯑꯁꯤꯕ, ꯅꯪ ꯊꯣꯛꯂꯛꯀꯅꯨ꯫ ꯅꯪꯒꯤ ꯅꯨꯄꯤ ꯆꯤꯜꯍꯥꯏ ꯐꯕꯤ, ꯁꯦꯟ ꯄꯨꯕ ꯌꯥꯝꯅ ꯍꯩꯕꯤꯗꯣ ꯀꯧꯊꯣꯔꯛꯎ꯫ ꯁꯦꯜ ꯊꯧꯒꯦ꯫ ꯁꯦꯜ ꯁꯤꯡꯅꯤ ꯈꯪꯗ꯭ꯔꯤꯕ ꯃꯀꯣꯛꯇꯣ ꯊꯨꯒꯥꯏꯔꯝꯒꯦ꯫" "ꯏꯆꯦ, ꯂꯥꯏꯕꯤꯗꯤ ꯃꯄꯥꯝꯗ ꯆꯠꯈꯤꯕ ꯉꯁꯤ ꯅꯣꯡ ꯅꯤꯅꯤ ꯁꯨꯔꯦ꯫" "ꯀꯔꯤ? ꯃꯄꯥꯝ ꯆꯠꯈ꯭ꯔꯦꯕ? ꯀꯔꯤꯅꯣꯅꯦ ꯍꯥꯏꯔꯤꯁꯤꯕꯣ? ꯑꯩꯗꯤ ꯃꯥꯡꯂꯦꯗꯅ꯫ ꯍꯩ, ꯑꯁꯤꯕ, ꯍꯌꯦꯡꯒꯤ ꯅꯨꯃꯤꯠꯇ ꯑꯩ ꯑꯃꯨꯛ ꯂꯥꯛꯀꯅꯤ꯫ ꯁꯦꯜ ꯅꯠꯇ꯭ꯔꯒ ꯅꯪꯒꯤ ꯅꯨꯄꯤꯗꯣ ꯌꯨꯝꯁꯤ ꯊꯝꯂꯝꯗꯕ ꯌꯥꯔꯣꯏ꯫ ꯑꯩꯅ ꯍꯥꯏꯔꯤꯕꯁꯦ ꯍꯦꯛ ꯇꯧꯔꯝꯗ꯭ꯔꯦꯗꯅ, ꯅꯪꯒꯤ ꯈꯨꯖꯤꯟ ꯃꯃꯥꯏꯃꯨꯛ ꯄꯥꯛꯄ ꯏꯪꯈꯣꯜ ꯑꯁꯦ ꯅꯝꯂꯧ ꯂꯧꯒꯗꯕꯅꯤ, ꯈꯪꯉꯨꯀꯣ ꯅꯪ꯫" ꯅꯨꯄꯤꯗꯨ ꯁꯥꯎꯅ ꯐꯦꯠ ꯍꯥꯏꯗꯣꯛꯇꯨꯅ ꯆꯠꯈꯤ꯫ ꯄꯨꯛ ꯂꯥꯝꯂꯕ ꯈꯛꯇꯅ ꯃꯤꯑꯣꯏꯕꯅ ꯋꯥꯈꯜ ꯈꯟꯊꯔꯛꯏ ꯍꯥꯏꯕꯗꯨ ꯇꯣꯝꯕꯗ ꯉꯁꯤꯗꯤ ꯊꯣꯛꯂꯔꯦ꯫ ꯂꯥꯏꯕꯤꯅ ꯌꯨꯝ ꯑꯁꯤ ꯊꯥꯗꯣꯛꯇꯨꯅ ꯆꯠꯈꯤꯕ ꯅꯨꯃꯤꯠꯇꯒꯤ ꯆꯥꯛ ꯃꯔꯨ ꯑꯃꯠꯇ ꯃꯌꯥꯗ ꯆꯥꯔꯛꯇ꯭ꯔꯦ꯫ ꯌꯨꯝꯊꯪꯅꯕ ꯑꯗꯣꯝꯗ ꯍꯥꯏꯐꯦꯠ ꯌꯦꯡꯂꯨꯏ꯫ ꯃꯈꯣꯡ ꯁꯣꯏꯅꯥꯏꯔꯕ ꯆꯥꯎꯕꯅ ꯑꯍꯤꯡ ꯅꯨꯡꯊꯤꯜ ꯈꯪꯗ ꯆꯐꯨ ꯁꯥꯗꯨꯅ ꯃꯇꯨ ꯑꯃꯗꯤ ꯃꯆꯥꯒ ꯄꯨꯟꯅ ꯅꯨꯡꯁꯤ ꯆꯥꯟꯅꯅ ꯅꯣꯛ ꯅꯣꯛꯇꯨꯅ ꯂꯩꯔꯤꯕ ꯁꯛꯇꯝ ꯑꯗꯨ ꯎꯕꯗ, ꯃꯇꯝ ꯑꯃꯗ ꯃꯥꯅ ꯍꯥꯟꯅ ꯌꯦꯡꯕꯤꯈꯤꯗ꯭ꯔꯕ ꯃꯆꯥ ꯑꯃꯗꯤ ꯏꯃꯨꯡ ꯑꯁꯤꯒꯤꯗꯃꯛ ꯋꯥꯖꯔꯕꯤ ꯃꯥꯒꯤ ꯅꯨꯄꯤ ꯂꯥꯏꯕꯤꯕꯨ ꯅꯤꯡꯁꯤꯡꯗꯨꯅ ꯅꯨꯄꯥ ꯑꯣꯏꯖꯔꯕꯁꯨ ꯃꯄꯤ ꯁꯤꯟꯊꯔꯛꯏ꯫ ꯃꯥꯅꯤ, ꯑꯩꯗꯤ ꯍꯤꯡꯕꯒꯤ ꯃꯇꯤꯛ ꯆꯥꯗ꯭ꯔꯕ ꯁꯣꯏꯅꯥꯏꯕ ꯃꯤꯁꯛꯅꯤ꯫ ꯏꯆꯥꯒꯤ ꯃꯐꯝꯗ ꯐꯠꯇꯕ ꯃꯄꯥ, ꯑꯩꯒꯤ ꯅꯨꯄꯤꯒꯤ ꯃꯐꯝꯗ ꯍꯤꯡꯅ ꯍꯤꯡꯅ ꯑꯁꯤꯕꯒ ꯄꯥꯡꯈꯛ ꯑꯣꯏꯔꯕ ꯃꯄꯨꯔꯣꯏꯕ꯫ ꯅꯃꯥ ꯅꯆꯥꯒꯤ ꯃꯤꯠꯃꯥꯡꯗ ꯑꯩꯒꯤ ꯁꯛꯇꯝ ꯑꯁꯤ ꯎꯠꯄꯒꯤ ꯄꯥꯡꯒꯜ ꯂꯩꯇ꯭ꯔꯦ꯫ ꯑꯁꯨꯛ ꯃꯇꯤꯛ ꯆꯥꯗꯕ ꯑꯩꯕꯨ ꯍꯤꯡꯕꯒꯤ ꯀꯔꯤ ꯀꯥꯟꯅꯔꯤ? ꯑꯩꯗꯤ ꯁꯤꯈꯤꯕꯅ ꯐꯔꯕ ꯃꯤꯁꯛꯅꯤ꯫ ꯍꯤꯡꯕꯒꯤ ꯋꯥꯍꯟꯊꯣꯛ ꯂꯩꯇ꯭ꯔꯕ꯫ ꯇꯣꯝꯕ ꯃꯀꯣꯛꯇꯣ ꯑꯃꯨꯛ ꯍꯥꯏꯗꯨꯅ, "ꯅꯠꯇꯦ, ꯅꯠꯇꯦ, ꯅꯠꯇꯦ꯫ ꯑꯩꯅ ꯈꯜꯂꯤꯕ ꯋꯥꯈꯜꯁꯦ ꯑꯔꯥꯟꯕꯅꯤ꯫ ꯑꯩ ꯁꯤꯕ ꯌꯥꯗ꯭ꯔꯤ꯫ ꯏꯆꯥ ꯑꯅꯤꯒꯤ ꯈꯜꯂꯒ ꯑꯩ ꯃꯇꯤꯛ ꯆꯥꯕ ꯃꯄꯥ ꯑꯃ ꯑꯣꯏꯗꯕ ꯌꯥꯗꯦ꯫ ꯏꯄꯥꯒꯤ ꯊꯣꯏꯊꯣꯏꯕ, ꯏꯄꯥꯒꯤ ꯊꯥꯗꯣꯏ, ꯃꯇꯝ ꯈꯔꯗꯤ ꯏꯆꯥ ꯑꯅꯤ ꯅꯃꯥꯒ ꯑꯅꯥ ꯑꯌꯦꯛ ꯌꯥꯎꯗꯅ ꯂꯩꯌꯨꯀꯣ꯫ ꯏꯄꯥꯅ ꯃꯇꯤꯛ ꯆꯥꯕ ꯃꯄꯥ ꯑꯃ ꯑꯣꯏꯗꯨꯅ ꯏꯆꯥ ꯑꯅꯤ ꯑꯃꯗꯤ ꯅꯃꯥ, ꯅꯈꯣꯏ ꯑꯍꯨꯝ ꯄꯨꯟꯅ ꯂꯧꯕ ꯂꯥꯛꯈꯤꯅꯤ꯫ ꯅꯨꯃꯤꯠ ꯑꯗꯨ ꯌꯧꯗ꯭ꯔꯤꯕ ꯐꯥꯎꯕ ꯅꯃꯥ ꯅꯆꯥ ꯑꯉꯥꯎꯕ ꯅꯄꯥ ꯑꯩꯕꯨ ꯂꯥꯛꯄ ꯀꯥꯏꯔꯝꯃꯨꯀꯣ꯫" ꯑꯁꯨꯝꯅ ꯇꯣꯝꯕ ꯅꯨꯃꯤꯠ ꯑꯁꯤꯗꯒꯤ ꯊꯕꯛ ꯀꯟꯅ ꯁꯨꯗꯨꯅ ꯁꯦꯜ ꯇꯥꯜꯂꯝꯃꯤ꯫ ꯊꯥ ꯈꯔꯒꯤ ꯃꯇꯨꯡꯗꯗꯤ ꯂꯥꯏꯕꯤꯅ ꯃꯤꯉꯣꯟꯗꯒꯤ ꯄꯨꯔꯝꯕ ꯁꯦꯜꯁꯤꯡꯁꯨ ꯇꯣꯝꯕꯅ ꯂꯣꯏꯅ ꯁꯤꯡꯗꯣꯛꯂꯝꯃꯤ꯫ ꯃꯤꯑꯣꯏꯕꯅ ꯍꯣꯠꯅꯒꯦ ꯌꯥꯎꯅ ꯍꯣꯠꯅꯔꯕꯗꯤ ꯐꯪꯗꯕ ꯂꯩꯇꯦ ꯍꯥꯏꯕꯗꯨꯅꯤ꯫ ꯇꯣꯝꯕꯅ ꯀꯟꯅ ꯁꯨ ꯅꯣꯝꯗꯨꯅ ꯃꯇꯨ ꯑꯃꯗꯤ ꯃꯆꯥ ꯑꯅꯤ ꯂꯩꯅꯕ ꯌꯨꯝ ꯑꯃꯁꯨ ꯁꯥꯕ ꯉꯝꯂꯝꯃꯤ꯫ ꯁꯣꯝꯗ ꯂꯥꯏꯕꯤꯁꯨ ꯃꯄꯨꯔꯣꯏꯕꯒꯤ ꯑꯐꯕ ꯄꯥꯎ ꯇꯥꯕꯗ ꯊꯃꯣꯏꯗ ꯑꯄꯦꯟꯕ ꯐꯥꯎꯖꯩ꯫ ꯑꯁꯨꯝꯅ ꯅꯣꯡꯃꯒꯤ ꯅꯨꯃꯤꯠꯇ ꯇꯣꯝꯕꯅ ꯂꯥꯏꯕꯤ ꯑꯃꯗꯤ ꯃꯆꯥ ꯑꯅꯤꯕꯨ ꯂꯧꯕ ꯂꯥꯛꯇꯨꯅ ꯃꯅꯦꯝ ꯃꯀꯨꯗ ꯂꯥꯟꯈ꯭ꯔꯦ ꯍꯥꯏꯅ ꯈꯨꯔꯨꯝꯗꯨꯅ ꯍꯥꯏꯖꯕꯗꯒꯤ ꯍꯥꯟꯅꯒꯤ ꯃꯇꯧꯒꯨꯝ ꯃꯈꯣꯏ ꯄꯨꯟꯅ ꯅꯨꯡꯁꯤ ꯆꯥꯟꯅꯅ ꯂꯩꯕ ꯐꯪꯖꯔꯦ꯫ ꯂꯥꯏꯕꯤꯁꯨ ꯃꯄꯨꯔꯣꯏꯕꯅ ꯊꯕꯛ ꯁꯨꯕ ꯆꯠꯂꯤ ꯍꯥꯏꯗꯨꯅ ꯂꯦꯝꯅ ꯂꯩꯊꯣꯛꯇꯦ꯫ ꯐꯤꯁꯥ ꯂꯣꯟꯁꯥ ꯇꯧꯗꯨꯅ ꯃꯄꯨꯔꯣꯏꯕꯒꯤ ꯑꯉꯝꯕ ꯃꯇꯦꯡ ꯄꯥꯡꯁꯤꯜꯂꯤ꯫ ꯃꯆꯥ ꯑꯅꯤꯅ ꯃꯍꯩ ꯇꯝꯕ ꯆꯠꯄ ꯎꯔꯒ ꯂꯥꯏꯕꯤ ꯃꯥꯒꯤ ꯑꯄꯦꯟꯕ ꯑꯣꯏꯖꯔꯤ꯫ ꯑꯁꯨꯝꯅ ꯃꯈꯣꯏ ꯄꯨꯟꯅ ꯅꯨꯡꯁꯤ ꯆꯥꯟꯅꯅ ꯄꯥꯟꯈꯤꯔꯝꯃꯤ꯫